ꯆꯦꯅꯦꯜꯁꯤꯅ ꯇꯥꯕꯤꯔꯤꯕ ꯄꯨꯝꯅꯃꯛꯄꯨ ꯇꯔꯥꯝꯅ ꯑꯣꯛꯆꯕꯒ ꯂꯣꯏꯅꯅ ꯆꯟꯗ꯭ꯔꯃꯨꯈꯤꯒꯤ ꯆꯤꯡꯊ꯭ꯔꯥꯎꯅꯨ ꯍꯥꯏꯕ ꯋꯥꯔꯤꯗꯨꯒꯤ ꯐꯨꯜ ꯁ꯭ꯇꯣꯔꯤ ꯄꯨꯗꯨꯅ ꯂꯥꯛꯆꯔꯤ꯫ ꯇꯥꯕꯤꯔꯤꯕꯁꯤꯡꯅ ꯂꯥꯏꯛ, ꯁꯤꯌꯔ ꯑꯃꯗꯤ ꯁꯕꯁꯀ꯭ꯔꯥꯏꯕ ꯇꯧꯕꯤꯗꯨꯅ ꯆꯦꯅꯦꯜꯁꯤꯕꯨ ꯁꯄꯣꯔꯠ ꯇꯧꯕꯤꯔꯝꯃꯨ꯫ ꯋꯥꯔꯤꯁꯤ ꯃꯌꯥꯝ ꯄꯨꯟꯅ ꯑꯃꯨꯛ ꯇꯥꯃꯤꯟꯅꯔꯁꯤ꯫ ꯆꯤꯡ ꯂꯩꯕꯥꯛ ꯑꯃꯗ ꯅꯤꯡꯊꯧ ꯑꯃ ꯄꯥꯜꯂꯝꯃꯤ꯫ ꯅꯤꯡꯊꯧ ꯑꯁꯤ ꯃꯆꯥ ꯑꯃꯠꯇ ꯄꯣꯛꯇꯕꯗꯒꯤ ꯃꯍꯥꯛ ꯌꯥꯝꯅ ꯃꯊ꯭ꯋꯥꯏ ꯅꯨꯡꯉꯥꯏꯔꯝꯗꯦ꯫ ꯃꯍꯥꯛꯅ ꯃꯆꯥ ꯐꯪꯅꯕꯒꯤꯗꯃꯛ ꯂꯥꯏ ꯅꯤꯡꯂꯝꯃꯤ꯫ ꯂꯥꯏꯒꯤ ꯊꯧꯖꯥꯜꯗꯒꯤ ꯃꯆꯥꯅꯤꯄꯥ ꯑꯃ ꯐꯪꯖꯔꯦ꯫ ꯑꯉꯥꯡ ꯑꯁꯤ ꯄꯣꯛꯄꯗꯒꯤ ꯍꯧꯅ ꯌꯥꯝꯅ ꯄꯪꯂꯝꯃꯤ꯫ ꯃꯄꯥ ꯅꯤꯡꯊꯧ ꯑꯁꯤꯅ ꯃꯆꯥꯒꯤ ꯃꯑꯣꯡ ꯃꯇꯧ ꯎꯖꯔꯒ ꯃꯄꯨꯛꯅꯤꯡ ꯌꯥꯝꯅ ꯅꯨꯡꯉꯥꯏꯖꯔꯝꯗꯦ꯫ ꯅꯨꯃꯤꯠ ꯈꯨꯗꯤꯡꯒꯤ ꯃꯥꯅ ꯅꯤꯡꯖꯔꯤꯕ ꯏꯁꯣꯔ ꯑꯗꯨꯒꯤ ꯃꯐꯝꯗ ꯃꯆꯥ ꯑꯁꯤꯕꯨ ꯑꯐꯕ ꯑꯁꯤꯡꯕ ꯑꯣꯏꯍꯟꯕꯤꯌꯨ ꯍꯥꯏꯅ ꯅꯤꯖꯈꯤ꯫ ꯑꯗꯨꯕꯨ ꯑꯉꯥꯡ ꯑꯁꯤ ꯃꯤꯑꯣꯏ ꯁꯨꯗꯕ ꯃꯤꯒꯨꯝ ꯏꯁꯣꯟ ꯁꯣꯟꯅ ꯐꯝꯕ ꯂꯦꯞꯄ ꯉꯝꯂꯝꯗꯦ꯫ ꯁꯔꯨ ꯌꯥꯎꯗꯕ ꯃꯤꯒꯨꯝ ꯊꯝꯂꯤꯕ ꯃꯐꯝ ꯑꯗꯨꯗꯒꯤ ꯂꯦꯡꯕ ꯑꯣꯠꯄ ꯇꯧꯗꯅ ꯑꯗꯨꯃꯛ ꯂꯩ꯫ ꯃꯆꯥꯒꯤ ꯃꯇꯧꯗꯨ ꯎꯔꯒ ꯅꯤꯡꯊꯧꯒꯤ ꯄꯨꯛꯅꯤꯡ ꯑꯋꯥꯕꯒꯤ ꯋꯥꯈꯜꯗ ꯇꯨꯝꯕ ꯆꯥꯕ ꯆꯪꯗꯅ ꯂꯩꯔꯝꯃꯤ꯫ ꯃꯍꯥꯛꯅ ꯈꯜꯂꯤ, "ꯑꯩꯅ ꯑꯍꯟ ꯑꯣꯏꯔꯛꯇꯨꯅ ꯂꯩꯕꯥꯛ ꯋꯥꯌꯦꯟꯕ ꯉꯝꯂꯛꯇ꯭ꯔꯕꯗꯤ ꯑꯩꯒꯤ ꯏꯆꯥꯁꯤꯅ ꯃꯇꯧ ꯀꯔꯝꯅ ꯑꯩꯒꯤ ꯂꯩꯕꯥꯛ ꯑꯁꯤ ꯋꯥꯌꯦꯜꯍꯧꯒꯗꯒꯦ? ꯃꯍꯥꯛ ꯑꯁꯤꯕꯨ ꯀꯔꯝꯕ ꯃꯇꯝꯗ ꯐꯔꯛꯇꯨꯅ ꯑꯩꯒꯤ ꯄꯨꯛꯅꯤꯡ ꯑꯁꯤ ꯅꯨꯡꯉꯥꯏꯕ ꯍꯥꯏꯕꯗꯨ ꯐꯪꯒꯗꯒꯦ?" ꯈꯟꯗꯨꯅ ꯂꯩꯔꯛꯈꯤ꯫ ꯃꯍꯥꯔꯥꯅꯤ ꯑꯗꯨꯁꯨ ꯃꯆꯥꯒꯤ ꯃꯇꯧ ꯎꯖꯔꯒ ꯅꯨꯡꯉꯥꯏꯕ ꯁꯔꯨꯛ ꯐꯪꯈꯤꯗꯦ꯫ ꯅꯨꯃꯤꯠ ꯆꯨꯞꯄꯒꯤ ꯆꯤꯟꯇꯥꯒꯤ ꯁꯔꯨꯛ ꯑꯣꯏꯗꯨꯅ ꯃꯆꯥꯗꯨꯒꯤꯗꯃꯛ ꯅꯨꯡꯉꯥꯏꯐꯝ ꯈꯪꯗꯅ ꯂꯩꯈꯤ꯫ ꯃꯁꯤꯗ ꯅꯤꯡꯊꯧ ꯃꯍꯥꯔꯥꯅꯤ ꯑꯅꯤꯃꯛ ꯃꯊꯃꯣꯏ ꯁꯣꯛꯅ ꯋꯥꯔꯤ ꯁꯥꯟꯅꯔꯛꯈꯤ꯫ ꯃꯍꯥꯔꯥꯅꯤ ꯑꯗꯨꯅ ꯅꯤꯡꯊꯧꯕꯨ ꯌꯦꯡꯂꯗꯨꯅ ꯍꯥꯏꯖꯔꯛꯈꯤ, "ꯏꯅꯤꯡꯊꯧ ꯏꯕꯨꯡꯉꯣ, ꯑꯩꯈꯣꯏꯅ ꯐꯪꯖꯔꯤꯕ ꯏꯆꯥ ꯑꯁꯤ ꯆꯍꯤꯗꯤ 5 ꯁꯨꯖꯤꯜꯂꯛꯂꯦ꯫ ꯑꯗꯨꯕꯨ ꯑꯉꯥꯡ ꯑꯁꯤꯒꯤ ꯃꯁꯥꯗ ꯁꯔꯨ ꯄꯥꯟꯗꯕꯒꯨꯝ ꯐꯝꯕ ꯍꯧꯒꯠꯄꯁꯨ ꯉꯝꯗꯦ꯫ ꯃꯁꯤꯕꯨ ꯀꯔꯝ ꯇꯧꯔꯤꯕꯅꯣ? ꯅꯅꯥꯏꯒꯤ ꯄꯨꯛꯅꯤꯡꯗ ꯌꯥꯝꯅ ꯆꯤꯡꯅꯖꯔꯦ꯫ ꯑꯈꯪ ꯑꯍꯩ ꯇꯥꯟꯅꯕꯤꯗꯨꯅ ꯑꯃꯨꯛꯇ ꯌꯦꯡꯕꯤꯌꯨꯕ" ꯍꯥꯏꯖꯔꯛꯈꯤ꯫ ꯃꯍꯥꯔꯥꯅꯤꯒꯤ ꯋꯥꯗꯨ ꯇꯥꯔꯒ ꯅꯤꯡꯊꯧ ꯑꯗꯨꯅ ꯍꯥꯏꯔꯛꯏ, "ꯆꯨꯝꯃꯤ, ꯃꯍꯥꯔꯥꯅꯤ, ꯅꯪꯅ ꯍꯥꯏꯔꯤꯕꯗꯨ꯫ ꯑꯩꯍꯥꯛꯁꯤ ꯅꯍꯥꯟ ꯃꯈꯩ ꯋꯥꯈꯜꯁꯤ ꯏꯐꯛ ꯐꯛꯁꯤꯟꯗꯨꯅ ꯂꯩꯔꯨꯔꯦ꯫ ꯑꯩꯍꯥꯛ ꯍꯌꯦꯡꯃꯛ ꯂꯥꯏꯅꯤꯡꯕ ꯁꯥꯙꯨꯁꯤꯒꯤ ꯃꯅꯥꯛꯇ ꯆꯠꯇꯨꯅ ꯏꯆꯥ ꯑꯁꯤꯒꯤ ꯃꯔꯝꯗ ꯍꯪꯒꯠꯆꯔꯨꯔꯒꯦ" ꯍꯥꯏꯔꯛꯈꯤ꯫ ꯅꯤꯡꯊꯧꯗꯨ ꯅꯣꯡꯉꯥꯟꯕꯒ ꯕꯣꯟꯗ ꯆꯠꯈꯤꯗꯨꯅ ꯂꯥꯏꯅꯤꯡꯕ ꯁꯥꯙꯨ ꯂꯝꯕꯣꯏꯕ ꯑꯃꯒꯤ ꯃꯐꯝꯗ ꯆꯪꯖꯔꯗꯨꯅ ꯈꯨꯔꯨꯝꯖꯔꯒ ꯍꯥꯏꯖꯔꯛꯈꯤ, "ꯕꯥꯕꯥ, ꯅꯅꯥꯏ ꯑꯩꯒꯤ ꯏꯆꯥ ꯑꯃꯈꯛꯇꯪ ꯐꯪꯖꯩ, ꯑꯗꯨꯕꯨ ꯃꯍꯥꯛ ꯆꯍꯤ 5 ꯁꯨꯖꯜꯂꯛꯂꯦ꯫ ꯍꯧꯖꯤꯛ ꯐꯥꯎꯕ ꯐꯝꯕ ꯍꯧꯒꯠꯄ ꯀꯔꯤꯃꯠꯇ ꯉꯝꯗꯦ꯫ ꯃꯥꯒꯤ ꯃꯁꯥꯗ ꯁꯔꯨ ꯄꯥꯟꯗꯕ ꯃꯤꯒꯨꯝ ꯇꯧꯗꯨꯅ ꯊꯥ 2-3ꯒꯤ ꯑꯉꯥꯡꯒꯨꯝ ꯂꯩꯔꯤꯕꯁꯤꯕꯨ ꯀꯔꯤ ꯃꯔꯝ ꯂꯩꯕꯅꯅꯣ?" ꯍꯪꯖꯔꯛꯈꯤ꯫ ꯅꯤꯡꯊꯧꯒꯤ ꯋꯥꯗꯨ ꯇꯥꯔꯒ ꯁꯥꯙꯨ ꯑꯗꯨꯅ ꯃꯃꯤꯠ ꯎꯏꯁꯤꯟꯗꯨꯅ ꯃꯇꯝ ꯈꯔꯗꯪ ꯂꯩꯔꯒ ꯍꯥꯏꯔꯛꯈꯤ, "ꯍꯦ ꯅꯤꯡꯊꯧ, ꯅꯪꯒꯤ ꯅꯆꯥ ꯑꯁꯤꯗꯤ ꯃꯥꯂꯦꯝꯗ ꯃꯃꯤꯡ ꯂꯩꯕ ꯑꯐꯥꯎꯕ ꯅꯤꯡꯊꯧ ꯑꯃ ꯑꯣꯏꯔꯒꯅꯤ꯫ ꯃꯍꯥꯛꯇꯤ ꯃꯇꯤꯛ ꯃꯒꯨꯟ ꯂꯩꯕ ꯃꯤꯁꯛ ꯑꯣꯏꯗꯨꯅ ꯃꯤꯒꯤꯇ ꯅꯠꯇꯅ ꯂꯩꯔꯤꯕ ꯖꯤꯕ ꯄꯨꯝꯅꯃꯛꯀꯤ ꯃꯄꯨ ꯑꯣꯏꯔꯒꯗꯕ ꯃꯤꯁꯛꯅꯤ꯫ ꯃꯥꯅ ꯍꯧꯖꯤꯛ ꯇꯧꯔꯤꯕ ꯃꯑꯣꯡ ꯑꯁꯤꯗꯤ ꯅꯤꯡꯊꯧ ꯅꯍꯥꯛꯅ ꯅꯆꯥ ꯐꯪꯖꯅꯕ ꯍꯥꯏꯗꯨꯅ ꯅꯨꯃꯤꯠ ꯈꯨꯗꯤꯡꯒꯤ ꯑꯁꯣꯡꯕ ꯕꯣꯟꯗ ꯆꯠꯇꯨꯅ ꯑꯇꯣꯡꯕ ꯃꯐꯝ ꯑꯃꯗ ꯐꯝꯗꯨꯅ ꯂꯥꯏ ꯅꯤꯡꯈꯤꯕ, ꯅꯤꯡꯖꯔꯤꯕ ꯏꯁꯣꯔ ꯑꯗꯨꯅꯗꯤ ꯅꯤꯡꯊꯧ ꯅꯪꯒꯤ ꯏꯁꯣꯔꯕꯨ ꯊꯥꯖꯖꯕ, ꯅꯨꯡꯁꯤꯖꯕ ꯑꯗꯨꯗ ꯂꯥꯏ ꯑꯗꯨꯅ ꯃꯒꯨꯟ ꯂꯩꯔꯕ ꯅꯆꯥ ꯑꯃ ꯐꯪꯖꯔꯣ ꯍꯥꯏꯅ ꯕꯣꯔ ꯄꯤꯕꯤꯈꯤ꯫ ꯕꯣꯔ ꯑꯗꯨꯒꯤ ꯃꯄꯥꯅ ꯅꯍꯥꯛ ꯅꯆꯥ ꯅꯤꯄꯥ ꯑꯃ ꯐꯪꯖꯔꯦ꯫ ꯑꯗꯨꯕꯨ ꯅꯍꯥꯛꯅ ꯂꯥꯏ ꯅꯤꯡꯈꯤꯕ ꯑꯇꯣꯡꯕ ꯃꯐꯝ ꯑꯗꯨꯗꯤ ꯔꯥꯖ ꯀꯩꯅꯥ ꯆꯟꯗ꯭ꯔꯃꯨꯈꯤ ꯀꯧꯕꯤ ꯏꯕꯦꯝꯃ ꯑꯗꯨꯅ ꯐꯨꯝꯈꯤꯕ ꯃꯐꯝꯅꯤ꯫ ꯃꯔꯝ ꯑꯗꯨꯅ ꯆꯟꯗ꯭ꯔꯃꯨꯈꯤ ꯀꯧꯕꯤ ꯏꯕꯦꯝꯃ ꯑꯗꯨꯒꯤ ꯂꯥꯟꯉꯝꯗ꯭ꯔꯕ ꯊꯋꯥꯏ ꯑꯗꯨꯅ ꯃꯍꯥꯔꯥꯖꯅ ꯂꯥꯏ ꯅꯤꯡꯕ ꯃꯇꯝ ꯑꯗꯨꯗ ꯃꯍꯥꯔꯥꯖꯒꯤ ꯍꯛꯆꯥꯡꯗ ꯆꯣꯡꯁꯤꯟꯗꯨꯅ ꯃꯍꯥꯛꯁꯨ ꯂꯥꯏ ꯅꯤꯡꯕꯗꯨ ꯌꯥꯎꯈꯤ꯫ ꯃꯗꯨꯒꯤ ꯃꯍꯩꯅ ꯃꯍꯥꯔꯥꯖꯒꯤ ꯅꯆꯥꯅꯤꯄꯥ ꯑꯁꯤꯅ ꯇꯥꯏꯕꯪ ꯐꯥꯎꯔꯛꯂꯕ ꯃꯇꯝꯗꯗꯤ ꯑꯉꯥꯡ ꯑꯁꯤ ꯃꯨꯔꯇꯤ ꯁꯨꯅ ꯄꯣꯛꯂꯛꯈꯤ꯫ ꯑꯗꯨꯒ ꯑꯁꯨꯝ ꯑꯁꯨꯝ ꯂꯩꯔꯛꯄ ꯃꯇꯝꯗꯗꯤ ꯑꯉꯥꯡ ꯑꯁꯤ ꯁꯔꯨ ꯄꯥꯟꯗꯕ ꯃꯤꯒꯨꯝ ꯂꯩꯔꯤꯕꯁꯤ ꯔꯥꯖꯀꯨꯃꯥꯔꯤ ꯑꯁꯤꯅ ꯅꯤꯡꯊꯧꯒꯤ ꯍꯛꯆꯥꯡꯗ ꯆꯣꯡꯁꯤꯟꯗꯨꯅ ꯃꯍꯥꯔꯥꯖꯅ ꯅꯤꯡꯂꯤꯕ ꯏꯁꯣꯔ ꯑꯗꯨꯗ ꯃꯍꯥꯛꯁꯨ ꯅꯤꯡꯖꯗꯨꯅ ꯅꯤꯡꯊꯧꯅ ꯐꯪꯒꯗꯧꯔꯤꯕ ꯅꯆꯥ ꯏꯕꯨꯡꯉꯣ ꯑꯗꯨꯒꯤ ꯔꯥꯅꯤ ꯑꯣꯏꯖꯒꯦ ꯍꯥꯏꯅ ꯅꯤꯡꯖꯈꯤ꯫ ꯃꯔꯝ ꯑꯁꯤ ꯂꯩꯕꯅ ꯏꯁꯣꯔ ꯑꯗꯨꯅ ꯃꯥꯅ ꯅꯤꯡꯖꯔꯤꯕ ꯑꯗꯨꯕꯨ ꯅꯨꯡꯁꯤꯕꯤꯔꯗꯨꯅ ꯑꯩꯅ ꯅꯤꯡꯊꯧ ꯑꯁꯤꯒꯤ ꯃꯐꯝꯗ ꯄꯤꯒꯗꯧꯔꯤꯕ ꯃꯆꯥ ꯑꯁꯤꯒꯤ ꯍꯥꯛꯇꯛꯇ ꯅꯍꯥꯛꯁꯨ ꯂꯥꯟꯕ ꯉꯝꯗꯅ ꯂꯩꯔꯤꯕ ꯖꯤꯕꯥꯇꯃꯥ ꯑꯗꯨ ꯅꯤꯡꯊꯧꯅ ꯑꯈꯪ ꯑꯍꯩ ꯊꯤꯕꯤꯔꯛꯇꯨꯅ ꯂꯥꯟꯖꯕ ꯉꯝꯗꯨꯅ ꯂꯩꯕꯥꯛ ꯑꯃꯗ ꯔꯥꯖꯀꯨꯃꯥꯔꯤ ꯑꯣꯏꯅ ꯑꯃꯨꯛ ꯄꯣꯛꯆꯔꯣ ꯍꯥꯏꯅ ꯕꯣꯔ ꯄꯤꯕꯤꯈꯤ꯫ ꯑꯃꯁꯨꯡ ꯅꯍꯥꯛ ꯑꯩꯅ ꯅꯤꯡꯊꯧꯗ ꯄꯤꯔꯤꯕ ꯑꯉꯥꯡ ꯅꯤꯄꯥ ꯑꯁꯤꯒꯤ ꯔꯥꯅꯤꯁꯨ ꯑꯣꯏꯖꯧ ꯍꯥꯏꯅ ꯊꯧꯖꯥꯜ ꯄꯤꯕꯤꯈꯤ꯫ ꯃꯔꯝ ꯑꯁꯤ ꯂꯩꯕꯅ ꯂꯥꯏꯒꯤ ꯕꯣꯔꯗꯤ ꯃꯥꯡꯕ ꯌꯥꯗꯕꯅ ꯅꯆꯥ ꯏꯕꯨꯡꯉꯣꯗꯨ ꯔꯥꯖꯀꯨꯃꯥꯔꯤ ꯑꯁꯤꯕꯨ ꯃꯥꯒꯤ ꯃꯊꯧ ꯃꯉꯝ ꯇꯧꯕꯤꯗꯨꯅ ꯑꯔꯥꯟ ꯈꯨꯕꯝ ꯐꯪꯗ꯭ꯔꯤꯕ ꯐꯥꯎꯕ ꯑꯗꯨꯝ ꯂꯩꯔꯒꯅꯤ ꯍꯥꯏꯔꯛꯈꯤ꯫ ꯁꯥꯙꯨ ꯑꯗꯨꯒꯤ ꯋꯥꯗꯨ ꯇꯥꯔꯒ ꯅꯤꯡꯊꯧꯅ ꯈꯨꯔꯨꯝꯖꯔꯗꯨꯅ ꯍꯥꯏꯖꯔꯛꯈꯤ, "ꯕꯥꯕꯥ, ꯅꯍꯥꯛꯅ ꯆꯥꯟꯕꯤꯗꯨꯅ ꯍꯥꯏꯔꯤꯕ ꯊꯕꯛ ꯑꯗꯨꯕꯨ ꯄꯥꯡꯊꯣꯛꯄꯤꯗꯨꯅ ꯅꯅꯥꯏ ꯑꯩꯒꯤ ꯑꯋꯥꯕꯁꯤ ꯀꯣꯛꯄꯤꯌꯨ꯫" ꯁꯥꯙꯨ ꯑꯗꯨꯅ ꯌꯥꯕꯤꯔꯗꯨꯅ ꯅꯤꯡꯊꯧꯒ ꯂꯣꯏꯅꯅ ꯃꯐꯝ ꯑꯗꯨꯗ ꯆꯠꯂꯦ꯫ ꯁꯥꯙꯨꯒꯤ ꯌꯥꯊꯪ ꯃꯇꯨꯡ ꯏꯟꯅ ꯅꯤꯡꯊꯧ ꯃꯅꯥꯏꯁꯤꯡꯅ ꯅꯤꯡꯊꯧꯅ ꯂꯥꯏꯅꯤꯡꯐꯝ ꯑꯇꯣꯡꯕ ꯃꯐꯝ ꯑꯗꯨ ꯇꯧꯊꯣꯛꯂꯨꯕꯗ ꯁꯔꯨꯒꯤ ꯄꯣꯂꯥꯡ ꯑꯃ ꯂꯩꯔꯝꯈꯤ꯫ ꯉꯛꯁꯝꯗ ꯁꯅꯥꯒꯤ ꯂꯤꯛ ꯄꯔꯦꯡ ꯐꯖꯕ ꯑꯃ ꯂꯩꯔꯝꯈꯤ꯫ ꯃꯅꯥꯗ ꯁꯅꯥꯒꯤ ꯂꯩ ꯐꯖꯕ ꯑꯅꯤꯁꯨ ꯌꯥꯟꯈꯤꯕꯒꯤ ꯂꯩꯕꯥꯛꯇ ꯇꯥꯗꯨꯅ ꯂꯩꯔꯝꯈꯤ꯫ ꯃꯥꯒꯤ ꯃꯄꯣꯠ ꯄꯨꯝꯅꯃꯛ ꯆꯤꯠꯊꯗꯅ ꯄꯨꯛꯇꯣꯛꯂꯦ꯫ ꯑꯗꯨꯒ ꯁꯥꯙꯨ ꯂꯥꯏꯅꯤꯡꯕ ꯑꯗꯨꯅ ꯁꯤꯡꯈꯜ ꯇꯔꯦꯠꯅ ꯁꯤꯡ ꯁꯦꯝꯂꯗꯨꯅ ꯃꯊꯛꯇ ꯂꯩꯔꯝꯂꯤꯕ ꯈꯨꯗꯤꯡꯃꯛ ꯍꯥꯞꯂꯗꯨꯅ ꯂꯩꯅ ꯄꯨꯖꯥ ꯇꯧꯖꯔꯗꯨꯅ ꯍꯛꯆꯥꯡ ꯑꯗꯨꯕꯨ ꯃꯩ ꯊꯥꯔꯗꯨꯅ ꯂꯣꯏꯁꯤꯟꯖꯈꯤ꯫ ꯃꯗꯨꯗ ꯔꯥꯖꯀꯨꯃꯥꯔꯤꯒꯤ ꯑꯥꯇꯃꯥ ꯑꯗꯨꯅ ꯅꯨꯡꯉꯥꯏꯅ ꯁꯥꯙꯨ ꯑꯗꯨꯕꯨ ꯕꯣꯔ ꯄꯤꯔꯝꯂꯒ ꯁꯔꯒ ꯌꯧꯈꯤ꯫ ꯃꯍꯥꯛꯀꯤ ꯑꯥꯇꯃꯥ ꯑꯗꯨꯅ ꯑꯃꯨꯛ ꯍꯟꯅ ꯂꯩꯕꯥꯛ ꯑꯃꯒꯤ ꯅꯤꯡꯊꯧꯒꯤ ꯃꯆꯥ ꯏꯕꯦꯝꯃ ꯔꯥꯖꯀꯨꯃꯥꯔꯤ ꯆꯟꯗ꯭ꯔꯃꯨꯈꯤ ꯍꯥꯏꯅ ꯀꯧꯗꯨꯅ ꯄꯣꯛꯈꯤ꯫ ꯑꯉꯛꯄꯗꯤ, ꯍꯧꯖꯤꯛꯇꯤ ꯃꯆꯥꯅꯤꯄꯥ ꯑꯁꯤ ꯆꯍꯤ 5 ꯁꯨꯔꯕꯅꯤꯅ ꯃꯗꯨꯃꯛꯀꯤ ꯐꯤꯕꯝ ꯃꯨꯔꯇꯤꯗ ꯍꯧꯒꯠꯂꯛꯂꯦ꯫ ꯃꯍꯥꯛ ꯋꯥꯁꯨ ꯉꯥꯡꯕ ꯊꯣꯛꯂꯗꯨꯅ ꯃꯄꯥ ꯃꯃꯥ ꯑꯅꯤꯕꯨꯁꯨ ꯈꯨꯔꯨꯝꯖꯔꯗꯨꯅ ꯍꯥꯏꯖꯔꯛꯈꯤ, "ꯄꯥꯕꯨꯡ ꯃꯍꯥꯔꯥꯖ, ꯅꯅꯥꯏ ꯑꯩꯍꯥꯛ ꯍꯧꯖꯤꯛꯇꯤ ꯏꯍꯩ ꯇꯝꯖꯅꯕ ꯑꯐꯕ ꯑꯣꯖꯥ ꯑꯃꯇꯪ ꯄꯤꯅꯕꯤꯌꯨ꯫" ꯃꯆꯥ ꯑꯗꯨꯒꯤ ꯊꯥꯖꯗꯅ ꯉꯥꯡꯂꯛꯏꯕ ꯋꯥꯗꯨ ꯇꯥꯖꯔꯒ ꯅꯤꯡꯊꯧ ꯑꯃꯁꯨꯡ ꯃꯍꯥꯔꯥꯅꯤ ꯑꯅꯤꯗꯨ ꯌꯥꯝꯅ ꯃꯄꯨꯛꯅꯤꯡ ꯅꯨꯡꯁꯤꯅ ꯁꯥꯙꯨ ꯂꯝꯕꯣꯏꯕ ꯑꯗꯨꯒꯤ ꯃꯐꯝꯗ ꯈꯨꯔꯨꯝꯖꯔꯗꯨꯅ ꯃꯆꯥꯅꯤꯄꯥ ꯑꯁꯤꯕꯨ ꯃꯍꯩ ꯃꯁꯤꯡ ꯇꯝꯕꯤꯅꯕ ꯃꯥꯒꯤ ꯁꯦꯕꯣꯛ ꯑꯣꯏꯕꯤꯌꯨ ꯍꯥꯏꯖꯔꯛꯈꯤ꯫ ꯅꯤꯡꯊꯧꯒꯤ ꯋꯥꯗꯨ ꯇꯥꯔꯒ ꯁꯥꯙꯨ ꯂꯥꯏꯅꯤꯡꯕ ꯑꯗꯨꯅ ꯍꯥꯏꯔꯛꯈꯤ, "ꯍꯦ ꯅꯤꯡꯊꯧ, ꯅꯪꯒꯤ ꯅꯆꯥꯅꯤꯄꯥ ꯑꯁꯤ ꯑꯐꯥꯎꯕ ꯃꯇꯤꯛ ꯃꯒꯨꯟ ꯂꯩꯕ ꯅꯤꯡꯊꯧ ꯑꯣꯏꯌꯨ ꯍꯥꯏꯕ ꯃꯥꯒꯤ ꯂꯥꯏꯕꯛꯇ ꯂꯩꯕꯅꯤꯅ, ꯃꯥꯕꯨ ꯑꯩꯅ ꯑꯩꯒꯤ ꯁꯦꯕꯣꯛ ꯑꯣꯏꯅ ꯔꯥꯖꯅꯤꯇꯤ, ꯙꯔꯃꯅꯤꯇꯤ, ꯃꯍꯩ ꯃꯁꯤꯡ ꯄꯨꯝꯅꯃꯛ ꯇꯝꯕꯤꯔꯒꯦ꯫ ꯑꯗꯨꯒ ꯑꯩꯒꯤ ꯁꯦꯕꯣꯛꯅꯤ ꯍꯥꯏꯗꯨꯅ ꯑꯩꯒꯤ ꯏꯇꯨꯡ ꯏꯟꯗꯨꯅ ꯂꯥꯏꯅꯤꯡꯕ ꯍꯥꯏꯕꯗꯨꯗꯤ ꯃꯍꯥꯛꯀꯤ ꯂꯥꯏꯕꯛꯇ ꯂꯩꯇꯦ꯫ ꯑꯗꯨꯅ ꯅꯤꯡꯊꯧ ꯑꯃ ꯑꯣꯏꯕꯗ ꯈꯪꯗꯕ ꯌꯥꯗꯕ ꯈꯨꯗꯤꯡꯃꯛꯇꯤ ꯑꯩꯅ ꯃꯥꯒꯤ ꯃꯐꯝꯗ ꯇꯝꯕꯤꯔꯒꯅꯤ, ꯊꯣꯏꯅ ꯋꯥꯕꯤꯔꯨꯔꯒꯅꯨ" ꯍꯥꯏꯔꯛꯈꯤ꯫ ꯅꯤꯡꯊꯧ ꯑꯁꯤꯅ ꯑꯃꯨꯛ ꯃꯈꯥ ꯇꯥꯅ ꯁꯥꯙꯨ ꯂꯥꯏꯅꯤꯡꯕ ꯑꯁꯤꯒꯤ ꯃꯐꯝꯗ ꯑꯃꯨꯛ ꯍꯪꯖꯔꯛꯈꯤ, "ꯕꯥꯕꯥ, ꯅꯅꯥꯏ ꯑꯩꯅ ꯈꯪꯖꯅꯤꯡꯕ ꯑꯃꯇꯪꯒ ꯂꯩꯖꯔꯤ꯫ ꯃꯁꯤꯃꯇꯪꯒ ꯅꯅꯥꯏ ꯑꯩꯒꯤ ꯈꯪꯖꯅꯤꯡꯕ ꯑꯁꯤ ꯀꯣꯛꯆꯅꯕ ꯇꯥꯛꯄꯤꯌꯨ꯫" ꯅꯤꯡꯊꯧꯒꯤ ꯋꯥꯗꯨ ꯇꯥꯔꯒ ꯁꯥꯙꯨ ꯂꯥꯏꯅꯤꯡꯕꯗꯨꯅ, "ꯃꯍꯥꯔꯥꯖ, ꯀꯔꯤ ꯃꯔꯝ ꯈꯪꯅꯤꯡꯂꯤꯕꯒꯦ?" ꯍꯪꯂꯛꯈꯤ꯫ ꯅꯤꯡꯊꯧꯅ ꯃꯈꯨꯠ ꯂꯣꯟꯅꯔꯗꯨꯅ ꯁꯥꯙꯨꯒꯤ ꯃꯐꯝꯗ ꯍꯪꯒꯠꯆꯔꯛꯈꯤ, "ꯕꯥꯕꯥ, ꯉꯁꯤ ꯅꯅꯥꯏ ꯑꯩꯅ ꯂꯥꯏꯅꯤꯡꯐꯝ ꯑꯁꯤꯗ ꯂꯩꯔꯝꯂꯤꯕ ꯁꯔꯨꯒꯤ ꯄꯣꯂꯥꯡ ꯑꯁꯤꯒꯤ ꯃꯔꯝꯗ ꯅꯅꯥꯏꯗ ꯆꯤꯠꯊꯕ ꯂꯩꯇꯅ ꯋꯥꯔꯤ ꯂꯤꯕꯤꯗꯨꯅ ꯅꯅꯥꯏ ꯑꯩꯒꯤ ꯈꯪꯖꯅꯤꯡꯂꯤꯕ ꯑꯁꯤꯕꯨ ꯀꯣꯛꯍꯟꯕꯤꯌꯨ" ꯍꯥꯏꯅ ꯈꯨꯔꯨꯝꯖꯔꯛꯈꯤ꯫ ꯋꯥꯗꯨ ꯇꯥꯔꯒ ꯁꯥꯙꯨ ꯑꯗꯨꯅ ꯍꯥꯏꯔꯛꯈꯤ, "ꯇꯥꯔꯣ ꯍꯦ ꯅꯤꯡꯊꯧ, ꯃꯃꯥꯡꯉꯩꯗ ꯅꯤꯡꯊꯧ ꯂꯥꯏꯕꯅ ꯄꯥꯟꯕ ꯃꯇꯝꯗ ꯅꯤꯡꯊꯧ ꯑꯁꯤꯒꯤ ꯃꯆꯥ ꯏꯕꯦꯝ ꯑꯃ ꯂꯩꯔꯝꯃꯤ꯫ ꯏꯕꯦꯝ ꯑꯁꯤꯒꯤ ꯃꯃꯤꯡꯗꯤ ꯆꯟꯗ꯭ꯔꯃꯨꯈꯤ ꯍꯥꯏꯅ ꯀꯧꯏ꯫ ꯅꯤꯡꯊꯧꯅ ꯃꯆꯥꯅꯨꯄꯤ ꯑꯃꯠꯇ ꯄꯣꯛꯆꯕꯤ ꯆꯟꯗ꯭ꯔꯃꯨꯈꯤ ꯀꯧꯕꯤ ꯔꯥꯖꯀꯨꯃꯥꯔꯤ ꯑꯁꯤꯕꯨ ꯌꯥꯝꯅ ꯂꯨꯅ ꯆꯥꯟꯅ ꯃꯆꯥꯅꯨꯄꯤ ꯅꯤꯄꯥ ꯑꯅꯤꯃꯛ ꯁꯛꯅ ꯌꯣꯛꯆꯔꯛꯈꯤ꯫ ꯃꯍꯩ ꯃꯁꯤꯡꯁꯨ ꯅꯨꯄꯥ ꯅꯨꯄꯤ ꯑꯅꯤꯃꯛꯀꯤ ꯃꯍꯩ ꯃꯁꯤꯡ ꯇꯝꯍꯜꯂꯝꯃꯤ꯫ ꯑꯁꯨꯝꯅ ꯂꯩꯔꯛꯄꯅ ꯔꯥꯖꯀꯨꯃꯥꯔꯤ ꯑꯁꯤ ꯆꯥꯎꯕ ꯃꯄꯨꯡ ꯃꯔꯩ ꯐꯥꯔꯛꯇꯨꯅ ꯂꯩꯔꯛꯄ ꯃꯇꯝꯅꯤ꯫ ꯃꯇꯝ ꯑꯁꯤꯗ ꯊꯪꯅꯕꯗ ꯄꯥꯟꯕ ꯅꯤꯡꯊꯧ ꯀꯥꯃꯨ ꯀꯧꯕ ꯅꯤꯡꯊꯧ ꯑꯁꯤꯒꯤ ꯃꯆꯥꯅꯤꯄꯥ ꯀꯃꯩ ꯀꯧꯕ ꯑꯁꯤꯅ ꯆꯟꯗ꯭ꯔꯃꯨꯈꯤ ꯀꯧꯕꯤ ꯔꯥꯖꯀꯨꯃꯥꯔꯤ ꯑꯁꯤꯒꯤ ꯃꯁꯛ ꯃꯇꯧ ꯐꯖꯕ ꯑꯃꯗꯤ ꯅꯤꯡꯊꯤꯖꯕ ꯃꯥꯒꯤ ꯁꯑꯣꯡ ꯁꯥꯗꯥꯕꯨ ꯎꯖꯔꯒ ꯃꯄꯨꯛꯅꯤꯡꯗ ꯃꯍꯥꯛꯄꯨ ꯌꯥꯝꯅ ꯈꯣꯏꯗꯥꯖꯩ, ꯌꯥꯝꯅ ꯄꯥꯝꯖꯔꯝꯃꯤ꯫ ꯑꯗꯨꯕꯨ ꯆꯟꯗ꯭ꯔꯃꯨꯈꯤ ꯀꯧꯕꯤ ꯔꯥꯖꯀꯨꯃꯥꯔꯤ ꯑꯁꯤꯅꯗꯤ ꯃꯄꯥꯕꯨꯡꯒꯤ ꯔꯥꯖꯁꯚꯥꯗ ꯕꯣꯔ ꯃꯟꯇ꯭ꯔꯤ ꯑꯣꯏꯔꯤꯕꯁꯤꯒꯤ ꯃꯆꯥ ꯄꯥꯎꯂꯤꯟ ꯍꯥꯏꯕꯁꯤꯒ ꯑꯉꯥꯡ ꯑꯣꯏꯔꯤꯉꯩꯗꯒꯤ ꯍꯧꯅ ꯍꯧꯃꯤꯟ ꯀꯥꯃꯤꯟꯅꯔꯛꯇꯨꯅ ꯌꯥꯝꯅ ꯅꯨꯡꯁꯤ ꯆꯥꯟꯅꯅ ꯂꯩꯃꯤꯟꯅꯖꯔꯛꯈꯤ꯫ ꯃꯇꯝꯒꯤ ꯃꯇꯨꯡ ꯏꯟꯅ ꯂꯩꯁꯥ ꯄꯥꯈꯪ ꯐꯥꯔꯛꯂꯕꯗ ꯅꯤꯡꯊꯧꯒꯤ ꯃꯆꯥꯅꯨꯄꯤ ꯑꯁꯤꯅ ꯄꯥꯎꯂꯤꯟꯕꯨ ꯌꯥꯝꯅ ꯅꯨꯡꯁꯤꯖꯔꯝꯃꯤ꯫ ꯃꯍꯥꯛꯅ ꯈꯜꯂꯤ, "ꯑꯩꯒꯤ ꯏꯄꯥ ꯅꯤꯡꯊꯧ ꯑꯁꯤꯁꯨ ꯃꯆꯥ ꯍꯥꯏꯕꯕꯨ ꯑꯩꯗꯒꯤ ꯍꯦꯟꯅ ꯄꯣꯛꯇ꯭ꯔꯕꯅ, ꯑꯩꯅ ꯏꯄꯥ ꯏꯃꯥ ꯑꯅꯤꯒꯤ ꯅꯤꯄꯥ ꯅꯨꯄꯤ ꯁꯛꯂꯕ ꯃꯆꯥꯅꯤ꯫ ꯑꯗꯨꯅ ꯃꯟꯇ꯭ꯔꯤꯒꯤ ꯃꯆꯥ ꯏꯕꯨꯡꯉꯣ ꯄꯥꯎꯂꯤꯟ ꯍꯥꯏꯕ ꯑꯁꯤꯁꯨ ꯃꯊꯧꯅꯥ ꯃꯔꯦꯡꯖꯟ ꯄꯥꯟꯕ, ꯍꯥꯏꯈꯤꯕ ꯋꯥꯕꯨ ꯉꯥꯛꯅ ꯆꯠꯄ ꯅꯤꯄꯥ ꯑꯃꯅꯤ꯫ ꯑꯩꯒꯤ ꯏꯄꯥꯒꯤ ꯀꯣꯅꯨꯡꯒꯤ ꯚꯥꯔ ꯄꯨꯝꯅꯃꯛꯁꯨ ꯃꯟꯇ꯭ꯔꯤ ꯃꯄꯥ ꯃꯆꯥ ꯑꯁꯤꯅ ꯄꯨꯔꯤꯕꯅꯤ꯫ ꯃꯈꯣꯏꯅ ꯀꯔꯤ ꯀꯗꯥꯏꯗ ꯁꯣꯏꯈꯤꯒꯗꯒꯦ ꯈꯟꯗꯨꯅ ꯆꯦꯛꯁꯤꯟꯅ ꯁꯦꯟꯅꯔꯤꯕꯅꯤ꯫ ꯑꯗꯨꯕꯨ ꯑꯩꯅꯗꯤ ꯃꯥꯒꯤ ꯃꯐꯝꯗ ꯀꯔꯝ ꯇꯧꯅ ꯅꯨꯡꯁꯤ ꯍꯥꯏꯅ ꯐꯣꯡꯗꯣꯛꯄꯁꯨ ꯉꯝꯗꯦ꯫ ꯑꯗꯨꯝ ꯑꯣꯏꯅꯃꯛ, ꯏꯄꯥ ꯅꯤꯡꯊꯧ ꯑꯃꯁꯨꯡ ꯃꯟꯇ꯭ꯔꯤ ꯑꯅꯤꯅꯗꯤ ꯑꯩꯈꯣꯏ ꯑꯅꯤꯅ ꯂꯨꯅ ꯇꯤꯟꯅꯖꯕ ꯎꯔꯒ ꯃꯄꯨꯛꯅꯤꯡꯁꯤꯡ ꯅꯨꯡꯉꯥꯏꯖꯈꯤ꯫ ꯀꯔꯤ ꯀꯔꯝ ꯇꯧꯅ ꯑꯩꯅ ꯃꯥꯕꯨ ꯅꯨꯡꯁꯤ ꯍꯥꯏꯕꯁꯤ ꯈꯪꯍꯟꯒꯗꯒꯦ ꯈꯟꯗꯨꯅ ꯂꯩꯖꯈꯤ꯫ ꯑꯗꯨꯒ ꯃꯟꯇ꯭ꯔꯤꯒꯤ ꯃꯆꯥꯅꯤꯄꯥ ꯑꯁꯤꯅꯁꯨ ꯅꯤꯡꯊꯧꯒꯤ ꯃꯆꯥꯅꯨꯄꯤ ꯑꯁꯤꯕꯨ ꯌꯥꯝꯅ ꯄꯥꯝꯖꯔꯝꯃꯤ꯫ ꯑꯗꯨꯝ ꯑꯣꯏꯅꯃꯛ, ꯃꯍꯥꯛꯅꯁꯨ ꯅꯤꯡꯊꯧꯒꯤ ꯃꯆꯥꯅꯨꯄꯤꯗ ꯋꯥꯍꯩ ꯑꯁꯤ ꯀꯔꯝꯅ ꯍꯧꯗꯣꯛꯀꯅꯤ ꯈꯟꯗꯨꯅ ꯂꯩꯈꯤ꯫ ꯃꯈꯣꯏ ꯑꯅꯤ ꯃꯊꯃꯣꯏ ꯃꯊꯃꯣꯏꯗꯗꯤ ꯃꯥꯒꯤ ꯃꯥꯒꯤ ꯑꯣꯏꯅ ꯈꯟꯅꯖꯗꯨꯅ ꯂꯩꯅꯖꯔꯒ ꯏꯆꯝ ꯆꯝꯅ ꯑꯗꯨꯃꯛ ꯂꯣꯏꯅꯩ꯫ ꯐꯣꯡꯗꯣꯛꯅꯗ꯭ꯔꯕ ꯊꯃꯣꯏꯒꯤ ꯅꯨꯡꯁꯤꯕ ꯑꯁꯤꯅꯕꯨ ꯅꯨꯡꯁꯤꯕꯒꯤ ꯃꯈꯜ ꯑꯃ ꯑꯣꯏꯅ ꯅꯨꯡꯁꯤꯅꯕ ꯑꯣꯏꯔꯛꯈꯤ꯫ ꯃꯄꯥ ꯅꯤꯡꯊꯧ ꯑꯗꯨꯒ ꯃꯟꯇ꯭ꯔꯤ ꯑꯗꯨꯒ ꯌꯥꯝꯅ ꯆꯥꯟꯅꯅ ꯅꯨꯡꯁꯤꯅꯅ ꯂꯩꯈꯤꯕꯅ, ꯅꯤꯡꯊꯧ ꯑꯁꯤꯅꯁꯨ ꯃꯆꯥꯅꯨꯄꯤꯕꯨ "ꯃꯟꯇ꯭ꯔꯤ ꯅꯪꯒꯤ ꯅꯆꯥꯗ ꯄꯤꯔꯕꯅꯤ" ꯍꯥꯏꯕ ꯋꯥꯍꯩ ꯍꯥꯏꯗꯣꯛꯂꯨꯔꯒ ꯃꯥꯅ ꯊꯧꯑꯣꯏꯔꯛꯇꯕ ꯊꯣꯛꯂꯕꯗꯤ ꯈꯟꯗꯨꯅ ꯂꯩꯈꯤ꯫ ꯑꯗꯨꯒ ꯃꯟꯇ꯭ꯔꯤ ꯑꯁꯤꯅꯁꯨ ꯅꯤꯡꯊꯧꯒꯤ ꯃꯆꯥꯅꯨꯄꯤꯕꯨ ꯃꯃꯧ ꯑꯣꯏꯖꯔꯒꯦ ꯍꯥꯏꯒꯗꯕꯗꯨ ꯀꯔꯤꯒꯨꯝꯕ ꯅꯤꯡꯊꯧꯅ ꯌꯥꯕꯤꯔꯛꯇꯕ ꯊꯣꯛꯂꯕꯗꯤ ꯅꯨꯡꯁꯤꯅꯕ ꯁꯤꯠꯀꯗ꯭ꯔꯥ ꯈꯟꯖꯗꯨꯅ ꯃꯄꯨꯛꯅꯤꯡꯗꯨ ꯌꯥꯝꯅ ꯋꯥꯅ ꯂꯩꯖꯈꯤ꯫ ꯅꯣꯡꯃꯗꯤ ꯃꯟꯇ꯭ꯔꯤꯒꯤ ꯋꯥꯈꯜ ꯅꯨꯡꯉꯥꯏꯇꯕ ꯃꯇꯧ ꯑꯗꯨꯗ ꯅꯤꯡꯊꯧ ꯑꯗꯨꯅ ꯍꯥꯏꯔꯛꯈꯤ, "ꯃꯟꯇ꯭ꯔꯤ, ꯅꯍꯥꯛ ꯀꯔꯤ ꯅꯨꯡꯉꯥꯏꯇꯕ ꯂꯩꯔꯕꯒꯦ? ꯀꯔꯤ ꯅꯅꯤꯡ ꯊꯨꯡꯗ꯭ꯔꯦ? ꯑꯩꯅ ꯌꯦꯡꯕꯗ ꯅꯄꯨꯛꯅꯤꯡꯗꯨ ꯅꯨꯡꯉꯥꯏꯇꯕ ꯑꯣꯏꯅ ꯎꯏ꯫" ꯃꯗꯨꯗ ꯃꯟꯇ꯭ꯔꯤ ꯑꯗꯨꯅ ꯍꯥꯏꯖꯔꯛꯈꯤ, "ꯂꯥꯏꯅꯤꯡꯊꯧ ꯏꯕꯨꯡꯉꯣ, ꯅꯅꯥꯏ ꯑꯩꯅ ꯏꯅꯤꯡꯊꯧꯒꯤ ꯃꯐꯝꯗ ꯍꯪꯒꯠꯆꯕ ꯉꯝꯗ꯭ꯔꯕ ꯋꯥꯐꯝ ꯑꯃꯇꯪ ꯂꯩ꯫ ꯋꯥꯐꯝ ꯑꯗꯨꯒꯤꯗꯃꯛ ꯅꯅꯥꯏ ꯑꯩꯒꯤ ꯋꯥꯈꯜꯁꯤ ꯌꯥꯝꯅ ꯋꯥꯖꯔꯕꯅꯤ꯫ ꯀꯔꯤꯒꯨꯝꯕ ꯅꯅꯥꯏ ꯑꯩꯅ ꯋꯥꯐꯝ ꯑꯁꯤ ꯏꯅꯤꯡꯊꯧꯒꯤ ꯃꯐꯝꯗ ꯍꯪꯒꯠꯆꯔꯨꯕ ꯃꯇꯝꯗ, ꯂꯥꯏꯅꯤꯡꯊꯧꯅ ꯆꯥꯟꯕꯤꯔꯕꯗꯤ ꯅꯅꯥꯏ ꯃꯟꯇ꯭ꯔꯤꯒꯤ ꯂꯥꯏꯕꯛ ꯐꯕ ꯍꯥꯏꯕꯗꯨ ꯑꯣꯏꯒꯗꯧꯔꯤꯕꯅꯤ꯫ ꯅꯠꯇ꯭ꯔꯕꯗꯤ ꯅꯅꯥꯏꯕꯨ ꯏꯀꯥꯏꯕꯅ ꯑꯃꯥꯡꯕ ꯍꯥꯏꯕꯗꯨ ꯑꯣꯏꯒꯗꯧꯔꯤꯕꯅꯤ꯫ ꯋꯥꯈꯜ ꯑꯁꯤ ꯂꯩꯕꯅ ꯅꯅꯥꯏꯅ ꯑꯋꯥꯕꯒꯤ ꯁꯛꯂꯣꯟ ꯑꯁꯤ ꯑꯣꯏꯖꯔꯤꯕꯅꯤ" ꯍꯥꯏꯅ ꯌꯥꯝꯅ ꯏꯀꯥꯏ ꯈꯨꯝꯅꯅ ꯍꯥꯏꯖꯔꯛꯈꯤ꯫ ꯃꯟꯇ꯭ꯔꯤꯒꯤ ꯕꯦꯕꯥꯔ ꯂꯩꯕ ꯋꯥꯉꯥꯡꯗꯨ ꯇꯥꯔꯒ ꯅꯤꯡꯊꯧ ꯑꯗꯨꯅ ꯍꯥꯏꯔꯛꯏ, "ꯃꯟꯇ꯭ꯔꯤ, ꯅꯍꯥꯛ ꯑꯩꯒꯤ ꯆꯥꯟꯅꯕ ꯃꯔꯨꯞꯅꯤ꯫ ꯅꯪꯒꯤ ꯑꯋꯥꯕꯗꯨ ꯑꯩꯁꯨ ꯁꯔꯨꯛ ꯈꯔꯗꯤ ꯌꯥꯍꯟꯕꯤꯌꯨ꯫ ꯃꯗꯨ ꯅꯠꯇ꯭ꯔꯕꯗꯤ ꯅꯍꯥꯛ ꯑꯩꯍꯥꯛ ꯑꯉꯥꯡ ꯑꯣꯏꯔꯤꯉꯩꯗꯒꯤ ꯃꯔꯨꯞ ꯑꯣꯏꯗꯨꯅ ꯑꯩꯅ ꯅꯤꯡꯊꯧ ꯑꯣꯏꯔꯕꯁꯨ ꯅꯪꯕꯨꯅ ꯃꯟꯇ꯭ꯔꯤ ꯑꯣꯏꯗꯨꯅ ꯄꯥꯟꯃꯤꯟꯅꯔꯤꯕꯅꯤ꯫ ꯀꯔꯤ ꯅꯅꯤꯡ ꯊꯨꯡꯗꯕ ꯂꯩꯕꯒꯦ? ꯑꯩꯅꯗꯤ ꯅꯍꯥꯟ ꯃꯈꯩ ꯅꯪꯕꯨ ꯃꯔꯨꯞ ꯑꯃꯅꯤ ꯈꯟꯗꯨꯅ ꯅꯪꯒꯤ ꯅꯐꯝꯗ ꯑꯔꯣꯠꯄ ꯑꯃꯠꯇ ꯌꯥꯎꯗꯅ ꯄꯨꯛꯅꯤꯡꯒꯤ ꯋꯥꯕꯨ ꯋꯥꯇꯥꯅꯔꯤ꯫ ꯑꯗꯨꯒ ꯅꯪꯅ ꯑꯩꯕꯨ ꯃꯔꯨꯞ ꯑꯃꯒꯨꯝ ꯈꯟꯕ ꯉꯝꯗ꯭ꯔꯕ꯭ꯔꯥ? ꯅꯄꯨꯛꯅꯤꯡꯒꯤ ꯋꯥꯐꯝꯗꯨ ꯂꯣꯠꯁꯤꯟꯗꯨꯅ ꯊꯝꯂꯕ? ꯑꯩꯅ ꯅꯐꯝꯗ ꯊꯝꯂꯨꯔꯤꯕ ꯊꯥꯖꯕꯁꯤ ꯃꯥꯡꯍꯜꯂꯕ?" ꯅꯤꯡꯊꯧ ꯑꯗꯨꯒꯤ ꯅꯨꯡꯁꯤꯕꯁꯨ ꯑꯣꯏꯕ, ꯋꯥꯔꯧ ꯋꯥꯉꯥꯡꯁꯨ ꯑꯣꯏꯕ ꯋꯥꯍꯩꯁꯤꯡꯗꯨ ꯇꯥꯔꯒ ꯃꯟꯇ꯭ꯔꯤ ꯑꯗꯨ ꯃꯃꯤꯠꯇꯒꯤ ꯃꯄꯤ ꯇꯥꯔꯗꯨꯅ, "ꯂꯥꯏꯅꯤꯡꯊꯧ, ꯅꯅꯥꯏꯕꯨ ꯉꯥꯛꯄꯤꯌꯨ꯫ ꯂꯥꯏꯅꯤꯡꯊꯧꯅ ꯅꯅꯥꯏꯕꯨ ꯋꯥꯔꯧꯕꯤꯔꯦ꯫ ꯅꯅꯥꯏꯒꯤ ꯄꯨꯛꯅꯤꯡꯒꯤ ꯋꯥꯐꯝꯁꯤ ꯐꯣꯡꯗꯣꯛꯆꯕꯗ ꯅꯅꯥꯏꯕꯨ ꯋꯥꯔꯧꯕꯤꯒꯅꯨ꯫ ꯅꯅꯥꯏ ꯑꯩꯅ ꯏꯅꯤꯡꯊꯧꯒꯤ ꯅꯐꯝꯗꯒꯤ ꯀꯔꯤꯒꯨꯝꯕ ꯑꯃꯇꯪ ꯅꯤꯖꯒꯦ꯫ ꯃꯁꯤꯗꯪ ꯏꯅꯤꯡꯊꯧꯅ ꯊꯧꯖꯥꯟꯕꯤꯔꯕꯗꯤ ꯅꯅꯥꯏꯒꯤ ꯊꯃꯣꯏꯁꯦ ꯏꯪꯖꯒꯅꯤ" ꯍꯥꯏꯔꯛꯏ꯫ ꯋꯥꯗꯨ ꯇꯥꯔꯒ ꯅꯤꯡꯊꯧꯅ ꯍꯥꯏꯔꯛꯈꯤ, "ꯍꯥꯏꯌꯨ ꯃꯟꯇ꯭ꯔꯤ, ꯅꯍꯥꯛꯀꯤ ꯑꯁꯨꯛ ꯌꯥꯝꯅ ꯏꯀꯥꯏ ꯈꯨꯝꯅꯕ ꯅꯇꯧ ꯑꯗꯨ ꯎꯖꯔꯒ ꯑꯩꯅ ꯍꯥꯏꯔꯤ, ꯅꯪꯅ ꯅꯤꯡꯊꯧ ꯑꯣꯏꯕ ꯄꯥꯝꯂꯕꯁꯨ ꯅꯤꯡꯊꯧ ꯀꯣꯅꯨꯡ ꯑꯁꯤ ꯅꯪꯒꯤ ꯅꯐꯝꯗ ꯆꯤꯡꯅꯕ ꯂꯩꯇꯅ ꯄꯤꯒꯅꯤ꯫ ꯅꯠꯇ꯭ꯔꯒ ꯁꯅꯥ ꯄꯥꯝꯕ꯭ꯔꯥ, ꯂꯨꯄꯥ ꯄꯥꯝꯕ꯭ꯔꯥ? ꯅꯪꯒꯤ ꯅꯐꯝꯗ ꯑꯩꯅ ꯆꯤꯡꯅꯕ ꯑꯃꯠꯇ ꯂꯩꯇꯦ꯫ ꯅꯍꯥꯛꯄꯨ ꯑꯩꯒꯤ ꯃꯟꯇ꯭ꯔꯤ ꯑꯣꯏꯕ ꯐꯪꯖꯕꯗꯒꯤ ꯍꯧꯖꯤꯛ ꯐꯥꯎꯕ ꯑꯩꯅ ꯅꯤꯡꯊꯧ ꯑꯣꯏꯕ ꯉꯝꯖꯔꯤꯕꯅꯤ꯫ ꯑꯗꯨꯅ ꯅꯪꯒꯤ ꯑꯄꯥꯝꯕꯗꯨ ꯄꯟꯊꯕ ꯇꯧꯗꯅ ꯍꯥꯏꯔꯣ" ꯍꯥꯏꯈꯤ꯫ ꯅꯤꯡꯊꯧꯒꯤ ꯅꯨꯡꯁꯤꯕ ꯋꯥꯍꯩꯗꯨ ꯇꯥꯔꯕꯗ ꯃꯟꯇ꯭ꯔꯤ ꯑꯗꯨꯅ ꯃꯈꯨꯠ ꯑꯅꯤ ꯂꯣꯟꯅꯔꯗꯨꯅ ꯍꯥꯏꯖꯔꯛꯈꯤ, "ꯂꯥꯏꯅꯤꯡꯊꯧꯒꯤ ꯅꯆꯥ ꯏꯕꯦꯝꯃ ꯑꯁꯤꯕꯨ ꯅꯅꯥꯏ ꯑꯩꯒꯤ ꯏꯃꯧ ꯑꯣꯏꯍꯟꯕꯤꯌꯨ꯫ ꯅꯅꯥꯏ ꯑꯩꯉꯣꯟꯗ ꯃꯀꯨ ꯑꯣꯏꯕꯒꯤ ꯗꯥꯏꯇꯗꯨ ꯁꯤꯟꯅꯕꯤꯌꯨ" ꯅꯤꯖꯈꯤ꯫ ꯃꯟꯇ꯭ꯔꯤ ꯑꯗꯨꯒꯤ ꯌꯥꯝꯅ ꯅꯣꯜꯂꯨꯛꯄ ꯋꯥꯍꯩꯁꯤꯡꯗꯨ ꯇꯥꯔꯒ ꯅꯤꯡꯊꯧꯅ ꯃꯆꯥꯅꯨꯄꯤꯒꯤ ꯄꯨꯛꯅꯤꯡꯒꯤ ꯋꯥꯁꯨ ꯈꯪꯂꯕ ꯑꯃꯗꯤ ꯃꯟꯇ꯭ꯔꯤ ꯑꯁꯤꯅ ꯅꯣꯡꯃꯇꯪ ꯍꯧꯗꯣꯛꯂꯕꯗꯤ ꯐꯒꯅꯤꯗ ꯈꯟꯗꯨꯅ ꯂꯩꯔꯤꯕ ꯃꯉꯣꯟꯗ ꯋꯥꯐꯝꯗꯨ ꯍꯧꯗꯣꯛꯂꯛꯄꯗ ꯅꯤꯡꯊꯧ ꯑꯗꯨꯅ ꯄꯦꯜꯂꯗꯨꯅ ꯃꯨꯟꯅ ꯌꯦꯡꯗꯨꯅ ꯂꯩ꯫ ꯃꯗꯨꯗ ꯃꯟꯇ꯭ꯔꯤ ꯑꯗꯨ ꯌꯥꯝꯅ ꯀꯤꯔꯝꯃꯤ꯫ ꯃꯟꯇ꯭ꯔꯤꯒꯤ ꯃꯇꯧꯗꯨ ꯎꯔꯒ ꯅꯤꯡꯊꯧ ꯑꯗꯨꯅ ꯍꯥꯏꯔꯛꯈꯤ, "ꯃꯗꯨꯒꯤꯗꯃꯛ ꯅꯍꯥꯛꯅ ꯋꯥꯔꯤꯕ? ꯅꯍꯥꯛꯅ ꯏꯆꯥꯅꯨꯄꯤꯕꯨ ꯅꯨꯡꯁꯤꯕꯤꯕ ꯂꯩꯔꯕꯗꯤ ꯅꯍꯥꯟꯅ ꯍꯥꯏꯔꯝꯂꯕꯗꯤ ꯅꯌꯨꯝ ꯌꯧꯔꯝꯂꯒꯗꯕꯅꯤ꯫ ꯐꯔꯦ, ꯅꯪꯒꯤ ꯅꯅꯤꯡ ꯊꯨꯡꯖꯔꯣ꯫ ꯅꯨꯃꯤꯠ ꯑꯐꯕ ꯑꯃ ꯌꯦꯡꯗꯨꯅ ꯑꯉꯥꯡ ꯑꯅꯤ ꯑꯁꯤ ꯂꯨꯍꯣꯡꯕꯤꯔꯁꯤ" ꯉꯥꯡꯅꯗꯨꯅ ꯅꯤꯡꯊꯧ ꯃꯟꯇ꯭ꯔꯤ ꯑꯅꯤꯃꯛ ꯅꯨꯡꯉꯥꯏꯃꯤꯟꯅꯈꯤ꯫ ꯑꯁꯨꯝꯅ ꯅꯤꯡꯊꯧ ꯑꯃꯁꯨꯡ ꯃꯟꯇ꯭ꯔꯤ ꯑꯅꯤꯅ ꯃꯆꯥꯁꯤꯡ ꯂꯨꯍꯣꯡꯅꯕꯒꯤ ꯑꯐꯕ ꯊꯕꯥꯟ ꯅꯨꯃꯤꯠ ꯌꯦꯡꯅꯗꯨꯅ ꯅꯤꯡꯊꯧꯒꯤ ꯃꯆꯥꯅꯨꯄꯤ ꯂꯨꯍꯣꯡꯂꯒꯅꯤ ꯍꯥꯏꯕ ꯋꯥꯐꯝ ꯑꯁꯤ ꯂꯩꯕꯥꯛ ꯄ꯭ꯔꯖꯥ ꯃꯤꯌꯥꯝ ꯁꯤꯟ ꯊꯨꯡꯅ ꯁꯟꯗꯣꯛꯈꯤ꯫ ꯄꯥꯎ ꯑꯁꯤ ꯊꯪꯅꯕꯗ ꯂꯩꯕ ꯅꯤꯡꯊꯧꯒꯤ ꯃꯆꯥꯅꯤꯄꯥ ꯀꯃꯩꯅ ꯇꯥꯔꯝꯃꯤ꯫ ꯃꯥꯒꯤ ꯊꯃꯣꯏꯗ ꯆꯟꯗ꯭ꯔꯃꯨꯈꯤꯕꯨ ꯄꯥꯝꯖꯕ, ꯀꯂꯛꯆꯕꯅ ꯂꯩꯐꯝ ꯆꯥꯐꯝ ꯈꯪꯂꯝꯗꯦ꯫ ꯑꯗꯨꯅ ꯃꯍꯥꯛꯅ ꯆꯟꯗ꯭ꯔꯃꯨꯈꯤꯕꯨ ꯂꯨꯍꯣꯡꯕ ꯅꯨꯃꯤꯠꯇ ꯆꯟꯗ꯭ꯔꯃꯨꯈꯤꯕꯨ ꯐꯥꯅꯕ ꯑꯃꯗꯤ ꯂꯨꯍꯣꯡꯐꯝꯗ ꯃꯟꯇ꯭ꯔꯤꯒꯤ ꯃꯆꯥ ꯄꯥꯎꯂꯦꯟꯕꯨ ꯍꯥꯠꯅꯕꯒꯤꯗꯃꯛ ꯃꯍꯥꯛꯅ ꯂꯥꯟꯃꯤ ꯃꯌꯥꯝ ꯑꯃ ꯂꯥꯟꯆꯥꯛ ꯈꯥꯡꯗꯨꯅ ꯅꯦꯛꯇꯨꯅ ꯊꯝꯈꯤ꯫ ꯑꯁꯨꯝꯅ ꯂꯨꯍꯣꯡꯒꯗꯕ ꯅꯨꯃꯤꯠ ꯉꯥꯏꯅꯗꯨꯅ ꯂꯩꯔꯤꯉꯩꯗ ꯆꯟꯗ꯭ꯔꯃꯨꯈꯤꯅ ꯃꯟꯇ꯭ꯔꯤꯒꯤ ꯃꯆꯥ ꯄꯥꯎꯂꯦꯟꯕꯨ ꯂꯨꯍꯣꯡꯗ꯭ꯔꯤꯉꯩꯗ ꯑꯃꯨꯛꯇꯪ ꯎꯖꯅꯤꯡꯈꯤ꯫ ꯃꯥꯅ ꯃꯤ ꯊꯥꯗꯨꯅ ꯄꯥꯎꯂꯦꯟꯕꯨ ꯂꯥꯛꯄꯤꯅꯕ ꯍꯥꯏꯖꯔꯝꯃꯤ꯫ ꯃꯟꯇ꯭ꯔꯤꯒꯤ ꯃꯆꯥ ꯏꯕꯨꯡꯉꯣ ꯑꯁꯤꯁꯨ ꯆꯟꯗ꯭ꯔꯃꯨꯈꯤꯅ ꯎꯅꯅꯤꯡꯏ ꯍꯥꯏꯕꯗꯨꯗ ꯃꯍꯥꯛꯁꯨ ꯂꯥꯛꯆꯔꯝꯃꯤ꯫ ꯑꯗꯨꯒ ꯍꯥꯏꯔꯛꯂꯝꯃꯤ, "ꯏꯕꯦꯝꯃ, ꯑꯩꯕꯨ ꯀꯧꯕꯤꯕꯕꯨ ꯀꯔꯤ ꯇꯥꯛꯄꯤꯒꯗꯕ ꯂꯩꯕꯒꯦ? ꯑꯩꯗꯤ ꯅꯍꯥꯟ ꯃꯈꯩꯗꯤ ꯆꯪꯂꯛꯄꯗꯨ ꯊꯣꯏꯅ ꯏꯀꯥꯏꯔꯝꯗꯦ꯫ ꯑꯗꯨꯕꯨ ꯄꯥꯕꯨꯡ ꯅꯤꯡꯊꯧꯅ ꯑꯩꯈꯣꯏ ꯑꯅꯤ ꯂꯨꯍꯣꯡꯕꯤꯔꯒꯅꯤ ꯇꯥꯛꯄꯤꯔꯛꯄ ꯅꯨꯃꯤꯠ ꯑꯗꯨꯗꯒꯤ ꯏꯀꯥꯏꯕ ꯄꯣꯛꯂꯛꯈꯤ꯫ ꯑꯗꯨꯝ ꯑꯣꯏꯅꯃꯛ ꯏꯕꯦꯝꯃꯕꯨ ꯎꯅꯖꯅꯤꯡꯕꯗꯤ ꯑꯁꯨꯝ ꯑꯁꯨꯝ ꯍꯦꯟꯒꯠꯂꯛꯏ꯫ ꯑꯩꯕꯨ ꯀꯧꯕꯤꯔꯤꯕꯕꯨ ꯄꯥꯕꯨꯡꯁꯤꯡꯅ ꯂꯦꯞꯄꯤꯔꯤꯕ ꯋꯥꯐꯝꯁꯤꯡ ꯑꯗꯨꯕꯨ ꯆꯤꯡꯅꯕꯤꯕ ꯂꯩꯕ꯭ꯔꯥ? ꯅꯠꯇ꯭ꯔꯒ ꯀꯔꯝꯕ ꯆꯤꯡꯅꯕ ꯂꯩꯕꯒꯦ?" ꯍꯪꯖꯔꯛꯈꯤ꯫ ꯃꯕꯨꯡꯉꯣꯅ ꯕꯦꯕꯥꯔ ꯂꯩꯅ ꯀꯤ ꯍꯪꯒꯣꯏꯅ ꯉꯥꯡꯂꯛꯏꯕ ꯋꯥꯐꯝꯗꯨ ꯇꯥꯖꯔꯒ ꯏꯕꯦꯝꯃꯅ ꯍꯥꯏꯖꯔꯛꯈꯤ, "ꯑꯩꯅ ꯏꯕꯨꯡꯉꯣꯕꯨ ꯀꯧꯖꯔꯤꯕ ꯑꯁꯤꯗꯤ ꯑꯇꯣꯞꯄ ꯋꯥꯐꯝ ꯑꯃꯒꯤꯁꯨ ꯅꯠꯆꯗꯦ꯫ ꯄꯥꯕꯨꯡ ꯑꯅꯤꯅ ꯃꯆꯥꯁꯤꯡꯒꯤ ꯊꯃꯣꯏ ꯈꯪꯕꯤꯗꯨꯅ ꯑꯩꯈꯣꯏꯒꯤ ꯆꯥꯟꯅꯖꯕ ꯏꯇꯧꯁꯤꯡꯕꯨ ꯎꯖꯔꯒ ꯃꯄꯨꯛꯅꯤꯡꯁꯤꯡ ꯄꯦꯟꯕꯤꯗꯨꯅ ꯑꯩꯈꯣꯏꯒꯤ ꯅꯤꯡꯅꯖꯔꯤꯕ ꯑꯁꯤꯕꯨ ꯊꯨꯡꯅꯖꯔꯁꯅꯨ ꯈꯟꯕꯤꯗꯨꯅ ꯌꯥꯊꯪ ꯄꯤꯕꯤꯔꯒ ꯑꯩꯅ ꯀꯔꯤꯒꯤ ꯅꯤꯡꯕ ꯊꯨꯡꯗꯕ ꯂꯩꯒꯗꯧꯔꯤꯕꯅꯣ? ꯑꯗꯨꯕꯨ ꯃꯤꯒꯤ ꯃꯆꯥꯒꯤ ꯄꯨꯛꯅꯤꯡ ꯈꯪꯖꯗꯕꯅ ꯏꯕꯨꯡꯉꯣꯒꯤ ꯅꯤꯡꯕ ꯀꯥꯏꯕ ꯊꯣꯛꯂꯕ꯭ꯔꯥ? ꯎꯖꯅꯤꯡꯕ ꯁꯛꯐꯝꯗꯨ ꯏꯄꯥꯅ ꯅꯐꯝꯗ ꯄꯤꯔꯕꯅꯤ ꯍꯥꯏꯅ ꯋꯥ ꯂꯥꯟꯊꯣꯛꯈꯤꯕꯗꯒꯤ ꯅꯨꯡꯁꯤꯖꯕ ꯁꯛꯐꯝ ꯎꯖꯕ ꯐꯪꯗ꯭ꯔꯕꯗ ꯎꯖꯅꯤꯡꯗꯨꯅ ꯃꯤ ꯊꯥꯗꯨꯅ ꯀꯧꯍꯟꯖꯕꯅꯤ꯫ ꯑꯩꯕꯨ ꯂꯥꯟꯅ ꯂꯧꯕꯤꯒꯅꯨ꯫ ꯄꯣꯛꯂꯛꯄꯗꯒꯤ ꯈꯔ ꯆꯥꯎꯔꯛꯄ ꯃꯇꯝꯗꯒꯤ ꯅꯍꯥꯛꯀ ꯏꯃꯥꯟꯅꯕ ꯑꯣꯏꯗꯨꯅ ꯂꯣꯏꯅꯗꯨꯅ ꯂꯥꯛꯆꯈꯤꯕꯤ ꯑꯩꯍꯥꯛꯅꯤ꯫ ꯅꯣꯡꯃꯇ ꯅꯁꯛ ꯎꯍꯧꯗꯕꯗ ꯏꯇꯣꯝꯇ ꯂꯩꯖꯕ ꯉꯝꯖꯗ꯭ꯔꯤꯕꯅꯤ꯫ ꯑꯩꯍꯥꯛꯄꯨ ꯀꯔꯤꯒꯤ ꯏꯄꯥꯅ ꯅꯐꯝꯗ ꯄꯤꯔꯒ ꯍꯔꯥꯎꯒꯦꯗꯤ ꯍꯥꯏꯗ꯭ꯔꯒ ꯏꯀꯥꯏꯗꯨꯅ ꯂꯥꯛꯇꯕꯅꯤ ꯇꯥꯛꯄꯤꯕꯗꯤ ꯑꯩꯒꯤ ꯄꯨꯛꯅꯤꯡ ꯑꯁꯤ ꯌꯥꯝꯅ ꯅꯨꯡꯁꯤꯔꯛꯏ꯫ ꯑꯩꯅ ꯃꯄꯣꯛ ꯑꯁꯤꯗꯒꯤꯁꯨ ꯍꯦꯟꯅ ꯃꯄꯣꯛ ꯃꯄꯣꯛ ꯈꯨꯗꯤꯡꯃꯛꯇ ꯏꯕꯨꯡꯉꯣ ꯅꯍꯥꯛꯀ ꯂꯣꯏꯅꯖꯗꯨꯅ ꯅꯪꯒꯤ ꯅꯅꯥꯏ ꯅꯨꯄꯤ ꯑꯣꯏꯖꯒꯦ ꯈꯟꯗꯨꯅ ꯂꯩꯖꯔꯤꯕꯤ ꯑꯩꯍꯥꯛꯄꯨ ꯅꯤꯡꯖꯔꯤꯕ ꯅꯍꯥꯛꯅ ꯃꯤꯔꯥꯏꯕꯤꯕ ꯑꯣꯟꯊꯣꯛꯅ ꯂꯥꯏꯕꯛ ꯊꯤꯈ꯭ꯔꯦꯗ꯫ ꯅꯨꯄꯤ ꯑꯣꯏꯕꯤꯒꯤ ꯃꯄꯣꯛ꯫ ꯅꯨꯄꯤ ꯑꯣꯏꯕꯤ ꯑꯩꯈꯣꯏꯅ ꯐꯅ ꯌꯥꯝꯅ ꯅꯨꯡꯁꯤꯖꯔꯕꯁꯨ ꯅꯤꯄꯥ ꯑꯣꯏꯕꯁꯤꯡꯗꯨꯅ ꯈꯪꯕꯤꯗ꯭ꯔꯕꯗꯤ ꯅꯨꯄꯤ ꯑꯣꯏꯕꯤꯁꯤꯡꯅ ꯀꯔꯝꯅ ꯅꯪꯕꯨ ꯅꯨꯡꯁꯤ ꯍꯥꯏꯅ ꯐꯣꯡꯗꯣꯛꯎꯒꯗꯒꯦ? ꯈꯪꯖꯔꯦ, ꯑꯩꯇꯅ ꯅꯨꯡꯁꯤꯖꯕ ꯄꯥꯝꯖꯔꯨꯕꯅꯤ, ꯃꯤꯅꯗꯤ ꯀꯔꯤꯁꯨ ꯈꯟꯕꯤꯔꯝꯗ꯭ꯔꯦ꯫ ꯔꯥꯖ ꯀꯩꯅꯥꯗꯨ ꯃꯄꯨꯛꯅꯤꯡ ꯅꯨꯡꯁꯤꯔꯛꯇꯨꯅ ꯀꯞꯂꯛꯂꯦ꯫ ꯃꯗꯨ ꯄꯥꯎꯂꯤꯟ ꯀꯧꯕ ꯃꯟꯇ꯭ꯔꯤꯒꯤ ꯃꯆꯥꯅꯤꯄꯥ ꯑꯁꯤꯅ ꯎꯖꯔꯒ ꯃꯥꯒꯤ ꯊꯃꯣꯏꯗ ꯂꯥꯠꯇꯨꯅ ꯊꯝꯖꯔꯤꯕꯤ ꯅꯨꯡꯁꯤꯖꯈ꯭ꯔꯕꯤ ꯃꯍꯥꯛ ꯑꯗꯨꯅ ꯃꯃꯤꯠꯇꯒꯤ ꯃꯄꯤ ꯆꯗꯨꯝ ꯆꯗꯨꯝ ꯇꯥꯅ ꯋꯥꯔꯧꯅ ꯀꯞꯂꯛꯂꯤꯕꯗꯨ ꯎꯖꯔꯒ ꯃꯁꯥꯅꯨꯒꯤ ꯇꯥꯔꯛꯂꯤꯕ ꯄꯤꯗꯨ ꯇꯩꯊꯣꯛꯄꯤꯔꯒ ꯍꯥꯏꯔꯛꯈꯤ, "ꯏꯕꯦꯝꯃ, ꯅꯪꯅ ꯑꯩꯕꯨ ꯀꯔꯤꯒꯤ ꯑꯁꯨꯛ ꯍꯛꯆꯤꯟꯅ ꯋꯥꯔꯧꯔꯤꯕꯅꯣ? ꯅꯣꯡꯃꯇ ꯅꯪꯒꯤ ꯅꯅꯥꯛꯇ ꯂꯥꯛꯍꯧꯗꯕꯗ ꯌꯨꯝꯗ ꯂꯩꯕ ꯉꯝꯖꯈꯤꯗꯕ ꯑꯩꯍꯥꯛꯅꯤ꯫ ꯅꯪꯅ ꯈꯪꯅ ꯈꯪꯅ ꯑꯁꯨꯛ ꯁꯥꯊꯤꯕ ꯊꯃꯣꯏ ꯁꯣꯛꯄ ꯋꯥꯐꯝ ꯑꯁꯤ ꯅꯪꯅ ꯑꯩꯒꯤ ꯏꯐꯝꯗ ꯊꯝꯂꯤꯕꯅꯣ? ꯅꯪꯒꯤ ꯑꯁꯤꯒꯨꯝꯕ ꯋꯥꯔꯧꯕꯒꯤ ꯋꯥꯉꯥꯡ ꯑꯁꯤꯃꯛꯅ ꯑꯩꯅ ꯅꯃꯥꯡꯗ ꯂꯩꯖꯕ ꯉꯝꯂꯛꯇ꯭ꯔꯦ꯫ ꯑꯩꯅ ꯍꯥꯏꯖꯔꯤꯕꯗꯨ ꯑꯁꯦꯡꯕꯅꯤ꯫ ꯑꯩꯍꯥꯛ ꯅꯅꯥꯛꯇ ꯂꯥꯛꯆꯅꯤꯡꯕꯗꯤ ꯊꯃꯣꯏ ꯑꯁꯤꯅ ꯂꯦꯞꯄ ꯂꯩꯇꯅ ꯆꯠꯆꯅꯤꯡꯏ꯫ ꯑꯗꯨꯕꯨ ꯏꯄꯥ ꯑꯅꯤꯅ ꯅꯨꯡꯁꯤꯕꯤꯗꯨꯅ ꯑꯩꯈꯣꯏꯕꯨ ꯂꯨꯍꯣꯡꯕꯤꯔꯒꯅꯤ ꯍꯥꯏꯔꯛꯄ ꯑꯗꯨꯗꯒꯤ ꯃꯐꯝꯁꯤꯗ ꯆꯪꯂꯛꯀꯗꯧꯕꯁꯤ ꯀꯔꯤꯒꯤꯅꯣ ꯏꯀꯥꯏꯕ ꯑꯃ ꯐꯥꯎꯏ꯫ ꯑꯗꯨꯅ ꯑꯩꯅ ꯈꯜꯂꯤ, ꯂꯨꯍꯣꯡꯒꯗꯕꯁꯨ ꯀꯨꯏꯗ꯭ꯔꯦ꯫ ꯂꯨꯍꯣꯡꯂꯕ ꯃꯇꯨꯡꯗ ꯀꯣꯅꯨꯡꯗ ꯑꯗꯨꯝ ꯂꯩꯔꯒꯗꯕ ꯑꯗꯨꯕꯨ ꯍꯧꯖꯤꯛ ꯉꯥꯏꯉꯝꯗꯅ ꯆꯪꯁꯤꯜꯂꯨꯕ ꯍꯥꯏꯕꯁꯤ ꯑꯍꯟꯁꯤꯡꯒꯤ ꯃꯃꯥꯡꯗ ꯎꯁꯤꯠ ꯊꯑꯣꯏꯗꯕ ꯇꯥꯒꯗ꯭ꯔꯥ ꯈꯟꯖꯗꯨꯅ ꯇꯧꯈꯤꯕꯅꯤ꯫ ꯅꯪꯅ ꯑꯩꯕꯨ ꯋꯥꯔꯧꯕ ꯑꯃꯨꯛ ꯍꯟꯅ ꯇꯧꯔꯒꯅꯨ꯫ ꯅꯪꯅ ꯑꯗꯨꯝꯅ ꯉꯥꯡꯁꯛꯇꯨꯅ ꯇꯧꯔꯕꯗꯤ ꯑꯩꯒꯤ ꯊꯃꯣꯏꯁꯤ ꯈꯥꯡꯕ ꯌꯥꯝꯅ ꯋꯥꯖꯩ꯫" ꯃꯕꯨꯡꯉꯣꯅ ꯅꯨꯡꯁꯤꯅ ꯉꯥꯡꯂꯛꯄꯗꯨ ꯇꯥꯔꯒ ꯆꯟꯗ꯭ꯔꯃꯨꯈꯤ ꯀꯧꯕꯤ ꯏꯕꯦꯝ ꯑꯗꯨ ꯃꯄꯨꯛꯅꯤꯡꯗꯨ ꯈꯔ ꯏꯪꯊꯖꯔꯛꯈꯤ꯫ ꯃꯥꯅ ꯈꯜꯂꯤ, "ꯀꯔꯤꯅꯣ ꯑꯩꯅ ꯉꯁꯤ ꯏꯕꯨꯡꯉꯣꯒꯤ ꯃꯐꯝꯗ ꯉꯥꯡꯂꯨꯔꯤꯕ ꯑꯁꯤꯕꯨ? ꯉꯁꯤ ꯑꯍꯤꯡꯒꯤ ꯃꯪꯗꯨ ꯃꯥꯒꯤ ꯃꯐꯝꯗ ꯇꯝꯖꯔꯒ ꯏꯕꯨꯡꯉꯣꯕꯨ ꯈꯔ ꯆꯦꯛꯁꯤꯟꯅ ꯆꯠꯄꯤꯌꯨ ꯍꯥꯏꯖꯒꯦ ꯈꯟꯗꯨꯅ ꯃꯤ ꯊꯥꯗꯨꯅ ꯃꯥꯕꯨ ꯀꯧꯍꯟꯖꯈꯤꯕꯅꯤ꯫ ꯑꯗꯨꯒ ꯃꯥꯒꯤ ꯃꯁꯛ ꯎꯖꯕꯗꯒꯤ ꯍꯥꯏꯒꯗꯕ ꯋꯥꯅ ꯍꯥꯏꯍꯧꯗ꯭ꯔꯒ ꯄꯨꯛꯅꯤꯡ ꯈꯪꯅꯨꯡ ꯅꯨꯡꯁꯤꯔꯛꯇꯨꯅ ꯃꯉꯣꯟꯗ ꯋꯥꯔꯧꯅ ꯉꯥꯡꯂꯨꯔꯤꯕꯁꯤꯕꯨ ꯀꯔꯤꯅꯣ?" ꯈꯟꯗꯨꯅ ꯂꯩꯈꯤ꯫ ꯃꯗꯨꯗ ꯃꯕꯨꯡꯉꯣꯅ ꯍꯥꯏꯔꯛꯈꯤ, "ꯀꯔꯤ ꯑꯇꯣꯞꯄ ꯍꯥꯏꯕꯤꯒꯗꯕ ꯂꯩꯕꯤꯔꯤꯕ꯭ꯔꯥ?" ꯋꯥꯗꯨ ꯇꯥꯔꯒ ꯏꯕꯦꯝꯃꯅ ꯒ꯭ꯌꯥꯟ ꯇꯥꯔꯛꯈꯤ꯫ "ꯏꯕꯨꯡꯉꯣ, ꯅꯅꯥꯏ ꯑꯩꯅ ꯀꯧꯖꯔꯤꯕꯁꯤ ꯀꯔꯤꯒꯨꯝꯕ ꯋꯥꯐꯝ ꯑꯃꯇꯪ ꯍꯥꯏꯖꯅꯤꯡꯗꯨꯅ ꯀꯧꯖꯕꯅꯤ꯫ ꯑꯩꯍꯥꯛ ꯀꯔꯤꯅꯣ ꯈꯪꯗꯅ ꯏꯕꯨꯡꯉꯣꯕꯨ ꯎꯖꯔꯒ ꯊꯃꯣꯏꯁꯤꯅ ꯅꯨꯡꯁꯤꯖꯕ ꯍꯦꯟꯒꯠꯂꯛꯈꯤꯗꯨꯅ ꯅꯐꯝꯗ ꯑꯁꯣꯏꯕ ꯈꯔ ꯑꯣꯏꯈ꯭ꯔꯕ ꯃꯥꯜꯂꯤ꯫ ꯑꯩꯕꯨ ꯉꯥꯛꯄꯤꯌꯨ" ꯍꯥꯏꯖꯔꯛꯈꯤ꯫ ꯑꯃꯨꯛꯁꯨ ꯑꯁꯨꯝꯅ ꯍꯥꯏꯖꯔꯛꯈꯤ, "ꯏꯕꯨꯡꯉꯣ, ꯍꯟꯗꯛ ꯑꯁꯤ ꯑꯩꯒꯤ ꯊꯃꯣꯏꯁꯤ ꯍꯥꯏꯐꯝ ꯈꯪꯗꯅ ꯑꯋꯥꯕ ꯉꯥꯛꯇ ꯄꯤꯛ ꯊꯜꯂꯤ꯫ ꯂꯩꯔꯤꯕ ꯎꯔꯤꯕ ꯄꯥꯠ ꯇꯨꯔꯦꯜꯁꯤꯡ, ꯍꯧꯔꯤꯕ ꯎꯄꯥꯜ ꯋꯥꯄꯥꯜꯁꯤꯡ ꯑꯁꯤꯕꯨ ꯎꯖꯔꯒ ꯃꯐꯝ ꯈꯪꯗꯅ ꯄꯨꯛꯅꯤꯡ ꯑꯁꯤ ꯌꯥꯝꯅ ꯅꯨꯡꯁꯤꯔꯛꯇꯨꯅ ꯄꯪꯀꯞꯇ ꯀꯞꯅꯤꯡꯕ ꯐꯥꯎꯏ꯫ ꯑꯩꯒꯤ ꯊꯃꯣꯏ ꯑꯁꯤꯅ ꯂꯩꯔꯤꯕ ꯎꯔꯤꯕ ꯄꯨꯝꯅꯃꯛꯁꯤ ꯌꯦꯡꯖꯔꯒ ꯑꯃꯨꯛ ꯍꯟꯅ ꯎꯖꯕ ꯐꯪꯂꯔꯣꯏꯗꯕꯒꯨꯝ ꯄꯨꯛꯅꯤꯡ ꯅꯨꯡꯁꯤ ꯅꯨꯡꯉꯣꯜꯍꯜꯂꯤ꯫ ꯑꯗꯨꯅ ꯏꯕꯨꯡꯉꯣꯕꯨ ꯏꯅꯥꯛꯇꯒꯤ ꯍꯦꯟꯗꯣꯛꯆꯍꯟꯅꯤꯡꯗꯦ꯫ ꯑꯩꯈꯣꯏ ꯑꯅꯤ ꯂꯨꯍꯣꯡꯒꯅꯤ ꯍꯥꯏꯕꯒꯤꯗꯤ ꯏꯊꯃꯣꯏꯅ ꯄꯦꯟꯖꯩ꯫ ꯑꯗꯨꯕꯨ ꯃꯐꯝ ꯈꯪꯗꯅ ꯏꯇꯥꯎ ꯇꯥꯎꯕ ꯄꯨꯛꯅꯤꯡ ꯑꯁꯤꯅ ꯂꯩꯐꯝ ꯆꯥꯐꯝ ꯈꯪꯗꯕ ꯑꯃꯗꯤ ꯇꯧꯏ꯫ ꯏꯄꯨꯛꯅꯤꯡ ꯑꯁꯤ ꯌꯥꯝꯅ ꯅꯨꯡꯁꯤ꯫ ꯂꯩꯔꯤꯕ ꯄꯨꯝꯅꯃꯛꯁꯤ ꯎꯖꯔꯒ ꯍꯦꯟꯅ ꯊꯣꯏꯅ ꯀꯞꯅꯤꯡꯍꯜꯂꯤ꯫ ꯉꯁꯤꯒꯤ ꯑꯍꯤꯡ ꯈꯣꯝꯂꯦꯟ ꯃꯪꯂꯥꯟꯗꯁꯨ ꯑꯩꯕꯨ ꯃꯁꯛ ꯈꯪꯗꯕ ꯃꯤꯑꯣꯏ ꯈꯔꯅ ꯐꯥꯗꯨꯅ ꯄꯨꯔꯝꯃꯤ꯫ ꯌꯥꯝꯅ ꯋꯥꯔꯝꯃꯤ꯫ ꯏꯕꯨꯡꯉꯣꯅ ꯑꯩꯕꯨ ꯐꯥꯈ꯭ꯔꯦ ꯈꯟꯗꯨꯅ ꯇꯥꯟꯅꯔꯛꯈꯤ꯫ ꯑꯩꯅꯁꯨ ꯅꯍꯥꯛꯄꯨ ꯇꯣꯏꯅ ꯇꯣꯏꯅ ꯀꯧꯖꯔꯗꯨꯅ ꯀꯞꯅ ꯀꯞꯅ ꯃꯈꯣꯏꯅ ꯆꯤꯡꯗꯨꯅ ꯄꯨꯏ꯫ ꯑꯩꯍꯥꯛ ꯌꯥꯝꯅ ꯋꯥꯔꯝꯃꯤ꯫ ꯏꯕꯨꯡꯉꯣꯁꯨ ꯃꯈꯣꯏꯅ ꯂꯝꯈꯥꯡꯗ ꯐꯥꯖꯤꯟꯗꯨꯅ ꯊꯝꯈꯤ꯫ ꯑꯩꯈꯣꯏ ꯑꯅꯤ ꯎꯅꯕ ꯐꯪꯈꯤꯗ꯭ꯔꯦ꯫ ꯑꯗꯨꯅ ꯏꯕꯨꯡꯉꯣ, ꯈꯔ ꯆꯦꯛꯁꯤꯟꯅ ꯂꯩꯕꯤꯌꯨ ꯍꯥꯏꯖꯒꯦ ꯈꯟꯗꯨꯅ ꯏꯕꯨꯡꯉꯣꯕꯨ ꯀꯧꯖꯕꯅꯤ꯫" ꯔꯥꯖꯀꯨꯃꯥꯔꯤꯒꯤ ꯃꯄꯨꯛꯅꯤꯡ ꯋꯥꯖꯕ ꯄꯥꯎꯗꯝꯗꯨ ꯇꯥꯔꯒ ꯄꯥꯎꯂꯟ ꯀꯧꯕ ꯃꯟꯇ꯭ꯔꯤꯒꯤ ꯃꯆꯥ ꯑꯗꯨꯅ ꯍꯥꯏꯔꯛꯈꯤ, "ꯊꯣꯏꯅ ꯋꯥꯔꯨꯒꯅꯨ ꯏꯕꯦꯝꯃ, ꯏꯁꯣꯔꯅ ꯇꯝꯕꯅꯤ꯫ ꯏꯁꯣꯔꯕꯨ ꯀꯥꯎꯗꯨꯅ ꯅꯤꯡꯕꯤꯌꯨ꯫" ꯋꯥꯍꯩꯗꯨ ꯇꯥꯔꯒ ꯔꯥꯖꯀꯨꯃꯥꯔꯤꯅ, "ꯏꯕꯨꯡꯉꯣ, ꯅꯅꯥꯎ ꯂꯥꯏꯕꯛ ꯊꯤꯕꯤꯗꯤ ꯍꯟꯗꯛ ꯃꯄꯣꯛ ꯑꯁꯤꯗ ꯏꯕꯨꯡꯉꯣꯒꯤ ꯁꯦꯕꯥ ꯇꯧꯕ ꯐꯪꯗ꯭ꯔꯕꯁꯨ, ꯍꯌꯦꯡꯃꯨꯛꯀꯤ ꯃꯄꯣꯛꯇ ꯑꯃꯨꯛ ꯍꯟꯅ ꯆꯟꯗ꯭ꯔꯃꯨꯈꯤ ꯍꯥꯏꯕ ꯃꯤꯡ ꯑꯁꯤꯃꯛ ꯀꯧꯗꯨꯅ ꯏꯕꯨꯡꯉꯣ ꯅꯪꯒꯤ ꯁꯦꯕꯥ ꯇꯧꯕ ꯐꯪꯖꯒꯦꯀꯣ" ꯍꯥꯏꯔꯒ ꯃꯕꯨꯡꯉꯣꯒꯤ ꯃꯈꯣꯡ ꯀꯣꯜꯂꯗꯨꯅ ꯆꯟꯗ꯭ꯔꯃꯨꯈꯤ ꯍꯤꯡꯅ ꯍꯤꯡꯅ ꯀꯞꯆꯈꯤ꯫ ꯄꯥꯎꯂꯤꯟ ꯀꯧꯕ ꯏꯕꯨꯡꯉꯣ ꯑꯗꯨꯅ, "ꯀꯔꯤꯒꯤ ꯑꯗꯨꯛ ꯊꯃꯣꯏ ꯁꯣꯛꯄꯒꯦ? ꯑꯩꯒꯤ ꯊꯋꯥꯏꯅ ꯂꯩꯔꯤꯉꯩꯗ ꯅꯪꯕꯨ ꯊꯥꯗꯣꯛꯂꯣꯏ" ꯍꯥꯏꯖꯔꯒ ꯃꯍꯥꯛꯄꯨ ꯀꯣꯟꯈꯠꯄꯤꯈꯤ꯫ ꯃꯟꯇ꯭ꯔꯤꯒꯤ ꯃꯆꯥ ꯃꯌꯨꯝꯗ ꯍꯜꯂꯛꯂꯕ ꯃꯇꯝꯗ ꯆꯟꯗ꯭ꯔꯃꯨꯈꯤꯅ ꯍꯥꯏꯍꯧꯕ ꯋꯥꯐꯝ, ꯃꯄꯨꯛꯅꯤꯡ ꯀꯤꯅ ꯅꯨꯡꯁꯥ ꯊꯤꯅ ꯂꯩꯖꯍꯧꯕꯗꯨ ꯅꯤꯡꯁꯤꯡꯂꯒ ꯇꯨꯝꯕ ꯌꯥꯈꯤꯗ꯭ꯔꯦ꯫ "ꯅꯍꯥꯟ ꯃꯈꯩ ꯑꯩꯈꯣꯏ ꯑꯅꯤ ꯂꯣꯏꯅꯗꯨꯅ ꯂꯩꯃꯤꯟꯅꯔꯛꯄꯗ ꯑꯁꯤꯒꯨꯝꯕ ꯑꯀꯤꯕ ꯑꯣꯏꯕ ꯋꯥꯐꯝ ꯑꯃꯠꯇ ꯉꯥꯡꯅꯈꯤꯗ꯭ꯔꯤ꯫ ꯑꯩꯅ ꯅꯨꯡꯁꯥ ꯊꯤꯕ ꯂꯩꯔꯕꯁꯨ ꯃꯍꯥꯛꯅ ꯀꯔꯤꯒꯤ ꯀꯤꯔꯤꯕꯅꯣ? ꯅꯤꯄꯥ ꯃꯥꯟꯈꯤꯗ꯭ꯔꯦ ꯍꯥꯏꯗꯨꯅ ꯑꯩꯅ ꯆꯤꯡꯅꯔꯤꯕ ꯄꯨꯝꯅꯃꯛ ꯀꯣꯛꯍꯟꯗꯨꯅ ꯂꯥꯛꯈꯤꯕ ꯃꯤꯁꯛꯅꯤ꯫ ꯑꯗꯨꯕꯨ ꯀꯔꯝꯕ ꯏꯁꯣꯔꯒꯤ ꯈꯣꯡꯆꯠꯄꯨ ꯑꯣꯏꯔꯤꯒꯗꯒꯦ?" ꯈꯟꯗꯨꯅ ꯃꯄꯨꯛꯅꯤꯡ ꯋꯥꯅ ꯂꯩꯖꯈꯤ꯫ ꯑꯁꯨꯝꯅ ꯂꯩꯔꯛꯄꯅ ꯂꯨꯍꯣꯡꯕ ꯅꯨꯃꯤꯠ ꯊꯣꯛꯂꯔꯦ꯫ ꯅꯨꯃꯤꯠ ꯑꯁꯤꯗ ꯃꯄꯥ ꯅꯤꯡꯊꯧ ꯑꯃꯗꯤ ꯃꯃꯥ ꯃꯍꯥꯔꯥꯅꯤ ꯑꯅꯤꯅ ꯃꯆꯥꯒꯤꯗꯃꯛ ꯄꯥꯝꯃꯨꯕ ꯂꯩꯇꯅ ꯑꯎꯟꯄꯣꯠꯁꯤꯡ ꯑꯉꯛꯄ ꯃꯑꯣꯡꯗ ꯆꯥꯝꯃ ꯆꯥꯝꯃꯅ ꯈꯨꯖꯤꯡ ꯑꯣꯏꯗꯨꯅ ꯂꯥꯡꯗꯨꯅ ꯄꯩꯗꯨꯅ ꯊꯝꯖꯈꯤ꯫ ꯂꯨꯍꯣꯡꯕꯒꯤ ꯃꯇꯝ ꯑꯣꯏꯔꯛꯇꯨꯅ ꯃꯟꯇ꯭ꯔꯤꯒꯤ ꯃꯆꯥ ꯄꯥꯎꯂꯤꯟ ꯕꯣꯔ ꯃꯃꯥꯟꯅꯕ ꯃꯌꯥꯝꯒ ꯂꯣꯏꯅꯅ ꯂꯨꯍꯣꯡꯐꯝꯗ ꯊꯨꯡꯂꯔꯦ꯫ ꯑꯁꯨꯝꯅ ꯂꯨꯍꯣꯡꯕꯒꯤ ꯏꯁꯩ ꯍꯧꯔꯗꯨꯅ ꯕꯣꯔ ꯊꯣꯛꯄ ꯃꯇꯝ ꯑꯣꯏꯔꯛꯇꯨꯅ ꯕꯣꯔ ꯐꯝꯈ꯭ꯔꯦ꯫ ꯀꯩꯅꯥ ꯊꯣꯛꯂꯛꯇꯨꯅ ꯗꯥꯟꯒꯤꯗꯃꯛ ꯍꯧꯅꯕꯤ ꯃꯇꯨꯡ ꯏꯟꯅ ꯕꯣꯔ ꯀꯩꯅꯥ ꯑꯅꯤꯗꯨ ꯃꯈꯨꯠ ꯂꯣꯟꯅꯗꯨꯅ ꯗꯥꯟꯒꯤ ꯄꯥꯇ꯭ꯔ ꯊꯥꯡꯒꯠꯇꯨꯅ ꯃꯄꯥ ꯃꯃꯥ ꯑꯃꯗꯤ ꯇꯤꯜꯂꯤꯕ ꯄꯨꯝꯅꯃꯛꯅ ꯗꯥꯟ ꯄꯤꯕ ꯍꯧꯔꯛꯄꯒꯤ ꯏꯔꯥꯡ ꯂꯥꯡꯂꯤꯉꯩ ꯇꯥꯟꯖꯥꯗꯨꯗ ꯑꯇꯣꯞꯄ ꯈꯨꯟꯒꯤ ꯅꯤꯡꯊꯧꯒꯤ ꯃꯆꯥꯅꯤꯄꯥ ꯀꯃꯩ ꯀꯧꯕ ꯑꯗꯨꯅ ꯃꯥꯅ ꯅꯦꯛꯄ ꯂꯥꯟꯃꯤ ꯃꯈꯨꯠꯇ ꯊꯥꯡ ꯇꯥ ꯄꯥꯏꯕꯁꯤꯡ ꯃꯌꯥꯝ ꯃꯐꯝ ꯈꯪꯗꯅ ꯆꯪꯂꯛꯇꯨꯅ ꯕꯣꯔ ꯑꯣꯏꯔꯤꯕ ꯄꯥꯎꯂꯤꯟꯒꯤ ꯃꯉꯛ ꯀꯛꯇꯨꯅ ꯍꯥꯠꯂꯦ꯫ ꯃꯗꯨꯗ ꯃꯈꯨꯠꯇ ꯈꯨꯠꯂꯥꯏ ꯄꯥꯏꯗ꯭ꯔꯕ ꯅꯤꯡꯊꯧ ꯃꯟꯇ꯭ꯔꯤ ꯑꯅꯤꯕꯨꯁꯨ ꯃꯈꯣꯏꯅ ꯍꯥꯠꯂꯦ꯫ ꯅꯤꯡꯊꯧ ꯑꯗꯨ ꯃꯆꯥ ꯂꯨꯍꯣꯡꯕ ꯑꯗꯨꯒꯤꯗꯃꯛ ꯊꯣꯏꯅ ꯌꯦꯛꯅꯕ ꯂꯩꯇꯕꯅ, ꯂꯥꯟꯃꯤ ꯁꯦꯝꯍꯧꯗꯕꯅ, ꯀꯥꯃꯩꯒꯤ ꯂꯥꯟꯃꯤꯁꯤꯡꯅ ꯊꯥꯡ ꯇꯥꯅ ꯊꯤꯟꯗꯨꯅ, ꯌꯥꯟꯗꯨꯅ, ꯂꯨꯍꯣꯡꯕ ꯌꯥꯎꯔꯝꯂꯤꯕ ꯅꯤꯡꯊꯧ ꯑꯗꯨꯒꯤ ꯑꯉꯝ ꯑꯊꯧ ꯄꯨꯝꯅꯃꯛ ꯍꯥꯠꯂꯗꯨꯅ, ꯀꯩꯅꯥ ꯑꯣꯏꯔꯤꯕ ꯆꯟꯗ꯭ꯔꯃꯨꯈꯤ ꯀꯧꯕꯤ ꯏꯕꯦꯝꯃꯕꯨ ꯐꯥꯅꯕ ꯍꯣꯠꯅꯔꯛꯂꯦ꯫ ꯆꯟꯗ꯭ꯔꯃꯨꯈꯤ ꯀꯧꯕꯤ ꯏꯕꯦꯝꯃꯗꯨ ꯃꯄꯥ ꯅꯤꯡꯊꯧꯅ ꯅꯥꯏꯇꯣꯝ ꯄꯣꯛꯆꯕꯤ ꯑꯣꯏꯕꯅ, ꯅꯨꯄꯥ ꯅꯨꯄꯤ ꯁꯛꯅ ꯌꯣꯜꯂꯛꯇꯨꯅ, ꯅꯨꯄꯥ ꯑꯣꯏꯕꯒꯤ ꯊꯥꯡ ꯇꯥꯒꯤ ꯃꯍꯩꯁꯤꯡꯁꯨ ꯅꯤꯡꯊꯤꯅ ꯇꯝꯍꯟꯈꯤꯕꯅ, ꯂꯦꯡꯗ ꯌꯥꯜꯂꯤꯕ ꯐꯤ ꯑꯗꯨꯅ ꯈ꯭ꯋꯥꯡꯆꯠ ꯀꯤꯔꯗꯨꯅ, ꯐꯠꯇ꯭ꯔꯕ ꯅꯤꯡꯊꯧꯒꯤ ꯃꯆꯥ ꯀꯥꯃꯩꯒꯤ ꯃꯈꯨꯠꯇ ꯄꯥꯏꯔꯤꯕ ꯊꯥꯡ ꯑꯗꯨꯕꯨ ꯃꯨꯟꯅꯕ ꯆꯣꯡꯁꯤꯜꯂꯛꯇꯨꯅ ꯂꯝꯕꯥ ꯇꯧꯅꯈ꯭ꯔꯦ꯫ ꯔꯥꯖꯀꯨꯃꯥꯔꯤ ꯁꯤꯕ ꯆꯪꯕ ꯀꯔꯤꯁꯨ ꯀꯤꯕ ꯂꯩꯈꯤꯗ꯭ꯔꯦ꯫ ꯕꯣꯔꯒꯤ ꯐꯝꯐꯝꯗ ꯐꯝꯂꯤꯕ ꯃꯕꯨꯡꯉꯣꯕꯨ ꯀꯔꯤꯁꯨ ꯈꯪꯗ꯭ꯔꯤꯉꯩꯗ ꯃꯉꯛ ꯀꯛꯈꯤꯕꯗꯨ ꯎꯔꯒ ꯃꯊꯃꯣꯏꯅ ꯁꯤꯕꯕꯨ ꯀꯔꯤꯁꯨ ꯅꯠꯇꯦ ꯈꯟꯖꯗꯨꯅ ꯀꯥꯃꯩꯒꯤ ꯊꯥꯡ ꯃꯨꯟꯅꯕ ꯍꯣꯠꯅꯔꯛꯂꯦ꯫ ꯃꯗꯨꯗ ꯀꯥꯃꯩꯅ ꯈꯜꯂꯤ, "ꯍꯥꯏ ꯍꯥꯏ, ꯅꯨꯄꯤ ꯑꯁꯤꯗꯤ ꯑꯉꯛꯄꯅꯤ꯫ ꯃꯥꯒꯤ ꯃꯊꯧꯅꯥ ꯑꯁꯤꯗꯤ ꯑꯩꯅ ꯈꯨꯠꯂꯥꯏ ꯄꯥꯏ ꯍꯥꯏꯕ ꯑꯗꯨ ꯃꯉꯥꯏ꯫ ꯃꯥꯅ ꯑꯗꯨꯝ ꯍꯦꯟꯖꯤꯜꯂꯛꯏ꯫ ꯃꯥꯕꯨ ꯑꯩꯅ ꯄꯥꯝꯖꯕꯗꯒꯤ ꯐꯥꯔꯒ ꯑꯩꯒꯤ ꯔꯥꯅꯤ ꯑꯣꯏꯒꯦ ꯇꯧꯕꯅꯤ꯫ ꯑꯗꯨꯕꯨ ꯃꯥꯒꯤ ꯃꯑꯣꯡ ꯑꯁꯤꯗꯤ ꯃꯥꯒ ꯂꯩꯃꯤꯟꯅꯕꯗ ꯑꯩꯒꯤ ꯑꯐꯕ ꯑꯣꯏꯔꯣꯏ꯫ ꯑꯗꯨꯅ ꯃꯥꯕꯨ ꯍꯥꯠꯄꯅ ꯐꯔꯒꯅꯤ" ꯈꯜꯂꯛꯂꯦ꯫ ꯑꯅꯤ ꯑꯁꯤ ꯑꯀꯟꯕ ꯃꯑꯣꯡꯗ ꯃꯟꯗꯣꯞ ꯃꯌꯥꯏ ꯑꯗꯨꯗ ꯆꯣꯡꯅꯔꯗꯨꯅ ꯀꯥꯃꯩꯅ ꯄꯥꯏꯔꯤꯕ ꯊꯥꯡꯗꯨ ꯃꯨꯟꯅꯕ ꯍꯣꯠꯅꯔꯛꯄꯗ, ꯀꯥꯃꯩꯒꯤ ꯊꯥꯡꯅ ꯍꯥꯏꯖꯤꯜꯂꯛꯇꯨꯅ ꯆꯟꯗ꯭ꯔꯃꯨꯈꯤ ꯀꯧꯕꯤ ꯔꯥꯖ ꯀꯩꯅꯥꯒꯤ ꯃꯄꯨꯛꯇ ꯊꯥꯡꯅ ꯊꯤꯜꯂꯦ꯫ ꯔꯥꯖꯀꯨꯃꯥꯔꯤ ꯑꯗꯨꯅꯁꯨ ꯀꯥꯃꯩꯒꯤ ꯊꯥꯡ ꯄꯥꯏꯔꯤꯕ ꯃꯈꯨꯠꯇ ꯃꯈꯨꯠ ꯑꯗꯨꯅ ꯀꯟꯅ ꯑꯔꯣꯏꯕꯤ ꯊꯥꯗꯨꯅ ꯀꯟꯊꯕꯗ, ꯀꯥꯃꯩ ꯊꯥꯡ ꯅꯥꯟꯊꯣꯛꯇꯨꯅ ꯂꯦꯞꯇꯨꯅ ꯂꯩꯔꯦ꯫ ꯃꯇꯝ ꯑꯗꯨꯗ ꯔꯥꯖꯀꯨꯃꯥꯔꯤꯅ ꯃꯕꯨꯛꯇ ꯊꯤꯜꯂꯤꯕ ꯊꯥꯡꯗꯨ ꯊꯨꯅ ꯁꯠꯂꯒ ꯀꯥꯃꯩꯒꯤ ꯊꯃꯣꯏꯗ ꯀꯟꯅ ꯊꯤꯟꯖꯤꯟꯈꯤ꯫ ꯍꯧꯖꯤꯛꯇꯤ ꯀꯥꯃꯩ ꯂꯩꯃꯥꯏꯊꯛꯇ ꯇꯨꯔꯦ꯫ ꯃꯇꯝ ꯑꯁꯤꯗ ꯔꯥꯖꯀꯨꯃꯥꯔꯤꯅ ꯇꯞꯅ ꯇꯞꯅ ꯆꯪꯁꯤꯜꯂꯛꯇꯨꯅ ꯃꯕꯨꯡꯉꯣꯒꯤ ꯑꯀꯛꯄ ꯀꯣꯛ ꯑꯗꯨ ꯃꯁꯥꯗ ꯁꯝꯖꯤꯟꯖꯔꯒ ꯃꯤꯠꯂꯨꯗꯒꯤ ꯄꯤꯔꯥꯡꯅ ꯄꯨꯝ ꯆꯣꯠ ꯆꯣꯠꯅ ꯇꯥꯔꯗꯨꯅ ꯃꯥꯅ ꯂꯦꯡꯖꯔꯤꯕ ꯂꯩ ꯄꯔꯦꯡꯗꯨ ꯄꯥꯏꯔꯒ ꯍꯥꯏꯖꯔꯛꯈꯤ, "ꯏꯕꯨꯡꯉꯣ, ꯅꯍꯥꯛꯄꯨ ꯀꯔꯤꯁꯨ ꯂꯩꯇ꯭ꯔꯕ ꯀꯃꯩꯒꯨꯝꯕꯅ ꯂꯥꯛꯆꯕ ꯉꯝꯕ ꯅꯠꯇꯦ꯫ ꯑꯗꯨꯕꯨ ꯍꯨꯔꯥꯟꯗꯨꯅ ꯅꯨꯡꯁꯤꯔꯕ ꯑꯀꯟꯕ ꯅꯍꯥꯛꯄꯨ ꯂꯥꯛꯆꯈꯤꯕ꯫ ꯃꯍꯥꯛꯀꯤ ꯊꯋꯥꯏꯗꯤ ꯅꯅꯥꯏ ꯑꯩꯅ ꯂꯃꯟ ꯈꯨꯝꯖꯔꯕꯅꯤ꯫ ꯑꯗꯨꯅ ꯅꯅꯥꯏ ꯅꯨꯄꯤꯅ ꯂꯦꯡꯖꯔꯤꯕ ꯕꯣꯔ ꯃꯂꯥ ꯑꯁꯤꯗꯤ ꯂꯦꯝꯅ ꯃꯥꯡꯍꯟꯖꯅꯤꯡꯗꯦ꯫ ꯊꯋꯥꯏ ꯌꯥꯎꯗ꯭ꯔꯕ ꯏꯕꯨꯡꯉꯣꯒꯤ ꯉꯛꯁꯝꯗ ꯍꯨꯛꯆꯔꯕꯅꯤ꯫ ꯅꯅꯥꯏ ꯑꯩꯍꯥꯛꯁꯨ ꯏꯕꯨꯡꯉꯣꯒꯤ ꯅꯇꯨꯡ ꯏꯟꯖꯔꯛꯂꯒꯦ" ꯍꯥꯏꯖꯔꯒ, ꯃꯔꯥꯏꯕꯛ ꯊꯤꯔꯕꯤ ꯔꯥꯖꯀꯨꯃꯥꯔꯤꯅ ꯃꯕꯨꯡꯉꯣꯒꯤ ꯃꯈꯨꯠ ꯌꯦꯠ ꯑꯗꯨꯕꯨ ꯃꯀꯣꯛꯇ ꯊꯝꯖꯔꯒ ꯃꯃꯤꯠ ꯎꯏꯁꯤꯟꯈꯤ꯫ ꯃꯇꯝ ꯑꯗꯨꯗ ꯀꯃꯩꯒꯤ ꯂꯥꯟꯃꯤꯁꯤꯡ ꯑꯗꯨꯅ ꯀꯣꯅꯨꯡ ꯆꯪꯗꯨꯅ ꯀꯣꯅꯨꯡꯒꯤ ꯁꯅꯥ ꯂꯨꯄꯥꯁꯤꯡ ꯊꯤꯔꯨꯗꯨꯅ ꯂꯧꯔꯨꯕꯗꯒꯤ ꯍꯟꯗꯣꯔꯛꯇꯨꯅ ꯂꯥꯛꯄꯗ ꯃꯈꯣꯏꯒꯤ ꯃꯕꯨꯡꯉꯣ ꯀꯃꯩ ꯁꯤꯗꯨꯅ ꯂꯩꯔꯝꯕ ꯊꯦꯡꯅꯔꯦ꯫ ꯃꯗꯨ ꯎꯕꯗ ꯃꯈꯣꯏꯅ ꯈꯟꯅꯈꯤ, "ꯑꯩꯈꯣꯏꯒꯤ ꯏꯕꯨꯡꯉꯣꯁꯤ ꯃꯁꯤꯒꯤ ꯔꯥꯖꯀꯨꯃꯥꯔꯤ ꯑꯁꯤ ꯄꯥꯝꯖꯕꯗꯒꯤ ꯃꯊ꯭ꯋꯥꯏ ꯃꯥꯡꯕꯅꯤ꯫ ꯑꯗꯨꯅ ꯔꯥꯖꯀꯨꯃꯥꯔꯤ ꯑꯁꯤꯁꯨ ꯌꯥꯎꯅ ꯄꯨꯔꯒ ꯏꯕꯨꯡꯉꯣꯒ ꯀꯣꯟꯅꯅ ꯂꯩꯔꯣꯟ ꯆꯟꯁꯤ" ꯍꯥꯏꯅꯗꯨꯅ ꯃꯈꯣꯏ ꯃꯌꯥꯝ ꯆꯪꯗꯨꯅ ꯑꯁꯤꯕ ꯑꯅꯤꯗꯨ ꯄꯨꯔꯛꯈꯤ꯫ ꯑꯁꯨꯝꯅ ꯄꯨꯔꯛꯄꯅ ꯂꯝꯈꯥꯡꯗ ꯂꯥꯟꯃꯤ ꯑꯃꯅ ꯍꯥꯏꯔꯛꯈꯤ, "ꯑꯩꯈꯣꯏꯅ ꯀꯔꯤꯒꯤꯗꯃꯛ ꯐꯠꯇ꯭ꯔꯕꯤ ꯅꯨꯄꯤ ꯑꯁꯤꯕꯨ ꯋꯥꯅ ꯄꯨꯒꯗꯣꯔꯤꯕꯅꯣ? ꯏꯕꯨꯡꯉꯣꯒ ꯀꯣꯟꯅꯅ ꯂꯩꯔꯣꯟ ꯆꯟꯕ ꯍꯥꯏꯕꯗꯨ ꯑꯩꯗꯤ ꯄꯥꯝꯗꯦ꯫ ꯃꯍꯥꯛꯅ ꯍꯥꯠꯄꯅꯤ ꯑꯩꯈꯣꯏꯒꯤ ꯏꯕꯨꯡꯉꯣꯁꯤ꯫ ꯃꯥꯒ ꯄꯨꯟꯅ ꯀꯔꯤꯒꯤ ꯐꯨꯝꯒꯗꯧꯔꯤꯕꯅꯣ? ꯃꯥꯒ ꯏꯕꯨꯡꯉꯣꯒ ꯂꯩꯔꯣꯟ ꯄꯨꯟꯅ ꯆꯟꯕ ꯍꯥꯏꯕꯁꯤ ꯑꯩꯗꯤ ꯌꯥꯅꯤꯡꯗꯦ" ꯍꯦꯛ ꯍꯥꯏꯔꯛꯄꯗ, ꯄꯨꯕꯗ ꯋꯥꯔꯕ ꯂꯥꯟꯃꯤꯁꯤꯡ ꯑꯗꯨꯅꯁꯨ, "ꯆꯨꯝꯃꯤ, ꯆꯨꯝꯃꯤ, ꯑꯩꯈꯣꯏꯁꯨ ꯐꯠꯇ꯭ꯔꯕꯤ ꯅꯨꯄꯤ ꯑꯁꯤ ꯀꯔꯤꯒꯤꯗꯃꯛ ꯐꯨꯝꯃꯤꯟꯅꯒꯗꯧꯔꯤꯕꯅꯣ?" ꯍꯥꯏꯔꯛꯈꯤ꯫ ꯃꯗꯨꯗ ꯃꯌꯥꯝ ꯑꯗꯨꯅ, "ꯑꯗꯨ ꯑꯣꯏꯔꯕꯗꯤ ꯃꯍꯥꯛ ꯑꯁꯤ ꯃꯐꯝ ꯑꯁꯤꯗ ꯐꯨꯝꯖꯤꯜꯂꯝꯂꯁꯤ" ꯍꯥꯏꯗꯨꯅ ꯁꯤꯗ꯭ꯔꯤꯕ ꯆꯟꯗ꯭ꯔꯃꯨꯈꯤꯕꯨ ꯐꯨꯝꯖꯤꯟꯕꯤꯈꯤ꯫ ꯃꯗꯨꯒꯤ ꯊꯋꯥꯏ ꯑꯗꯨꯅ ꯅꯤꯡꯊꯧꯅ ꯂꯥꯏ ꯅꯤꯡꯕ ꯃꯇꯝꯗ ꯃꯐꯝ ꯑꯁꯤꯗ ꯂꯩꯔꯥꯡ ꯑꯣꯏꯅ ꯍꯧꯔꯝꯗꯨꯅ ꯅꯤꯡꯊꯧꯅ ꯅꯨꯃꯤꯠ ꯈꯨꯗꯤꯡꯒꯤ ꯂꯩꯔꯥꯡꯗꯨꯅ ꯏꯁꯣꯔꯗ ꯀꯠꯆꯈꯤꯕꯅ ꯃꯍꯥꯛꯀꯤ ꯂꯥꯟꯉꯝꯗꯕ ꯊꯋꯥꯏ ꯑꯗꯨ ꯃꯄꯨ ꯅꯥꯛꯇ ꯌꯧꯖꯈꯤ꯫ ꯑꯗꯨꯅ ꯃꯥꯒꯤ ꯍꯛꯆꯥꯡ ꯄꯣꯂꯥꯡ ꯑꯁꯤꯕꯨ ꯅꯤꯡꯊꯧꯅ ꯐꯨꯛꯇꯨꯅ ꯃꯩ ꯊꯥꯕꯤꯔꯕ ꯃꯇꯝꯗ ꯃꯍꯥꯛꯁꯨ ꯅꯤꯡꯊꯧ ꯑꯃꯒꯤ ꯃꯆꯥꯅꯨꯄꯤ ꯑꯣꯏꯅ ꯄꯣꯛꯇꯨꯅ ꯃꯃꯤꯡꯁꯨ ꯍꯥꯟꯅꯒꯤ ꯆꯟꯗ꯭ꯔꯃꯨꯈꯤ ꯑꯗꯨꯃꯛ ꯃꯄꯥ ꯅꯤꯡꯊꯧꯅ ꯄꯥꯝꯅ ꯊꯣꯜꯂꯒꯅꯤ꯫ ꯑꯗꯨꯒꯨꯝꯕ ꯅꯨꯄꯤ ꯑꯗꯨꯕꯨ ꯅꯆꯥ ꯏꯕꯨꯡꯉꯣ ꯑꯁꯤꯒꯤ ꯔꯥꯅꯤ ꯑꯣꯏꯒꯗꯧꯔꯤꯕꯅꯤ ꯍꯥꯏꯔꯛꯈꯤ꯫ ꯁꯥꯙꯨ ꯑꯗꯨꯒꯤ ꯋꯥꯗꯨ ꯇꯥꯔꯒ ꯅꯤꯡꯊꯧ ꯑꯗꯨꯅ ꯃꯄꯨꯛꯅꯤꯡ ꯌꯥꯝꯅ ꯅꯨꯡꯁꯤꯅ ꯂꯩꯔꯝꯂꯤꯕ ꯄꯣꯂꯥꯡ ꯑꯁꯤ ꯃꯩꯗ ꯗꯥꯟ ꯇꯧꯗꯨꯅ ꯂꯣꯏꯁꯤꯟꯕꯤꯈꯤ꯫ ꯅꯤꯡꯊꯧꯒꯤ ꯊꯃꯣꯏꯗ ꯑꯁꯨꯝꯅ ꯈꯜꯂꯛꯈꯤ, "ꯇꯥꯏꯕꯪ ꯑꯁꯤꯗ ꯇꯧꯔꯤꯕ ꯂꯩꯔꯤꯕ ꯄꯨꯝꯅꯃꯛꯁꯤ ꯑꯉꯛꯄꯅꯤ꯫ ꯑꯩꯅ ꯇꯧꯈꯤꯕ ꯄꯨꯝꯅꯃꯛ ꯑꯃꯠꯇ ꯃꯥꯡꯗꯅ ꯂꯩꯕ ꯑꯣꯏꯔꯦ꯫ ꯂꯩꯔꯝꯂꯤꯕ ꯄꯣꯂꯥꯡ ꯑꯁꯤꯕꯨ ꯑꯩꯅ ꯀꯔꯝꯅ ꯊꯥꯖꯔꯣꯏꯗꯧꯔꯤꯕꯅꯣ? ꯑꯩꯅ ꯃꯥꯒꯤ ꯃꯊꯛꯇ ꯐꯝꯗꯨꯅ ꯏꯆꯥ ꯐꯪꯅꯕꯒꯤꯗꯃꯛ ꯂꯥꯏ ꯅꯤꯡꯖꯈꯤ꯫ ꯃꯗꯨꯒꯤ ꯃꯔꯝꯅ ꯏꯆꯥ ꯐꯪꯖꯈꯤ꯫ ꯑꯩꯅ ꯍꯔꯥꯎꯕ ꯅꯨꯡꯉꯥꯏꯕ ꯐꯪꯖꯔꯤꯕꯁꯤ ꯑꯈꯪꯕ ꯂꯥꯏꯒꯨꯝꯂꯕ ꯁꯥꯙꯨ ꯕꯕꯥ ꯑꯁꯤꯅꯗꯤ ꯂꯣꯏꯅ ꯍꯧꯈꯤꯕ, ꯍꯧꯖꯤꯛ ꯑꯣꯏꯔꯤꯕ ꯄꯨꯝꯅꯃꯛꯄꯨ ꯈꯪꯕꯤꯗꯨꯅ ꯑꯩꯅ ꯃꯗꯨ ꯄꯥꯡꯊꯣꯛꯆꯕꯗꯒꯤ ꯏꯆꯥ ꯁꯔꯨ ꯄꯥꯟꯗꯕꯁꯨ ꯄꯥꯜꯂꯦ꯫ ꯃꯁꯤꯗꯁꯨ ꯏꯁꯣꯔ ꯂꯩꯇꯦ ꯍꯥꯏꯕꯁꯤ ꯀꯔꯝꯅ ꯍꯥꯏꯒꯗꯧꯔꯤꯕꯅꯣ? ꯄꯨꯝꯅꯃꯛꯁꯤ ꯃꯄꯨ ꯃꯥꯒꯤ ꯊꯧꯁꯤꯜ ꯊꯧꯔꯥꯡꯅꯤ꯫ ꯋꯥꯌꯦꯜ ꯀꯥꯏꯗꯅ ꯅꯤꯌꯝ ꯑꯃꯒꯤ ꯃꯈꯥꯗ ꯁꯪꯁꯥꯔ ꯑꯁꯤ ꯂꯩꯕꯅꯤ ꯍꯥꯏꯕ ꯑꯩꯍꯥꯛ ꯈꯪꯖꯔꯦ꯫ ꯑꯗꯨꯅ ꯁꯥꯙꯨ ꯂꯥꯏꯅꯤꯡꯕ ꯑꯁꯤꯕꯨ ꯀꯣꯅꯨꯡꯗ ꯂꯩꯕꯤꯗꯨꯅ ꯂꯥꯏ ꯅꯤꯡꯕꯤꯅꯤꯡꯂꯕꯁꯨ ꯀꯣꯅꯨꯡꯗ ꯂꯩꯗꯨꯅ ꯂꯥꯏ ꯅꯤꯡꯕꯤꯔꯣ" ꯍꯥꯏꯖꯔꯛꯈꯤ꯫ ꯅꯤꯡꯊꯧ ꯑꯗꯨꯅ ꯃꯄꯨꯛꯅꯤꯡ ꯆꯪꯅ ꯅꯨꯡꯁꯤꯅ ꯍꯥꯏꯖꯕ ꯑꯗꯨꯗ ꯁꯥꯙꯨ ꯑꯗꯨꯁꯨ ꯌꯥꯕꯤꯗꯨꯅ ꯀꯣꯅꯨꯡꯗ ꯂꯩꯗꯨꯅ ꯅꯤꯡꯊꯧꯒꯤ ꯃꯆꯥꯅꯤꯄꯥ ꯑꯁꯤꯕꯨ ꯃꯍꯩ ꯃꯁꯤꯡ ꯇꯝꯕꯤꯗꯨꯅ ꯒ꯭ꯌꯥꯟ ꯇꯥꯛꯄꯤꯈꯤ꯫ ꯃꯁꯤꯒꯤ ꯃꯊꯛꯇ ꯅꯤꯡꯊꯧ ꯑꯁꯤꯅ ꯃꯆꯥꯅꯤꯄꯥ ꯑꯁꯤꯕꯨ ꯊꯥꯡ ꯇꯥ ꯍꯩꯕ ꯃꯥꯒꯤ ꯃꯤꯁꯤꯡ ꯀꯧꯈꯠꯇꯨꯅ ꯃꯍꯥꯛꯄꯨ ꯊꯥꯡ ꯇꯥ ꯇꯝꯕꯤꯍꯟꯈꯤ꯫ ꯑꯁꯨꯝꯅ ꯂꯩꯔꯛꯄ ꯑꯁꯤꯗ ꯆꯍꯤ ꯈꯔꯒꯤ ꯃꯇꯨꯡꯗ ꯃꯆꯥꯅꯤꯄꯥ ꯑꯁꯤ ꯄꯥꯈꯪ ꯐꯥꯔꯛꯂꯦ꯫ ꯃꯇꯝ ꯑꯁꯤꯗ ꯅꯤꯡꯊꯧꯅ ꯁꯥꯙꯨ ꯂꯥꯏꯅꯤꯡꯕ ꯌꯦꯡꯖꯔꯒ ꯍꯥꯏꯖꯔꯛꯈꯤ, "ꯕꯥꯕꯥ, ꯍꯧꯖꯤꯛꯇꯤ ꯏꯆꯥꯅꯤꯄꯥ ꯑꯁꯤ ꯃꯄꯨꯡ ꯃꯔꯩ ꯐꯥꯔꯛꯂꯦ꯫ ꯑꯗꯨꯅ ꯏꯆꯥꯒꯤꯗꯃꯛ ꯃꯇꯤꯛ ꯆꯥꯕꯤ ꯔꯥꯖꯀꯩꯅꯥ ꯑꯃꯇꯪ ꯏꯆꯥꯒꯤ ꯔꯥꯅꯤ ꯑꯣꯏꯅꯕ ꯌꯦꯡꯕ ꯄꯥꯝꯖꯩ꯫ ꯕꯥꯕꯥꯅ ꯏꯆꯥꯒ ꯄꯛꯅꯒꯗꯕ ꯔꯥꯖꯀꯩꯅꯥ ꯑꯃꯇꯪ ꯃꯐꯝ ꯀꯗꯥꯏꯗ ꯂꯩꯕꯒꯦ ꯇꯥꯛꯄꯤꯌꯨ꯫" ꯁꯥꯙꯨ ꯂꯝꯕꯣꯏꯕ ꯂꯥꯏꯅꯤꯡꯕ ꯃꯍꯥꯛꯇꯤ ꯍꯥꯟꯅ ꯈꯪꯈ꯭ꯔꯕꯅꯤ꯫ ꯑꯗꯨꯅ ꯑꯁꯨꯝꯅ ꯍꯥꯏꯔꯛꯏ, "ꯏꯅꯤꯡꯊꯧ ꯏꯕꯨꯡꯉꯣ, ꯅꯆꯥ ꯏꯕꯨꯡꯉꯣꯒꯤꯗꯤ ꯑꯋꯥꯡ ꯆꯤꯡꯒꯤ ꯆꯤꯡꯃꯥꯏꯗ ꯄꯥꯜꯂꯤꯕ ꯅꯤꯡꯊꯧ ꯑꯁꯤꯒꯤ ꯃꯆꯥꯅꯨꯄꯤ ꯆꯟꯗ꯭ꯔꯃꯨꯈꯤ ꯀꯧꯕꯤ ꯑꯃ ꯂꯩꯔꯝꯒꯅꯤ꯫ ꯃꯍꯥꯛꯄꯨꯅꯤ ꯅꯆꯥ ꯏꯕꯨꯡꯉꯣꯒꯤ ꯔꯥꯅꯤ ꯑꯣꯏꯒꯗꯕ꯫" ꯃꯗꯨꯗ ꯅꯤꯡꯊꯧ ꯑꯗꯨꯅ ꯍꯥꯏꯔꯛꯈꯤ, "ꯍꯥꯏꯔꯤꯕ ꯅꯤꯡꯊꯧ ꯑꯁꯤꯗꯤ ꯌꯥꯝꯅ ꯃꯇꯤꯛ ꯃꯒꯨꯟ ꯂꯩꯕ ꯅꯤꯡꯊꯧꯅꯤ꯫ ꯃꯍꯥꯛꯀꯤ ꯃꯆꯥꯅꯨꯄꯤꯕꯨ ꯑꯩꯒꯤ ꯏꯃꯧ ꯑꯣꯏꯕ ꯍꯥꯏꯕꯁꯤ ꯑꯔꯥꯏꯕꯗꯤ ꯑꯣꯏꯔꯣꯏꯗꯧꯔꯤ꯫ ꯀꯔꯝ ꯇꯧꯒꯅꯤ ꯍꯪꯂꯛꯈꯤ꯫ ꯃꯗꯨꯗ ꯂꯥꯏꯅꯤꯡꯕ ꯑꯗꯨꯅ ꯈꯜꯂꯤ, ꯅꯤꯡꯊꯧ ꯑꯁꯤꯅ ꯍꯥꯏꯔꯤꯕ ꯑꯁꯤ ꯑꯆꯨꯝꯕꯅꯤ, ꯑꯗꯨꯕꯨ ꯃꯈꯣꯏ ꯑꯅꯤ ꯑꯁꯤꯗꯤ ꯊꯨꯡꯅꯗꯕꯗꯤ ꯌꯥꯔꯔꯣꯏ, ꯁꯣꯏꯗꯅ ꯊꯨꯡꯅꯒꯅꯤ꯫ ꯑꯗꯨꯒ ꯅꯤꯡꯊꯧ ꯑꯗꯨꯒꯤ ꯃꯆꯥ ꯏꯕꯦꯝꯃ ꯑꯁꯤ ꯑꯉꯥꯡ ꯑꯣꯏꯔꯤꯉꯩꯗꯒꯤ ꯍꯧꯅ ꯏꯁꯣꯔꯕꯨ ꯌꯥꯝꯅ ꯅꯤꯡꯖꯔꯝꯃꯤ꯫ ꯃꯍꯥꯛ ꯑꯄꯨꯅꯕ ꯑꯃꯅ ꯄꯨꯕ ꯃꯤꯒꯨꯝ ꯑꯇꯣꯞꯄ ꯃꯅꯥꯏ ꯅꯨꯄꯤꯁꯤꯡꯒꯁꯨ ꯊꯣꯏꯅ ꯂꯣꯏꯅꯔꯝꯗꯦ꯫ ꯑꯌꯥꯝꯕ ꯃꯇꯝꯗ ꯃꯊꯟꯇ ꯇꯣꯉꯥꯟꯅ ꯂꯩ꯫ ꯀꯣꯅꯨꯡꯒꯤ ꯍꯔꯥꯎ ꯇꯌꯥꯝꯕ ꯄꯨꯝꯅꯃꯛ ꯑꯃꯗꯤ ꯑꯀꯦ ꯑꯃꯧ ꯊꯣꯏꯅ ꯄꯥꯝꯂꯝꯗꯦ꯫ ꯃꯥꯒꯤ ꯑꯁꯤꯒꯨꯝꯕ ꯃꯇꯧ ꯑꯁꯤ ꯌꯦꯡꯖꯔꯒ ꯃꯄꯥ ꯃꯃꯥ ꯑꯅꯤꯗꯨ ꯃꯊ꯭ꯋꯥꯏ ꯌꯥꯝꯅ ꯅꯨꯡꯉꯥꯏꯖꯔꯝꯗꯦ꯫ ꯃꯇꯝ ꯄꯨꯝꯅꯃꯛꯇ ꯃꯆꯥꯅꯨꯄꯤ ꯑꯁꯤꯒꯤ ꯋꯥꯈꯜꯗ ꯑꯋꯥꯕ ꯄꯣꯠꯂꯨꯝ ꯄꯨꯗꯨꯅ ꯂꯩꯔꯝꯃꯤ꯫ ꯑꯗꯨꯒ ꯀꯥꯃꯩ ꯀꯧꯕ ꯅꯍꯥꯟꯃꯨꯛꯀꯤ ꯃꯄꯣꯛꯀꯤ ꯌꯦꯡꯅꯈꯤꯕ ꯅꯤꯄꯥ ꯑꯁꯤꯁꯨ ꯍꯟꯗꯛꯀꯤ ꯃꯄꯣꯛꯇ ꯑꯔꯤꯟ ꯀꯧꯗꯨꯅ ꯈꯨꯂꯥꯛꯄ ꯑꯃꯒꯤ ꯃꯆꯥ ꯑꯣꯏꯅ ꯄꯣꯛꯈꯤ꯫ ꯃꯍꯥꯛꯅ ꯅꯣꯡꯃ ꯁꯥꯗꯥꯟꯕ ꯂꯥꯛꯄꯗ ꯆꯟꯗ꯭ꯔꯃꯨꯈꯤ ꯀꯧꯕꯤ ꯏꯕꯦꯝꯃꯅ ꯃꯇꯥꯔꯣꯏ ꯑꯅꯤꯒ ꯂꯣꯏꯅꯅ ꯏꯁꯤꯡ ꯈꯣꯡꯗ ꯏꯔꯨꯖꯔꯤꯉꯩꯗ ꯑꯔꯤꯟꯅ ꯆꯪꯁꯤꯜꯂꯛꯇꯨꯅ ꯃꯈꯣꯏꯕꯨ ꯃꯨꯟꯅ ꯌꯦꯡꯈꯤ꯫ ꯃꯍꯥꯛꯅ ꯆꯟꯗ꯭ꯔꯃꯨꯈꯤ ꯀꯧꯕꯤ ꯏꯕꯦꯝꯃꯕꯨ ꯍꯦꯛ ꯎꯕꯗ ꯃꯇꯨ ꯆꯨꯡꯈꯤ꯫ ꯃꯔꯥꯜ ꯂꯩꯔꯕ ꯃꯤꯒꯨꯝ ꯇꯨꯃꯤꯟꯅ ꯂꯦꯞꯇꯨꯅ ꯂꯩꯈꯤ꯫ ꯑꯗꯨꯒ ꯍꯥꯏꯔꯛꯏ, "ꯏꯕꯦꯝꯃ ꯍꯣꯏ, ꯅꯈꯣꯏꯕꯨ ꯄꯟꯊꯧ ꯀꯅꯥꯒꯤ ꯃꯆꯥꯅꯣ? ꯀꯣꯂꯣꯏ ꯃꯤꯡꯅ ꯀꯔꯤ ꯀꯔꯤ ꯀꯧꯕꯒꯦ? ꯑꯃꯨꯛꯇ ꯁꯦꯡꯅ ꯇꯥꯛꯄꯤꯌꯨ꯫ ꯑꯩꯅ ꯍꯥꯟꯅ ꯀꯔꯝꯕ ꯃꯐꯝꯗꯅꯣ ꯎꯈꯤꯕꯒꯨꯝ ꯇꯧꯏ, ꯅꯤꯡꯁꯤꯡꯕꯗꯤ ꯉꯝꯖꯗ꯭ꯔꯦ" ꯍꯥꯏꯔꯛꯈꯤ꯫ ꯆꯟꯗ꯭ꯔꯃꯨꯈꯤ ꯀꯧꯕꯤ ꯅꯤꯡꯊꯧꯒꯤ ꯃꯆꯥꯅꯨꯄꯤ ꯑꯁꯤꯅ ꯃꯨꯟꯅ ꯌꯦꯡꯂꯛꯄꯗ, "ꯃꯍꯥꯛ ꯑꯁꯤꯕꯨ ꯑꯩꯅ ꯍꯥꯟꯅ ꯎꯈꯤꯕꯒꯨꯝ ꯇꯧꯔꯦ, ꯑꯗꯨꯕꯨ ꯅꯤꯡꯁꯤꯡꯕꯗꯤ ꯑꯩꯁꯨ ꯉꯝꯗ꯭ꯔꯦ꯫ ꯃꯥꯒꯤ ꯋꯥꯉꯥꯡ ꯑꯃꯗꯤ ꯁꯛꯐꯝ ꯑꯁꯤ ꯎꯔꯒ ꯑꯩꯒꯤ ꯊꯃꯣꯏꯗ ꯅꯨꯡꯁꯤꯗꯕ, ꯁꯥꯎꯅꯤꯡꯕ ꯐꯥꯎꯔꯤꯕꯁꯤꯕꯨ ꯀꯔꯤꯅꯅꯣ?" ꯈꯟꯈꯤ꯫ ꯃꯇꯝ ꯑꯗꯨꯗ ꯃꯃꯥꯟꯅꯕꯤꯁꯤꯡ ꯑꯗꯨꯒꯤ ꯃꯅꯨꯡꯗꯒꯤ ꯑꯃꯅ ꯍꯥꯏꯔꯛꯏ, "ꯏꯕꯨꯡ, ꯑꯩꯈꯣꯏꯗꯤ ꯃꯐꯝ ꯑꯁꯤꯗ ꯄꯥꯟꯕ ꯅꯤꯡꯊꯧ ꯑꯁꯤꯒꯤ ꯃꯆꯥ ꯃꯁꯨ ꯉꯥꯛꯇꯅꯤ꯫ ꯑꯩꯒꯤꯅ ꯆꯤꯡꯊ꯭ꯔꯥꯎꯅꯨ ꯀꯧꯏ꯫ ꯏꯇꯥ ꯅꯤꯡꯊꯧꯒꯤ ꯃꯆꯥꯅꯨꯄꯤ ꯑꯁꯤꯅ ꯆꯟꯗ꯭ꯔꯃꯨꯈꯤ ꯍꯥꯏꯅ ꯀꯧꯏ꯫" ꯆꯟꯗ꯭ꯔꯃꯨꯈꯤ ꯍꯥꯏꯕ ꯃꯤꯡꯁꯤ ꯍꯦꯛ ꯇꯥꯕꯗ ꯅꯤꯄꯥꯗꯨ ꯁ꯭ꯋꯥꯏ ꯂꯥꯎꯅ ꯃꯇꯨ ꯆꯨꯡꯏ꯫ ꯈꯪꯍꯧꯗꯅ ꯃꯉꯛ ꯑꯗꯨ ꯅꯥꯟꯊꯔꯛꯈꯤ꯫ ꯑꯗꯨꯝ ꯑꯣꯏꯅꯃꯛ ꯃꯍꯥꯛ ꯆꯟꯗ꯭ꯔꯃꯨꯈꯤꯕꯨ ꯌꯥꯝꯅ ꯄꯥꯝꯖꯔꯝꯃꯤ꯫ ꯃꯇꯥꯔꯣꯏ ꯑꯃꯅ ꯑꯁꯨꯝꯅ ꯍꯥꯏꯔꯛꯈꯤ, "ꯏꯕꯨꯡꯗꯤ ꯀꯔꯤ ꯃꯤꯡ ꯀꯧꯕꯒꯦ? ꯀꯔꯤ ꯂꯝꯗꯒꯤꯅꯣ?" ꯋꯥꯗꯨ ꯇꯥꯔꯒ ꯉꯥꯛꯆꯥꯎ ꯊꯦꯛꯄ ꯑꯔꯤꯟꯅ ꯈꯨꯝꯂꯛꯈꯤ, "ꯏꯕꯦꯝꯃ, ꯑꯩꯍꯥꯛꯁꯨ ꯃꯥꯀꯣꯏ ꯆꯤꯡꯗꯒꯤꯅꯤ꯫ ꯏꯃꯤꯡꯅ ꯑꯔꯤꯟ ꯍꯥꯏꯕꯗꯨ ꯑꯩꯍꯥꯛꯅꯤ꯫ ꯑꯩꯒꯤ ꯏꯄꯥꯅ ꯈꯨꯂꯥꯛꯄ ꯑꯣꯏꯔꯤꯕꯅꯤ꯫ ꯑꯩꯍꯥꯛ ꯁꯥ ꯇꯥꯟꯕ ꯂꯥꯛꯆꯕꯅꯤ, ꯑꯗꯨꯕꯨ ꯁꯥꯗꯤ ꯑꯃꯠꯇ ꯐꯪꯗ꯭ꯔꯦ꯫ ꯑꯩꯅ ꯊꯃꯣꯏꯅ ꯄꯥꯝꯖꯕꯤ ꯑꯃꯗꯤ ꯊꯦꯡꯅꯖꯔꯦ꯫" ꯋꯥꯍꯩꯗꯨ ꯇꯥꯔꯒ ꯆꯟꯗ꯭ꯔꯃꯨꯈꯤ ꯀꯧꯕꯤ ꯏꯕꯦꯝꯃꯗꯨ ꯃꯥꯕꯨ ꯍꯥꯏꯐꯦꯠ ꯌꯦꯡꯂꯒ ꯌꯥꯝꯅ ꯁꯥꯎꯅꯤꯡꯕ, ꯅꯨꯡꯁꯤꯗꯕ ꯄꯣꯛꯂꯛꯈꯤ꯫ ꯑꯗꯨꯒ ꯍꯥꯏꯔꯛꯏ, "ꯏꯇꯥꯁꯤꯡ, ꯏꯔꯨꯕꯁꯤ ꯂꯣꯏꯁꯤꯜꯂꯁꯤ" ꯍꯥꯏꯔꯒ ꯊꯨꯅ ꯃꯌꯨꯝ ꯇꯥꯟꯅ ꯆꯠꯈꯤ꯫ ꯃꯍꯥꯛꯀꯤ ꯄꯨꯛꯅꯤꯡ ꯑꯗꯨ ꯂꯩꯇꯥꯐꯝ ꯈꯪꯗꯅ ꯃꯥꯕꯨ ꯎꯔꯨꯕꯗꯒꯤ ꯌꯦꯛꯅꯕꯁꯤꯡꯅ ꯂꯥꯛꯆꯈꯤꯕꯒꯨꯝ ꯃꯊꯃꯣꯏꯗꯨ ꯄꯨꯕ ꯉꯝꯗꯅ ꯑꯋꯥꯕ ꯐꯥꯎꯈꯤ꯫ ꯑꯃꯨꯛꯁꯨ ꯑꯁꯨꯝꯅ ꯈꯜꯂꯛꯈꯤ, "ꯑꯩꯅ ꯉꯁꯤ ꯏꯁꯤꯡ ꯈꯣꯡꯗ ꯎꯔꯨꯕꯗꯒꯤ ꯑꯩꯒꯤ ꯊꯃꯣꯏꯗ ꯅꯨꯡꯁꯤꯗꯕ ꯌꯦꯛꯅꯕꯒꯨꯝ ꯈꯜꯂꯤꯕꯁꯤ ꯀꯔꯤꯒꯤꯅꯣ? ꯑꯗꯨꯒ ꯃꯥꯕꯨꯁꯨ ꯃꯃꯥꯡꯊꯛꯇ ꯊꯦꯡꯅꯈꯤꯕꯒꯨꯝ ꯈꯜꯂꯤꯕ ꯑꯃꯗꯤ ꯅꯤꯡꯂꯤꯕ ꯑꯁꯤꯅ ꯀꯔꯤ ꯃꯔꯝꯒꯤꯅꯣ?" ꯈꯟꯗꯨꯅ ꯅꯨꯡꯉꯥꯏꯇꯅ ꯂꯩꯈꯤ꯫ ꯑꯔꯤꯟꯅ ꯆꯟꯗ꯭ꯔꯃꯨꯈꯤꯕꯨ ꯊꯦꯡꯅꯔꯨꯕꯗꯒꯤ ꯃꯍꯥꯛꯁꯨ ꯑꯁꯨꯝꯅ ꯈꯟꯈꯤ, "ꯃꯍꯥꯛꯄꯨ ꯑꯩꯅ ꯊꯦꯡꯅꯔꯨꯕꯗꯒꯤ ꯃꯥꯕꯨ ꯑꯁꯨꯛ ꯅꯨꯡꯁꯤꯔꯨꯔꯤꯕ, ꯄꯥꯝꯂꯨꯔꯤꯕ ꯀꯔꯤꯒꯤꯅꯣ? ꯑꯗꯨꯒ ꯃꯥꯒꯤ ꯃꯥꯏꯊꯣꯡꯅ ꯑꯩꯉꯣꯟꯗ ꯍꯦꯛ ꯌꯦꯡꯂꯛꯄꯒ ꯑꯩꯅ ꯏꯔꯥꯜ ꯂꯩꯔꯕ ꯃꯤꯒꯨꯝ ꯀꯔꯤꯒꯤ ꯀꯤꯔꯤꯕꯅꯣ? ꯃꯍꯥꯛ ꯌꯥꯝꯅ ꯑꯅꯝ ꯀꯟꯕ ꯃꯤꯁꯛꯅꯤ꯫ ꯃꯔꯝ ꯑꯗꯨꯅ ꯈꯨꯂꯥꯛꯄ ꯅꯤꯡꯊꯧꯒꯤ ꯃꯆꯥꯅꯨꯄꯤ ꯑꯁꯤꯕꯨ ꯃꯥꯒꯤ ꯅꯨꯄꯤ ꯑꯣꯏꯅꯕ ꯐꯥꯕ ꯅꯠꯇ꯭ꯔꯒ ꯃꯥꯕꯨ ꯌꯥꯅꯕ ꯍꯥꯏꯅꯗꯨꯅ ꯃꯥꯒꯤ ꯅꯨꯄꯤ ꯑꯣꯏꯔꯒꯦ ꯈꯟꯈꯤꯗꯨꯅ ꯃꯐꯝ ꯑꯗꯨꯗ ꯅꯨꯃꯤꯠ ꯈꯨꯗꯤꯡꯒꯤ ꯁꯒꯣꯜ ꯇꯣꯡꯗꯨꯅ ꯅꯨꯄꯤ ꯑꯁꯤꯕꯨ ꯂꯨꯝꯕ ꯍꯦꯛ ꯍꯦꯛ ꯂꯥꯛꯂꯝꯃꯤ꯫ ꯑꯗꯨꯕꯨ ꯆꯟꯗ꯭ꯔꯃꯨꯈꯤ ꯀꯧꯕꯤ ꯏꯕꯦꯝꯃ ꯑꯁꯤꯅꯗꯤ ꯅꯤꯄꯥ ꯑꯁꯤꯕꯨ ꯎꯔꯨꯕ ꯅꯨꯃꯤꯠ ꯑꯗꯨꯗꯒꯤ ꯃꯍꯥꯛꯀꯤ ꯄꯨꯛꯅꯤꯡꯗ ꯍꯥꯟꯅ ꯊꯦꯡꯅꯈꯤꯕ ꯌꯦꯛꯅꯕ ꯃꯤꯁꯛ ꯑꯃꯒꯨꯝ ꯈꯜꯂꯤꯕ, ꯎꯔꯤꯕꯁꯤ ꯀꯔꯤꯒꯤꯅꯣ? ꯀꯔꯝꯕ ꯃꯇꯝꯗ ꯑꯩꯅ ꯃꯥꯕꯨ ꯊꯦꯡꯅꯗꯨꯅ ꯅꯨꯡꯁꯤꯅꯗꯕ ꯊꯕꯛ ꯊꯣꯛꯈꯤꯕ ꯂꯩꯕꯅꯣ? ꯑꯩꯅ ꯃꯥꯕꯨ ꯎꯔꯒ ꯑꯁꯨꯛ ꯅꯨꯡꯁꯤꯗ꯭ꯔꯤꯕ ꯑꯃꯗꯤ ꯁꯥꯎꯅꯤꯡꯂꯤꯕ ꯑꯁꯤ ꯀꯔꯤꯒꯤꯅꯣ? ꯃꯔꯝ ꯑꯃꯗꯤ ꯁꯣꯏꯗꯅ ꯂꯩꯔꯝꯕ ꯇꯥꯏ, ꯑꯗꯨꯕꯨ ꯑꯩꯅꯗꯤ ꯈꯪꯕ ꯉꯝꯗ꯭ꯔꯦ꯫ ꯏꯕꯦꯝꯃ ꯑꯁꯤꯒꯤ ꯄꯨꯛꯅꯤꯡꯗ ꯅꯤꯡꯁꯤꯡꯕ ꯊꯣꯛꯇ꯭ꯔꯕ ꯋꯥꯈꯜ ꯑꯃꯅ ꯄꯣꯠꯂꯨꯝ ꯄꯨꯗꯨꯅ ꯂꯩꯈꯤ꯫ ꯃꯃꯥꯟꯅꯕꯤꯁꯤꯡ ꯑꯗꯨꯗ ꯋꯥꯔꯤ ꯁꯥꯈꯤ, "ꯏꯇꯥꯁꯤꯡ, ꯑꯩꯈꯣꯏꯅ ꯏꯔꯨꯖꯔꯤꯉꯩꯗ ꯊꯦꯡꯅꯈꯤꯕ ꯅꯤꯄꯥ ꯑꯗꯨ ꯎꯔꯨꯕꯗꯒꯤ ꯑꯩꯍꯥꯛꯀꯤ ꯄꯨꯛꯅꯤꯡ ꯑꯁꯤ ꯃꯥꯕꯨ ꯅꯨꯡꯁꯤꯗꯕ ꯑꯃꯗꯤ ꯁꯥꯎꯅꯤꯡꯕꯅ ꯃꯥꯅ ꯉꯥꯡꯂꯤꯕ ꯋꯥꯍꯩꯁꯤꯡ ꯑꯗꯨ ꯇꯥꯔꯒ ꯑꯩꯒꯤ ꯊꯃꯣꯏ ꯑꯁꯤ ꯂꯩꯐꯝ ꯈꯪꯗꯅ ꯃꯥꯕꯨ ꯏꯈꯨꯠ ꯑꯁꯤꯅ ꯀꯛꯇꯨꯅ ꯍꯥꯠꯅꯤꯡꯕ ꯐꯥꯎꯔꯤꯕ ꯑꯁꯤꯕꯨ ꯀꯔꯤꯒꯤꯅꯣ? ꯑꯗꯨꯒ ꯀꯔꯝꯕ ꯃꯇꯝꯗ ꯃꯥꯅ ꯑꯩꯕꯨ ꯂꯥꯛꯆꯈꯤꯕꯅꯣ ꯍꯥꯏꯕꯁꯨ ꯅꯤꯡꯁꯤꯡꯕ ꯊꯣꯛꯇꯦ꯫ ꯃꯔꯝ ꯑꯁꯤꯅ ꯑꯩꯍꯥꯛ ꯏꯁꯤꯡ ꯈꯣꯡꯗ ꯆꯠꯇꯨꯅ ꯏꯔꯨꯖꯕꯁꯤ ꯑꯃꯨꯛ ꯍꯟꯅ ꯆꯠꯂꯔꯣꯏ꯫ ꯅꯈꯣꯏꯅ ꯑꯩꯕꯨ ꯅꯨꯡꯁꯤꯕꯤꯔꯕꯗꯤ ꯅꯨꯃꯤꯠ ꯈꯨꯗꯤꯡꯒꯤ ꯏꯁꯤꯡ ꯁꯣꯛꯄꯤꯗꯨꯅ ꯀꯣꯅꯨꯡ ꯑꯁꯤꯗ ꯂꯨꯖꯔꯒꯦ, ꯅꯠꯇ꯭ꯔꯕꯗꯤ ꯁꯣꯏꯗꯅ ꯐꯠꯇꯕ ꯑꯃꯗꯤ ꯊꯣꯛꯂꯒꯅꯤ ꯍꯥꯏꯅ ꯈꯜꯂꯤ" ꯍꯥꯏꯔꯛꯈꯤ꯫ ꯃꯥꯒꯤ ꯅꯨꯡꯉꯥꯏꯇꯕ ꯋꯥꯗꯨ ꯇꯥꯔꯒ ꯃꯃꯥꯟꯅꯕꯤꯁꯤꯡ ꯑꯗꯨꯅ, "ꯏꯕꯦꯝꯃꯅ ꯑꯗꯨꯝꯅ ꯅꯨꯡꯉꯥꯏꯕꯤꯗ꯭ꯔꯕꯗꯤ ꯏꯁꯤꯡ ꯈꯣꯡꯗ ꯑꯃꯨꯛ ꯍꯟꯅ ꯆꯠꯂꯒꯨꯝꯁꯤ꯫ ꯅꯅꯥꯏ ꯑꯩꯈꯣꯏꯅ ꯏꯁꯤꯡ ꯁꯣꯛꯇꯨꯅ ꯅꯨꯃꯤꯠ ꯈꯨꯗꯤꯡꯒꯤ ꯄꯨꯖꯔꯛꯀꯅꯤ" ꯍꯥꯏꯔꯛꯈꯤ꯫ ꯅꯨꯃꯤꯠ ꯑꯁꯤꯗꯒꯤ ꯃꯍꯥꯛ ꯀꯣꯅꯨꯡꯗꯒꯤ ꯃꯄꯥꯟ ꯊꯣꯛꯈꯤꯗ꯭ꯔꯦ꯫ ꯃꯔꯝ ꯑꯁꯤꯗꯒꯤ ꯃꯍꯥꯛꯄꯨ ꯃꯤꯄꯨꯝ ꯈꯨꯗꯤꯡꯃꯛꯅ ꯃꯤ ꯃꯌꯥꯝꯒ ꯃꯥꯟꯅꯗꯦ ꯍꯥꯏꯅꯔꯤꯕꯅꯤ꯫ ꯑꯁꯣꯝꯗꯅ ꯑꯔꯤꯟꯅ ꯅꯨꯃꯤꯠ ꯈꯨꯗꯤꯡꯃꯛꯀꯤ ꯁꯒꯣꯜ ꯇꯣꯡꯗꯨꯅ ꯃꯥꯅ ꯄꯥꯝꯖꯕ ꯆꯟꯗ꯭ꯔꯃꯨꯈꯤꯕꯨ ꯊꯦꯡꯅꯖꯅꯕ ꯏꯁꯤꯡ ꯈꯣꯡꯗ ꯂꯥꯛꯇꯨꯅ ꯅꯨꯃꯤꯠ ꯈꯨꯗꯤꯡꯒꯤ ꯉꯥꯏꯗꯨꯅ ꯂꯩꯔꯝꯃꯤ꯫ ꯑꯗꯨꯕꯨ ꯃꯅꯥꯏ ꯃꯇꯥꯔꯣꯏꯁꯤꯡ ꯑꯗꯨꯅ ꯏꯁꯤꯡꯒꯤ ꯄꯥꯇ꯭ꯔ ꯄꯨꯗꯨꯅ ꯏꯁꯤꯡ ꯁꯣꯛꯇꯨꯅ ꯄꯨꯔꯤꯕꯗꯨ ꯎꯔꯒ ꯂꯩꯁꯥꯁꯤꯡ ꯑꯗꯨꯗ ꯍꯪꯂꯛꯈꯤ, "ꯏꯕꯦꯝꯃꯁꯤꯡ, ꯅꯈꯣꯏꯅ ꯅꯨꯃꯤꯠ ꯈꯨꯗꯤꯡꯒꯤ ꯏꯁꯤꯡ ꯁꯣꯛꯇꯨꯅ ꯄꯨꯔꯤꯕꯁꯤꯕꯨ ꯀꯔꯤ ꯇꯧꯅꯅꯕꯅꯣ? ꯑꯗꯨꯒ ꯅꯍꯥꯟ ꯅꯈꯣꯏ ꯃꯌꯥꯝꯒ ꯂꯣꯏꯅꯅ ꯏꯔꯨꯖꯈꯤꯕꯤ ꯃꯍꯥꯛꯄꯨꯗꯤ ꯌꯥꯎꯔꯛꯇ꯭ꯔꯤꯕꯅ ꯀꯔꯤꯒꯤꯅꯣ?" ꯃꯗꯨꯗ ꯃꯃꯥꯟꯅꯕꯤ ꯃꯆꯤꯟ ꯈꯔ ꯄꯥꯕꯤ ꯑꯃ ꯌꯥꯎꯔꯤꯕꯗꯨꯅ ꯍꯥꯏꯔꯛꯈꯤ, "ꯍꯣ ꯏꯕꯨꯡꯉꯣ, ꯑꯩꯈꯣꯏꯒꯤ ꯏꯇꯥ ꯑꯗꯨꯗꯤ ꯅꯍꯥꯟ ꯏꯁꯤꯡ ꯈꯣꯡ ꯑꯁꯤꯗ ꯏꯔꯨꯕꯗ ꯃꯤ ꯆꯥꯕ ꯀꯩꯔꯦꯟ ꯀꯩꯖꯥꯎ ꯑꯃ ꯂꯥꯛꯇꯨꯅ ꯊꯦꯡꯅꯔꯨꯔ ꯃꯥꯜꯂꯦ꯫ ꯃꯗꯨ ꯊꯦꯡꯅꯔꯨꯕꯗꯒꯤ ꯃꯄꯨꯛꯅꯤꯡ ꯈꯣꯏꯔꯥꯡ ꯈꯣꯏꯁꯥꯎꯅꯗꯨꯅ ꯀꯩꯕꯨ ꯍꯥꯠꯁꯦ ꯍꯥꯠꯉꯝꯗ, ꯏꯔꯨꯕꯨ ꯂꯨꯁꯤ ꯂꯨꯉꯝꯗ ꯃꯗꯣꯝ ꯄꯣꯛꯄꯤ ꯑꯣꯏꯕꯅ ꯃꯌꯨꯝ ꯁꯪꯒꯥꯏꯗꯒꯤ ꯍꯦꯟꯗꯣꯛꯈꯤꯗ꯭ꯔꯦ꯫" ꯋꯥꯗꯨ ꯇꯥꯔꯒ ꯑꯔꯤꯟꯅ ꯍꯥꯏꯔꯛꯈꯤ, "ꯏꯕꯦꯝꯃ ꯍꯣꯏ, ꯀꯩꯔꯦꯟ ꯑꯆꯧꯕꯗꯨ ꯀꯤꯕꯤꯔꯨꯅꯨ꯫ ꯅꯕꯨꯡ ꯑꯔꯤꯟ ꯑꯩꯅ ꯅꯨꯃꯤꯠ ꯈꯨꯗꯤꯡ ꯃꯥꯕꯨ ꯉꯥꯛꯆꯒꯦ꯫ ꯅꯕꯦꯝꯃꯕꯨ ꯅꯨꯃꯤꯠ ꯈꯨꯗꯤꯡ ꯏꯔꯨ ꯁꯥꯊꯦꯡ ꯃꯐꯝ ꯑꯁꯤꯗ ꯇꯝꯍꯟꯕꯤꯌꯨ꯫ ꯅꯕꯨꯡ ꯑꯔꯤꯟ ꯑꯩꯍꯥꯛ ꯂꯩꯖꯔꯤ꯫ ꯏꯈꯨꯠꯇ ꯇꯤꯃꯦꯟꯇꯥꯕꯨ ꯄꯥꯏꯗꯨꯅ ꯂꯩꯔꯤꯉꯩꯗ ꯃꯥꯒꯨꯝꯕ ꯀꯩꯅ ꯀꯔꯤ ꯇꯧꯖꯒꯅꯤ? ꯅꯨꯡꯁꯥ ꯊꯤꯕꯤꯔꯨꯅꯨ ꯍꯥꯏꯕꯤꯌꯨ" ꯍꯥꯏꯖꯔꯛꯈꯤ꯫ ꯃꯥꯒꯤ ꯋꯥꯗꯨ ꯇꯥꯔꯒ ꯂꯩꯁꯥꯗꯨꯅ ꯑꯃꯨꯛ ꯍꯥꯏꯔꯛꯏ, "ꯏꯕꯨꯡꯅꯗꯤ ꯅꯨꯡꯁꯤꯕꯤꯗꯨꯅ ꯄꯥꯝꯕ ꯀꯩꯔꯦꯟ ꯑꯗꯨꯕꯨ ꯊꯦꯡꯅꯕꯤꯒꯦ ꯈꯟꯕꯤꯔꯤ꯫ ꯀꯩꯔꯦꯟ ꯑꯗꯨꯅꯗꯤ ꯏꯕꯨꯡꯕꯨ ꯊꯦꯡꯅꯕ ꯄꯥꯝꯂꯝꯂꯣꯏ꯫ ꯃꯥꯅ ꯄꯥꯝꯕꯗꯤ ꯏꯇꯥ ꯃꯥꯕꯨ ꯑꯣꯏꯔꯝꯒꯅꯤ꯫ ꯑꯗꯨꯅ ꯀꯔꯤꯒꯨꯝꯕ ꯑꯁꯣꯏ ꯑꯉꯥꯝ ꯌꯥꯎꯗꯨꯅ ꯏꯇꯥꯒꯤ ꯊꯋꯥꯏ ꯃꯥꯡꯕ ꯇꯥꯔꯕꯗꯤ ꯑꯩꯈꯣꯏ ꯄꯨꯝꯅꯃꯛꯀꯤ ꯃꯥꯡꯖꯕꯅꯤ ꯈꯟꯖꯗꯨꯅ ꯑꯩꯈꯣꯏ ꯃꯌꯥꯝꯅ ꯃꯥꯒꯤ ꯏꯁꯤꯡ ꯑꯁꯤ ꯍꯣꯟꯖꯔꯤꯕꯅꯤ꯫ ꯈꯪꯗ꯭ꯔꯦꯗ ꯏꯕꯨꯡ, ꯑꯩꯈꯣꯏ ꯇꯥꯏꯕꯪ ꯍꯥꯏꯕꯁꯤ ꯅꯨꯃꯤꯠ ꯀꯧꯕ ꯂꯥꯏꯅ ꯊꯣꯛꯂꯛꯄ ꯃꯇꯝꯗ ꯏꯪꯅ ꯆꯤꯛꯅ ꯅꯨꯡꯁꯤꯅ ꯊꯣꯛꯂꯛꯏ꯫ ꯑꯗꯨꯒ ꯃꯥꯅ ꯑꯁꯨꯝ ꯑꯁꯨꯝ ꯋꯥꯡꯈꯠꯂꯛꯂꯒ ꯃꯥꯒꯤ ꯃꯉꯥꯜ ꯑꯗꯨ ꯁꯥꯕ ꯑꯁꯨꯝ ꯑꯁꯨꯝ ꯍꯦꯟꯒꯠꯂꯛꯏ꯫ ꯃꯥꯅ ꯋꯥꯡꯈꯠꯂꯛꯄꯅ ꯑꯩꯈꯣꯏꯅ ꯂꯦꯞꯂꯤꯕ ꯀꯣꯛꯀꯤ ꯃꯄꯥ ꯌꯧꯔꯛꯄ ꯃꯇꯝꯗ ꯃꯥꯒꯤ ꯃꯩꯁꯥꯁꯨ ꯍꯦꯟꯅ ꯍꯦꯟꯅ ꯁꯥꯔꯛꯇꯨꯅ ꯃꯩꯁꯥ ꯑꯗꯨꯕꯨ ꯀꯨꯏꯅ ꯈꯥꯡꯖꯕ ꯉꯝꯖꯗꯦ꯫ ꯑꯗꯨꯅ ꯑꯩꯈꯣꯏꯅ ꯀꯤꯒꯗꯧꯔꯤꯕ ꯑꯁꯤ ꯈꯣꯡꯆꯠ ꯅꯥꯏꯔꯤꯕ ꯅꯨꯃꯤꯠ ꯑꯗꯨꯕꯨꯔꯥ, ꯅꯠꯇ꯭ꯔꯒ ꯃꯥꯒꯤ ꯃꯉꯥꯜꯒꯤ ꯃꯩꯁꯥ ꯑꯗꯨꯕꯨꯔꯥ ꯈꯪꯖꯗ꯭ꯔꯦꯗ ꯏꯕꯨꯡ꯫" ꯃꯥꯒꯤ ꯋꯥꯍꯩꯗꯨ ꯇꯥꯔꯒ ꯑꯔꯤꯟ ꯍꯥꯏꯔꯛꯏ, "ꯏꯕꯦꯝꯃꯅ ꯍꯥꯏꯕꯤꯔꯤꯕꯗꯨ ꯑꯩꯗꯤ ꯚꯥꯞ ꯇꯥꯕ ꯉꯝꯖꯗ꯭ꯔꯦ꯫" ꯋꯥꯗꯨꯗ ꯂꯩꯁꯥꯕꯤ ꯑꯗꯨꯅ ꯑꯃꯨꯛ ꯍꯥꯏꯔꯛꯏ, "ꯏꯕꯨꯡ, ꯑꯩꯅ ꯍꯥꯏꯕꯗꯤ ꯃꯤ ꯆꯥꯕ ꯀꯩ ꯑꯗꯨ ꯑꯩꯈꯣꯏꯅ ꯀꯤꯔꯤꯕꯁꯤ ꯀꯩ ꯑꯗꯨꯒꯤ ꯃꯁꯛ ꯑꯗꯨ ꯎꯔꯒ ꯀꯤꯔꯤꯕ꯭ꯔꯥ, ꯅꯠꯇ꯭ꯔꯒ ꯃꯥꯒꯤ ꯂꯤꯆꯠ ꯃꯤ ꯆꯥꯕ ꯍꯥꯏꯕꯗꯨꯕꯨꯔꯥ?" ꯍꯥꯏꯔꯛꯈꯤ꯫ ꯂꯩꯁꯥꯕꯤꯒꯤ ꯋꯥꯗꯨ ꯀꯔꯤꯅꯣ ꯍꯥꯏꯕ ꯑꯔꯤꯟ ꯈꯪꯕ ꯉꯝꯖꯈꯤꯗꯦ꯫ ꯃꯍꯥꯛꯅ ꯍꯥꯏꯔꯛꯏ, "ꯏꯕꯦꯝꯃꯅ ꯍꯥꯏꯕꯤꯔꯤꯕꯗꯨ ꯑꯩꯗꯤ ꯚꯥꯞ ꯇꯥꯕ ꯉꯝꯖꯗ꯭ꯔꯦ꯫ ꯃꯤ ꯆꯥꯔꯤꯕ ꯀꯩ ꯑꯗꯨꯕꯨꯗꯤ ꯑꯩꯅ ꯁꯣꯏꯗꯅ ꯉꯥꯛꯆꯒꯅꯤ, ꯀꯤꯕꯤꯔꯨꯅꯨ ꯍꯥꯏꯖꯕꯅꯤ꯫" ꯂꯩꯁꯥ ꯑꯁꯤꯅ ꯃꯁꯤꯗꯤ ꯑꯩꯅ ꯍꯥꯏꯔꯤꯕꯁꯤ ꯀꯔꯤꯁꯨ ꯈꯪꯂꯔꯣꯏ, ꯀꯔꯤ ꯎꯄꯥꯏ ꯇꯧꯒꯅꯤ ꯈꯟꯗꯨꯅ ꯍꯥꯏꯔꯛꯈꯤ, "ꯑꯩꯅ ꯏꯕꯨꯡꯒꯤ ꯅꯐꯝꯗ ꯅꯨꯃꯤꯠꯀꯤ ꯃꯩꯁꯥꯕꯨ ꯄ꯭ꯔꯃꯥꯟ ꯇꯧꯖꯕꯗꯤ ꯅꯨꯃꯤꯠ ꯀꯧꯕ ꯂꯥꯏ ꯃꯥꯒꯤ ꯃꯐꯝꯗꯗꯤ ꯄꯨꯝꯅꯃꯛꯁꯤ ꯑꯃꯠꯇꯅꯤ꯫ ꯃꯥꯒꯤ ꯃꯉꯥꯜꯒꯤ ꯃꯩꯁꯥꯅ ꯃꯥꯂꯦꯝ ꯇꯥꯏꯕꯪꯁꯤ ꯁꯦꯝꯂꯤꯕꯅꯤ꯫ ꯑꯗꯨꯝ ꯑꯣꯏꯅꯃꯛ ꯑꯁꯥꯕ ꯃꯉꯥꯜꯕꯨ ꯈꯥꯡꯕ ꯉꯝꯖꯗꯕ ꯋꯥꯖꯕ ꯀꯌꯥꯁꯨ ꯌꯥꯎꯔꯤꯕꯅꯤ꯫ ꯑꯗꯨꯅ ꯏꯕꯨꯡꯅ ꯑꯩꯈꯣꯏꯕꯨ ꯁꯪꯕꯤꯗ꯭ꯔꯕꯁꯨ ꯌꯥꯒꯅꯤ, ꯊꯣꯏꯅ ꯑꯩꯈꯣꯏꯒꯤꯗꯃꯛ ꯋꯥꯕꯤꯔꯨꯒꯅꯨ ꯍꯥꯏꯖꯕꯅꯤ꯫" ꯋꯥꯗꯨ ꯇꯥꯔꯒ ꯑꯔꯤꯟ ꯃꯄꯨꯛꯅꯤꯡꯗ ꯑꯁꯥꯎꯕ ꯑꯃ ꯂꯥꯛꯈꯤ꯫ ꯃꯍꯥꯛꯅ ꯃꯤꯅ ꯉꯥꯡꯂꯤꯕꯗꯨꯗꯤ ꯀꯔꯤꯁꯨ ꯈꯟꯗꯅ ꯍꯥꯏꯔꯛꯈꯤ, "ꯏꯕꯦꯝꯃ, ꯅꯈꯣꯏꯅ ꯑꯔꯤꯟ ꯑꯩꯅ ꯉꯥꯡꯕ ꯋꯥ ꯑꯁꯤꯕꯨ ꯀꯔꯤꯁꯨ ꯊꯧꯑꯣꯏꯗꯅ ꯈꯜꯂꯤ꯫ ꯑꯗꯨꯅ ꯑꯩꯅ ꯐꯖꯅ ꯃꯥꯕꯨ ꯅꯨꯡꯁꯤ ꯄꯥꯝꯃꯤ ꯍꯥꯏꯕꯁꯤꯗ ꯃꯥꯅ ꯌꯥꯔꯕꯗꯤ ꯐꯩ, ꯅꯠꯇ꯭ꯔꯕꯗꯤ ꯑꯔꯤꯟ ꯀꯅꯥꯅꯣ ꯍꯥꯏꯕ ꯈꯪꯒꯅꯤ" ꯍꯥꯏꯔꯛꯈꯤ꯫ ꯋꯥꯗꯨ ꯇꯥꯔꯒ ꯂꯩꯁꯥꯕꯤ ꯑꯗꯨꯅ, "ꯏꯕꯨꯡꯅ ꯄꯥꯝꯕꯤꯔꯤꯕꯁꯤꯗꯤ ꯑꯩꯈꯣꯏꯒꯤ ꯏꯕꯦꯝꯃ ꯑꯁꯤꯕꯨ ꯑꯣꯏꯔꯦ꯫ ꯏꯕꯦꯝꯃꯗꯤ ꯍꯟꯗꯛꯀꯤ ꯃꯄꯣꯛꯀꯤꯗꯤ ꯌꯨꯝ ꯄꯥꯜꯂꯔꯣꯏ ꯍꯥꯏꯈ꯭ꯔꯕꯅꯤ꯫ ꯑꯗꯨꯅ ꯀꯅꯥꯒꯨꯝꯕ ꯑꯃꯠꯇꯒ ꯃꯥꯌꯣꯛꯅꯗꯨꯅ ꯋꯥ ꯉꯥꯡꯅꯕ ꯄꯥꯝꯖꯗꯕꯅ ꯏꯁꯤꯡꯈꯣꯡ ꯑꯁꯤꯗ ꯏꯔꯨꯔꯔꯣꯏ ꯍꯥꯏꯈ꯭ꯔꯦ꯫ ꯃꯔꯝ ꯑꯁꯤꯅ ꯑꯩꯈꯣꯏ ꯃꯌꯥꯝꯅ ꯏꯕꯦꯝꯃꯒꯤꯗꯃꯛ ꯏꯁꯤꯡ ꯍꯣꯟꯖꯔꯤꯕꯅꯤ" ꯈꯨꯝꯖꯔꯛꯈꯤ꯫ ꯂꯩꯁꯥꯗꯨꯁꯨ ꯃꯕꯦꯝꯃꯒꯤ ꯄꯨꯛꯅꯤꯡ ꯋꯥꯐꯝ ꯑꯗꯨ ꯎꯔꯨꯕꯗꯒꯤ ꯁꯥꯎꯅꯤꯡꯕ ꯅꯨꯡꯁꯤꯗꯕ ꯄꯨꯝꯅꯃꯛ ꯃꯃꯥꯟꯅꯕꯤꯁꯤꯡ ꯑꯗꯨꯗ ꯇꯝꯈꯤꯕꯅ ꯃꯃꯥꯟꯅꯕꯤ ꯑꯗꯨꯅꯁꯨ ꯑꯔꯤꯟꯕꯨ ꯁꯥꯎꯅꯤꯡꯕ ꯅꯨꯡꯁꯤꯗꯕ ꯄꯣꯛꯂꯛꯈꯤ꯫ ꯃꯍꯥꯛ ꯀꯔꯤꯁꯨ ꯀꯤꯕ ꯂꯩꯇꯅ ꯉꯥꯡꯈꯤꯕ ꯋꯥꯐꯝꯅꯤ꯫ ꯑꯔꯤꯟ ꯑꯃꯨꯛ ꯍꯥꯏꯔꯛꯏ, "ꯏꯕꯦꯝꯃꯁꯤꯡ, ꯑꯔꯤꯟ ꯑꯩꯒ ꯁꯤꯡꯅꯕ ꯍꯥꯏꯕꯁꯤ ꯊꯣꯏꯅ ꯀꯥꯟꯅꯕ ꯐꯪꯂꯣꯏ꯫ ꯑꯩꯅ ꯇꯧꯒꯦ ꯈꯟꯈꯤꯕ ꯊꯕꯛ ꯑꯃꯠꯇ ꯉꯁꯤ ꯐꯥꯎꯕ ꯄꯥꯡꯊꯣꯛꯇꯨꯅ ꯇꯣꯛꯄ ꯂꯩꯇ꯭ꯔꯤ꯫ ꯑꯩꯍꯥꯛ ꯃꯍꯥꯛꯄꯨ ꯁꯣꯏꯗꯅ ꯂꯧꯒꯅꯤ꯫ ꯃꯍꯥꯛ ꯅꯠꯇꯅ ꯑꯩꯍꯥꯛ ꯑꯇꯣꯞꯄ ꯑꯃꯒ ꯌꯨꯝ ꯄꯥꯟꯈ꯭ꯔꯔꯣꯏ" ꯍꯥꯏꯔꯛꯏ꯫ ꯋꯥꯗꯨ ꯇꯥꯔꯒ ꯂꯩꯁꯥꯁꯤꯡ ꯑꯗꯨ ꯁꯥꯎꯈꯤꯗꯨꯅ, "ꯏꯇꯥꯁꯤꯡ, ꯆꯠꯂꯁꯤ꯫ ꯃꯤꯇꯥꯡꯕꯗ ꯄꯣꯠ ꯄꯤꯕ, ꯅꯥꯄꯪꯕꯗ ꯄꯥꯎ ꯇꯝꯕ ꯍꯥꯏꯕꯗꯨ ꯍꯦꯛ ꯇꯥꯏ" ꯍꯥꯏꯔꯒ ꯃꯈꯣꯏ ꯏꯁꯤꯡ ꯁꯣꯛꯂꯒ ꯄꯨꯗꯨꯅ ꯆꯠꯈꯤ꯫ ꯑꯔꯤꯟ ꯀꯧꯕ ꯅꯤꯄꯥ ꯑꯁꯤ ꯌꯥꯝꯅ ꯁꯥꯎꯈꯤ꯫ ꯃꯍꯥꯛ ꯃꯤꯅ ꯍꯥꯏꯕ ꯉꯥꯡꯕ ꯊꯣꯏꯅ ꯇꯥꯗꯕ ꯃꯤꯁꯛꯅꯤ꯫ ꯃꯥꯅ ꯅꯤꯡꯂꯤꯕ ꯄꯥꯝꯂꯤꯕ ꯑꯗꯨꯅ ꯑꯐꯕꯅꯤ ꯍꯥꯏꯅ ꯈꯟꯕ ꯃꯤꯅꯤ꯫ ꯑꯗꯨꯅ ꯃꯥꯅ ꯈꯟꯈꯤ, "ꯑꯩꯅ ꯐꯖꯅ ꯍꯥꯏꯕꯗ ꯌꯥꯗ꯭ꯔꯕꯗꯤ ꯈꯨꯟ ꯑꯁꯤꯗ ꯂꯩꯔꯤꯕ ꯌꯨꯝꯁꯤꯡ ꯑꯁꯤ ꯇꯨꯝꯅ ꯃꯩ ꯊꯥꯗꯨꯅ ꯂꯩꯔꯤꯕ ꯄꯨꯝꯅꯃꯛꯁꯤ ꯂꯣꯏꯅ ꯍꯥꯠꯂꯒ ꯃꯥꯕꯨ ꯑꯩꯒꯤ ꯑꯣꯏꯒꯅꯤ" ꯈꯟꯗꯨꯅ ꯃꯥꯒꯤ ꯈꯨꯟꯗ ꯍꯟꯗꯨꯅ ꯂꯥꯟꯒꯤꯗꯃꯛ ꯂꯥꯟꯃꯤ ꯀꯌꯥ ꯈꯣꯝꯒꯠꯈ꯭ꯔꯦ꯫ ꯃꯔꯛ ꯃꯔꯛꯇ ꯃꯍꯥꯛ ꯃꯈꯣꯏꯒꯤ ꯈꯨꯟꯖꯥꯁꯤꯡꯒꯤ ꯑꯆꯦꯡꯕ ꯌꯦꯡꯗꯨꯅ ꯂꯩꯈꯤ꯫ ꯅꯣꯡꯃꯗꯤ ꯆꯟꯗ꯭ꯔꯃꯨꯈꯤꯒꯤ ꯃꯄꯥ ꯈꯨꯂꯥꯛꯄ ꯅꯤꯡꯊꯧ ꯑꯁꯤꯅ ꯃꯆꯥꯅꯨꯄꯤꯒꯤ ꯃꯃꯥꯟꯅꯕꯤꯁꯤꯡ ꯑꯗꯨꯕꯨ ꯀꯧꯁꯤꯟꯗꯨꯅ ꯃꯆꯥꯅꯨꯄꯤꯅ ꯏꯁꯤꯡ ꯈꯣꯡꯗ ꯏꯔꯨꯖꯕ ꯆꯠꯇ꯭ꯔꯤꯕꯒꯤ ꯋꯥꯐꯝꯗꯨ ꯀꯔꯤꯒꯤꯅꯣ ꯍꯪꯂꯛꯄꯗ, ꯂꯩꯁꯥꯁꯤꯡ ꯑꯗꯨꯅ ꯑꯔꯤꯟ ꯀꯧꯕ ꯑꯔꯥꯞꯄ ꯈꯨꯟꯗꯒꯤ ꯂꯥꯛꯄ ꯑꯗꯨꯒꯤ ꯃꯔꯝꯗ ꯃꯥꯅ ꯀꯅꯥ ꯊꯧꯑꯣꯏꯗꯅ ꯉꯥꯡ ꯁꯛꯄ ꯄꯨꯝꯅꯃꯛ ꯇꯝꯂꯦ꯫ ꯋꯥꯗꯨ ꯇꯥꯔꯒ ꯈꯨꯂꯥꯛꯄ ꯅꯤꯡꯊꯧ ꯑꯗꯨꯅ, "ꯀꯔꯝꯕ ꯈꯨꯂꯥꯛꯄꯒꯤ ꯃꯆꯥ ꯂꯝꯍꯦꯟꯕꯅꯣ? ꯏꯆꯥꯅ ꯃꯄꯨꯛꯅꯤꯡꯅ ꯌꯥꯅꯤꯡꯗꯅ ꯃꯥꯒꯨꯝꯕꯅ ꯑꯀꯟ ꯑꯔꯤꯡ ꯁꯤꯡꯅꯕ ꯁꯥꯔꯤꯕ? ꯈꯨꯂꯥꯛꯄ ꯃꯄꯥ ꯑꯩꯍꯥꯛ ꯂꯩꯔꯤ ꯍꯥꯏꯕꯁꯤ ꯈꯪꯗꯕ ꯁꯥꯔꯤ꯫ ꯃꯥꯕꯨ ꯌꯥꯏꯕꯤ ꯃꯊ꯭ꯋꯥꯏ ꯂꯧꯒꯦ ꯈꯟꯈ꯭ꯔꯦ꯫" ꯅꯨꯃꯤꯠ ꯈꯨꯗꯤꯡ ꯏꯁꯤꯡ ꯈꯣꯡꯗ ꯂꯨꯝꯗꯨꯅ ꯃꯈꯨꯠꯇ ꯊꯥꯡꯄꯥꯛ ꯄꯥꯏꯗꯨꯅ ꯂꯩꯈꯤ꯫ ꯑꯥꯔꯌꯟ ꯍꯥꯏꯔꯤꯕ ꯂꯝꯍꯦꯟꯕ ꯄꯥꯈꯪ ꯑꯁꯤꯅꯁꯨ ꯆꯟꯗ꯭ꯔꯃꯨꯈꯤꯒꯤ ꯃꯔꯝꯗ ꯑꯊꯤꯡꯕ ꯑꯌꯦꯠꯄ ꯄꯤꯕ ꯈꯨꯗꯤꯡ ꯍꯥꯠꯀꯅꯤ ꯍꯥꯏꯅ ꯂꯩꯈ꯭ꯔꯦ꯫ ꯑꯗꯨꯕꯨ ꯃꯍꯥꯛꯅ ꯈꯜꯂꯤ, "ꯑꯋꯥꯡ ꯆꯤꯡꯒꯤ ꯅꯤꯡꯊꯧ ꯑꯁꯤ ꯑꯩꯅ ꯌꯥꯝꯅ ꯂꯥꯏꯅ ꯂꯧꯕ ꯌꯥꯔꯣꯏꯗꯧꯔꯤ꯫ ꯃꯍꯥꯛꯀꯤ ꯈꯨꯟꯖꯥꯁꯤꯡ ꯑꯁꯤ ꯃꯁꯤꯡ ꯌꯥꯝꯕꯅ ꯍꯦꯛꯇ ꯂꯥꯛꯆꯕ ꯉꯝꯂꯣꯏꯗꯧꯔꯤ꯫ ꯃꯔꯝ ꯑꯗꯨꯅ ꯑꯩꯅ ꯈꯨꯟ ꯃꯆꯥ ꯃꯆꯥ ꯈꯔ ꯃꯥꯏꯊꯤꯕ ꯄꯤꯗꯨꯅ ꯃꯈꯣꯏ ꯃꯌꯥꯝꯒ ꯄꯨꯜꯂꯒ ꯃꯍꯥꯛꯄꯨ ꯃꯥꯏꯊꯤꯕ ꯄꯤꯕ ꯉꯝꯅꯕ ꯍꯣꯠꯅꯔꯒꯦ" ꯈꯟꯗꯨꯅ ꯃꯍꯥꯛ ꯑꯋꯥꯡ ꯆꯤꯡꯗ ꯆꯠꯇꯨꯅ ꯆꯟꯗ꯭ꯔꯃꯨꯈꯤ ꯁꯪꯕ ꯃꯇꯝ ꯈꯔ ꯇꯣꯛꯇꯨꯅ ꯃꯥꯒꯤ ꯂꯥꯟꯃꯤꯁꯤꯡꯒ ꯂꯣꯏꯅꯅ ꯑꯄꯤꯛ ꯑꯄꯤꯛꯄ ꯈꯨꯜ ꯀꯌꯥ ꯂꯧꯁꯤꯟꯗꯨꯅ ꯃꯥꯒꯤ ꯃꯈꯥ ꯄꯣꯜꯍꯟꯗꯨꯅ ꯃꯥꯒꯤ ꯃꯤ ꯑꯣꯏꯅ ꯊꯝꯕ ꯍꯧꯔꯛꯈꯤ꯫ ꯃꯥꯒꯤ ꯄꯥꯎ ꯑꯁꯤ ꯑꯋꯥꯡ ꯆꯤꯡꯗ ꯄꯥꯟꯕ ꯅꯤꯡꯊꯧ ꯑꯁꯤꯅ ꯇꯥꯔꯗꯨꯅ ꯃꯥꯒꯤ ꯄ꯭ꯔꯖꯥꯁꯤꯡꯕꯨ ꯀꯧꯍꯠꯂꯗꯨꯅ ꯍꯥꯏꯔꯛꯈꯤ, "ꯑꯩꯈꯣꯏꯒꯤ ꯈꯨꯟꯖꯥꯁꯤꯡ ꯄꯨꯝꯅꯃꯛ ꯇꯥꯕꯤꯌꯨ꯫ ꯃꯀꯣꯏ ꯆꯤꯡꯒꯤ ꯅꯤꯡꯊꯧ ꯃꯆꯥ ꯑꯥꯔꯌꯟ ꯍꯥꯏꯕꯁꯤ ꯌꯥꯝꯅ ꯂꯝ ꯍꯦꯟꯕ ꯅꯤꯄꯥ ꯑꯃ ꯑꯣꯏꯒꯗꯧꯔꯤ꯫ ꯃꯍꯥꯛꯅ ꯆꯤꯡꯒꯤ ꯑꯄꯤꯛ ꯑꯄꯤꯛꯄ ꯈꯨꯜ ꯀꯌꯥ ꯃꯥꯒꯤ ꯃꯈꯥ ꯄꯣꯜꯍꯟꯗꯨꯅ ꯃꯥꯒꯤ ꯃꯤꯆꯪꯗ ꯊꯝꯗꯨꯅ ꯑꯩꯈꯣꯏ ꯑꯋꯥꯡ ꯆꯤꯡꯃꯥꯏꯗ ꯂꯥꯟ ꯇꯧꯅꯕ ꯁꯦꯝ ꯁꯥꯔꯦ ꯍꯥꯏꯕꯁꯤ ꯇꯥꯔꯦ꯫ ꯑꯗꯨꯅ ꯑꯩꯈꯣꯏ ꯈꯨꯜ ꯑꯁꯤ ꯆꯦꯛꯁꯤꯟꯅ ꯁꯝꯕꯜ ꯈꯥꯗꯨꯅ ꯊꯣꯡ ꯄꯥꯟꯗꯨꯅ ꯊꯝꯒꯗꯧꯕꯅꯤ꯫ ꯌꯨꯝ ꯈꯨꯗꯤꯡꯒꯤ ꯅꯤꯄꯥ ꯈꯨꯗꯤꯡꯃꯛ ꯅꯁꯥ ꯅꯁꯥꯒꯤ ꯃꯇꯤꯛ ꯆꯥꯕ ꯈꯨꯠꯂꯥꯏ ꯁꯦꯝ ꯁꯥꯗꯨꯅ ꯊꯝꯒꯗꯕꯅꯤ꯫ ꯅꯠꯇ꯭ꯔꯕꯗꯤ ꯑꯩꯈꯣꯏ ꯈꯨꯗꯣꯡꯊꯤꯕ ꯃꯤꯒꯤ ꯃꯈꯥ ꯄꯣꯟꯕ ꯊꯣꯛꯀꯗ꯭ꯔꯥ ꯍꯥꯏꯅ ꯈꯜꯂꯤ꯫" ꯄ꯭ꯔꯖꯥꯁꯤꯡꯗꯨ ꯃꯈꯣꯏꯒꯤ ꯈꯨꯜ ꯆꯥꯎꯕꯅ ꯊꯣꯏꯅ ꯑꯀꯤꯕ ꯂꯩꯔꯝꯗꯦ꯫ ꯃꯈꯣꯏꯅ ꯍꯥꯏꯔꯛꯏ, "ꯑꯥꯔꯌꯟ ꯍꯥꯏꯔꯤꯕ ꯅꯤꯄꯥ ꯑꯁꯤ ꯃꯤ ꯌꯥꯝꯅ ꯎꯁꯤꯠꯇꯕ ꯑꯣꯏꯔ ꯃꯥꯜꯂꯦ꯫ ꯑꯩꯈꯣꯏꯒꯤ ꯂꯩꯁꯥꯁꯤꯡꯅ ꯏꯁꯤꯡ ꯈꯣꯡꯗ ꯏꯔꯨꯕꯗꯁꯨ ꯃꯍꯥꯛꯅ ꯏꯕꯦꯝꯃ ꯅꯤꯡꯊꯧꯒꯤ ꯃꯆꯥꯅꯨꯄꯤꯕꯨ ꯃꯥꯒꯤ ꯑꯣꯏꯒꯅꯤ, ꯌꯥꯗ꯭ꯔꯕꯗꯤ ꯅꯈꯣꯏꯒꯤ ꯈꯨꯟ ꯑꯁꯤ ꯀꯔꯤ ꯊꯣꯛꯀꯅꯤ ꯈꯪꯕ꯭ꯔꯥ ꯍꯥꯏꯔꯝꯃꯤ" ꯍꯥꯏ꯫ ꯃꯗꯨꯗ ꯂꯩꯁꯥꯁꯤꯡꯅ ꯁꯥꯎꯔꯗꯨꯅ ꯃꯥꯕꯨ ꯃꯁꯛ ꯌꯦꯡꯅꯤꯡꯗꯦ ꯍꯥꯏꯈꯤ ꯍꯥꯏ꯫ ꯃꯗꯨꯗ ꯈꯨꯂꯥꯛꯄ ꯑꯗꯨꯅ, "ꯃꯗꯨꯃꯛ ꯑꯆꯨꯝꯕꯅꯤ꯫ ꯑꯩꯈꯣꯏꯒꯤ ꯈꯨꯟ ꯑꯁꯨꯛ ꯆꯥꯎꯔꯤꯕ, ꯃꯤ ꯑꯁꯨꯛ ꯌꯥꯝꯅ ꯂꯩꯔꯤꯕꯁꯤꯕꯨ ꯀꯔꯤꯁꯨ ꯂꯩꯇꯕ ꯃꯀꯣꯏ ꯅꯤꯡꯊꯧꯒꯤ ꯃꯆꯥ ꯑꯥꯔꯌꯟꯅ ꯑꯩꯈꯣꯏꯕꯨ ꯎꯁꯤꯠꯇꯅ ꯉꯥꯡꯂꯝꯃꯤ ꯍꯥꯏꯕꯗꯨ ꯑꯆꯨꯝꯕꯅꯤ꯫ ꯅꯣꯡꯃꯗꯤ ꯁꯣꯏꯗꯅ ꯃꯍꯥꯛꯀ ꯑꯩꯈꯣꯏꯒ ꯂꯥꯟ ꯍꯥꯏꯕꯗꯨ ꯊꯦꯡꯅꯔꯒꯅꯤ꯫ ꯃꯔꯝ ꯑꯁꯤ ꯂꯩꯕꯅ ꯑꯩꯈꯣꯏꯒꯤ ꯈꯨꯜꯒꯤ ꯅꯤꯄꯥ ꯃꯁꯥ ꯐꯕ 10 10ꯅ ꯅꯣꯡꯃ ꯅꯣꯡꯃꯒꯤ ꯄꯟꯊꯨꯡꯗ ꯁꯪꯗꯨꯅ ꯂꯩꯌꯨ" ꯍꯥꯏꯔꯛꯈꯤ꯫ ꯅꯨꯃꯤꯠ ꯑꯗꯨꯗꯒꯤ ꯍꯧꯅ ꯃꯈꯣꯏꯅ ꯄꯟꯊꯨꯡ ꯑꯗꯨꯗ ꯅꯤꯄꯥ 10 10ꯅ ꯑꯌꯨꯛ ꯅꯨꯡꯊꯤꯟ ꯁꯪꯈꯤ꯫ ꯀꯅꯥꯒꯨꯝꯕ ꯃꯁꯛ ꯈꯪꯗꯕ ꯃꯤ ꯑꯃꯠꯇ ꯆꯪꯍꯟꯈꯤꯗꯦ꯫ ꯑꯁꯨꯝꯅ ꯆꯦꯛꯁꯤꯟꯅ ꯊꯧꯔꯥꯡ ꯇꯧꯅꯈꯤ꯫ ꯃꯈꯣꯏ ꯃꯌꯥꯝꯅ ꯉꯥꯡꯅꯈꯤ, "ꯑꯥꯔꯤꯟ ꯍꯥꯏꯔꯤꯕ ꯅꯤꯄꯥ ꯑꯁꯤꯕꯨ ꯀꯌꯥꯃꯨꯛ ꯀꯟꯕ ꯍꯩꯕ ꯃꯤꯁꯛꯅꯣ? ꯃꯥꯒꯤ ꯋꯥꯐꯝꯁꯤ ꯑꯩꯈꯣꯏꯒꯤ ꯏꯕꯦꯝꯃ ꯈꯨꯂꯥꯛꯄ ꯅꯤꯡꯊꯧꯒꯤ ꯃꯆꯥꯅꯨꯄꯤ ꯑꯁꯤꯕꯨ ꯃꯁꯥꯅꯁꯨ ꯌꯥꯗꯅ ꯑꯩꯈꯣꯏ ꯈꯨꯟꯖꯥ ꯃꯌꯥꯝ ꯑꯁꯤꯕꯨ ꯀꯔꯤꯁꯨ ꯎꯁꯤꯠꯇꯅ ꯑꯩꯈꯣꯏ ꯄꯨꯝꯅꯃꯛꯄꯨ ꯍꯥꯠꯂꯒ ꯃꯥꯅ ꯏꯕꯦꯝꯃꯕꯨ ꯐꯥꯗꯨꯅ ꯂꯧꯒꯅꯤ ꯍꯥꯏꯔꯤ꯫ ꯃꯁꯤ ꯇꯥꯕꯗ ꯑꯩꯈꯣꯏꯕꯨ ꯀꯌꯥꯗ ꯎꯁꯤꯠꯈꯤꯗ꯭ꯔꯕꯅꯣ?" ꯋꯥꯗꯨ ꯇꯥꯔꯒ ꯑꯃꯅ ꯑꯃꯨꯛ ꯍꯥꯏꯔꯛꯈꯤ, "ꯑꯩꯈꯣꯏꯒꯤ ꯅꯤꯡꯊꯧꯒꯤ ꯃꯆꯥꯅꯨꯄꯤꯕꯨ ꯃꯥꯅ ꯐꯥꯗꯨꯅ ꯂꯧꯈꯤꯕ ꯍꯥꯏꯕꯁꯤ ꯑꯩꯈꯣꯏ ꯃꯕꯨꯡ ꯃꯧꯄ꯭ꯋꯥ ꯑꯣꯏꯕ ꯄꯨꯝꯅꯃꯛꯄꯨ ꯎꯁꯤꯠꯇꯕꯅꯤ꯫ ꯅꯨꯄꯤ ꯃꯁꯥꯅ ꯌꯥꯗꯨꯅ ꯃꯥꯒꯤ ꯑꯣꯏꯈꯤꯕ ꯊꯣꯛꯂꯕꯗꯤ ꯑꯩꯈꯣꯏꯁꯨ ꯃꯥꯕꯨ ꯏꯀꯥꯏ ꯈꯨꯝꯅꯒꯗꯕꯅꯤ꯫ ꯑꯗꯨꯕꯨ ꯃꯥꯅ ꯏꯆꯟ ꯑꯣꯏꯔꯤꯕꯤ ꯃꯍꯥꯛꯄꯨ ꯃꯁꯥꯅ ꯌꯥꯗꯅ ꯑꯩꯈꯣꯏꯕꯨ ꯉꯝꯗꯨꯅ ꯐꯥꯈꯤꯕ ꯊꯣꯛꯂꯕꯗꯤ ꯑꯩꯈꯣꯏ ꯍꯤꯡꯂꯨꯕꯒꯤ ꯀꯔꯤ ꯀꯥꯟꯅꯒꯅꯤ? ꯑꯗꯨꯅ ꯃꯥꯅ ꯉꯝꯂꯒꯅ ꯑꯩꯈꯣꯏ ꯄꯨꯝꯅꯃꯛꯄꯨ ꯍꯥꯠꯂꯒ ꯏꯆꯟ ꯑꯣꯏꯕꯤ ꯃꯥꯕꯨ ꯃꯥꯒꯤ ꯑꯣꯏꯅꯕ ꯐꯥꯁꯅꯨ꯫ ꯅꯠꯇ꯭ꯔꯕꯗꯤ ꯑꯩꯈꯣꯏ ꯈꯨꯟꯒꯤ ꯃꯕꯨꯡ ꯃꯧꯄ꯭ꯋꯥ ꯑꯣꯏꯕ ꯑꯩꯈꯣꯏ ꯄꯨꯝꯅꯃꯛ ꯂꯩꯔꯤꯉꯩꯗ ꯏꯆꯟ ꯑꯣꯏꯕꯤꯒꯤ ꯊꯃꯣꯏꯅ ꯄꯥꯝꯖꯗꯅ ꯐꯥꯕ ꯍꯥꯏꯕ ꯋꯥꯐꯝꯁꯤ ꯀꯩꯗꯧꯅꯨꯡꯗ ꯑꯣꯏꯊꯣꯛꯀꯗꯕ ꯅꯠꯇꯦ" ꯍꯥꯏꯔꯛꯏ꯫ ꯃꯥꯒꯤ ꯋꯥꯗꯨ ꯇꯥꯔꯒ ꯃꯌꯥꯝ ꯑꯗꯨꯅ ꯑꯃꯨꯛ ꯍꯥꯏꯔꯛꯈꯤ, "ꯑꯩꯈꯣꯏ ꯈꯨꯟꯒꯤ ꯅꯤꯡꯊꯧꯕꯨ ꯁꯤꯡꯅꯕ ꯍꯥꯏꯕꯁꯤ ꯑꯩꯈꯣꯏ ꯃꯆꯥ ꯃꯅꯥꯏ ꯑꯣꯏꯕ ꯄꯨꯝꯅꯃꯛꯄꯨ ꯃꯥꯅ ꯎꯁꯤꯠꯇꯕꯅꯤ꯫ ꯑꯗꯨꯅ ꯀꯔꯤꯒꯤ ꯁꯤꯕ ꯆꯪꯕ ꯈꯟꯒꯗꯧꯔꯤꯕꯅꯣ? ꯑꯩꯈꯣꯏ ꯄꯨꯝꯅꯃꯛꯅ ꯑꯃꯠꯇ ꯑꯣꯏꯅ ꯂꯦꯞꯇꯨꯅ ꯊꯋꯥꯏ ꯈꯨꯕꯥꯛꯇ ꯍꯥꯞꯇꯨꯅ ꯃꯥꯒ ꯂꯝꯕꯥ ꯇꯧꯅꯁꯤ꯫ ꯑꯩꯈꯣꯏꯒꯤ ꯈꯨꯟꯒꯤ ꯑꯃꯗꯤ ꯅꯤꯡꯊꯧꯒꯤ ꯏꯀꯥꯏ ꯈꯨꯝꯅꯕ ꯉꯥꯛꯀꯗꯕꯅꯤ꯫ ꯃꯗꯨ ꯅꯠꯇ꯭ꯔꯕꯗꯤ ꯃꯍꯥꯛꯅ ꯑꯄꯥꯝ ꯑꯄꯥꯝꯕ ꯅꯨꯄꯤ ꯐꯥꯗꯨꯅ ꯂꯧꯈꯤꯕ ꯇꯥꯕꯅꯤ꯫" ꯋꯥꯗꯨ ꯇꯥꯔꯒ ꯃꯌꯥꯝ ꯑꯗꯨꯅ ꯆꯨꯝꯃꯤ ꯆꯨꯝꯃꯤ ꯍꯥꯏꯅꯔꯛꯈꯤ꯫ ꯃꯌꯥꯝꯗꯨꯒꯤ ꯃꯔꯛꯇ ꯃꯌꯥꯡ ꯀꯪꯕ ꯑꯃ ꯌꯥꯎꯔꯤꯕꯗꯨꯅ ꯑꯁꯨꯝꯅ ꯍꯥꯏꯔꯛꯈꯤ, "ꯍꯦꯔꯥ ꯏꯇꯥꯎꯁꯥ, ꯑꯩꯈꯣꯏꯒꯤ ꯏꯕꯦꯝꯃ ꯅꯤꯡꯊꯧꯒꯤ ꯃꯆꯥꯅꯨꯄꯤ ꯏꯆꯟ ꯑꯁꯤꯕꯨ ꯃꯥꯒꯨꯝꯕꯅ ꯃꯕꯨꯡ ꯑꯩꯈꯣꯏ ꯈ꯭ꯋꯥꯏ ꯂꯩꯔꯤꯉꯩꯗ ꯎꯁꯤꯠꯇꯅ ꯉꯥꯡꯕ ꯁꯛꯄ ꯇꯧꯔꯤꯕꯁꯤ ꯇꯥꯔꯨꯔꯒ ꯑꯩꯒꯤ ꯊꯃꯣꯏ ꯑꯁꯤ ꯌꯥꯝꯅ ꯅꯨꯡꯉꯥꯏꯈꯤꯗ꯭ꯔꯦ꯫ ꯅꯣꯡꯃꯇ ꯏꯆꯟ ꯑꯁꯤꯅ ꯈꯨꯟꯒꯤ ꯃꯕꯨꯡ ꯃꯧꯄ꯭ꯋꯥꯁꯤꯡꯕꯨ ꯄꯣꯛꯃꯤꯟꯅꯕꯒꯨꯝ ꯅꯨꯡꯁꯤꯅ ꯂꯨꯅ ꯆꯥꯟꯅ ꯇꯧꯕꯤꯔꯤꯕꯅꯤ꯫ ꯏꯆꯟ ꯑꯁꯤ ꯃꯥꯕꯨ ꯀꯤꯕꯗꯒꯤ ꯀꯣꯅꯨꯡꯗꯒꯤ ꯃꯄꯥꯟ ꯊꯣꯛꯈꯤꯗ꯭ꯔꯦ꯫ ꯍꯦꯔꯥ, ꯑꯩꯈꯣꯏ ꯃꯌꯥꯝ ꯂꯩꯅ ꯂꯩꯅ ꯑꯁꯨꯛ ꯂꯥꯛꯆꯕꯁꯤꯗꯤ꯫ ꯃꯍꯥꯛ ꯈꯔ ꯊꯨꯅ ꯏꯕꯦꯝꯃꯕꯨ ꯐꯥꯕ ꯂꯥꯛꯂꯕꯗꯤ ꯑꯩꯒ ꯃꯥꯒ ꯍꯥꯟꯅ ꯂꯝꯕꯥ ꯄꯥꯅꯒꯦ꯫ ꯃꯌꯥꯝ ꯀꯨꯝꯍꯩ ꯌꯦꯡꯕꯤꯌꯨ꯫ ꯍꯧꯖꯤꯛꯁꯨ ꯃꯌꯥꯝ ꯇꯨꯝꯗꯨꯅ ꯄꯣꯊꯥꯕꯤꯌꯨ꯫ ꯑꯩꯍꯥꯛ ꯄꯟꯊꯣꯡ ꯑꯁꯤ ꯇꯨꯝꯗꯅ ꯁꯪꯖꯒꯦ꯫ ꯑꯩꯈꯣꯏꯅ ꯀꯔꯤꯒꯤ ꯄꯥꯡꯗꯕ ꯃꯤꯒꯨꯝ ꯃꯥꯕꯨ ꯉꯥꯏꯗꯨꯅ ꯂꯩꯒꯗꯧꯔꯤꯕꯅꯣ? ꯑꯩꯈꯣꯏ ꯃꯌꯥꯝ ꯆꯠꯇꯨꯅ ꯃꯥꯕꯨ ꯊꯦꯡꯅꯅꯕ ꯍꯣꯠꯅꯒꯗꯕꯅꯤ" ꯍꯥꯏꯔꯛꯈꯤ꯫ ꯃꯈꯣꯏ ꯃꯌꯥꯝꯅ ꯃꯊ꯭ꯋꯥꯏ ꯅꯨꯡꯉꯥꯏꯇꯅ ꯉꯥꯡꯅꯔꯤꯕꯗꯨ ꯃꯈꯣꯏꯒꯤ ꯈꯨꯂꯥꯛꯄ ꯑꯗꯨꯅ ꯃꯈꯣꯏ ꯆꯦꯛꯁꯤꯟꯅ ꯂꯩꯔꯤꯕ꯭ꯔꯥ ꯍꯥꯏꯅ ꯌꯦꯡꯕ ꯂꯥꯛꯄꯗ ꯇꯥꯔꯦ꯫ ꯃꯗꯨꯗ ꯈꯨꯂꯥꯛꯄꯒꯤ ꯃꯃꯤꯠꯇꯒꯤ ꯃꯄꯤ ꯇꯥꯈꯤ꯫ "ꯑꯩꯅ ꯏꯆꯥꯅꯨꯄꯥ ꯄꯣꯛꯆꯗ꯭ꯔꯕꯁꯨ ꯈꯨꯟꯁꯤꯒꯤ ꯂꯩꯔꯤꯕ ꯏꯆꯥꯁꯤꯡ ꯄꯨꯝꯅꯃꯛ ꯑꯩꯒꯤ ꯏꯆꯥ ꯉꯥꯛꯇꯅꯤ꯫ ꯃꯈꯣꯏꯅ ꯃꯆꯟꯒꯤꯗꯃꯛ ꯀꯌꯥꯗ ꯃꯄꯨꯛꯅꯤꯡ ꯅꯨꯡꯁꯤꯅ ꯁꯣꯟꯅꯔꯤꯕ꯫" ꯅꯤꯡꯊꯧ ꯑꯗꯨꯅ ꯃꯈꯣꯏꯒꯤ ꯃꯅꯥꯛ ꯌꯧꯁꯤꯜꯂꯛꯇꯨꯅ ꯍꯥꯏꯔꯛꯏ, "ꯏꯆꯥꯁꯥ, ꯅꯈꯣꯏ ꯋꯥꯔꯕ꯭ꯔꯥ? ꯋꯥꯕ ꯌꯥꯗꯦ꯫ ꯑꯩꯈꯣꯏꯅ ꯆꯦꯛꯁꯤꯜꯍꯧꯗꯕ ꯊꯣꯛꯂꯕꯗꯤ ꯃꯥꯅ ꯈꯨꯗꯣꯡꯆꯥꯕ ꯂꯧꯈꯤꯒꯗꯧꯔꯤꯕꯅꯤ꯫ ꯑꯩꯈꯣꯏꯒꯤ ꯈꯨꯟꯒꯤ ꯃꯤꯡꯆꯠ ꯊꯤꯒꯗꯧꯔꯤꯕꯅꯤ꯫ ꯑꯗꯨꯅ ꯅꯈꯣꯏ ꯑꯁꯨꯛ ꯌꯥꯝꯅ ꯂꯩꯔꯤꯉꯩꯗ ꯃꯥꯒꯨꯝꯕꯅ ꯀꯔꯤ ꯇꯧꯖꯕ ꯉꯝꯒꯗꯧꯔꯤꯕꯅꯣ?" ꯍꯥꯏꯔꯛꯈꯤ꯫ ꯃꯈꯣꯏ ꯅꯤꯡꯊꯧꯒꯤ ꯋꯥꯗꯨ ꯇꯥꯔꯒ ꯄꯥꯟꯊꯣꯡ ꯁꯪꯂꯤꯕꯁꯤꯡ ꯑꯗꯨꯅ ꯃꯃꯤꯠꯇ ꯃꯄꯤ ꯇꯥꯔꯗꯨꯅ, "ꯏꯅꯤꯡꯊꯧ ꯈꯨꯂꯥꯛꯄ, ꯀꯔꯤ ꯊꯣꯏꯅ ꯋꯥꯕꯤꯒꯅꯨ꯫ ꯅꯅꯥꯏ ꯑꯩꯈꯣꯏ ꯃꯌꯥꯝ ꯂꯩꯔꯤꯕꯁꯤ ꯅꯤꯡꯊꯧ ꯑꯃꯗꯤ ꯈꯨꯟꯒꯤ ꯏꯖꯠ ꯉꯥꯛꯄ ꯉꯝꯗ꯭ꯔꯕꯗꯤ ꯀꯔꯤ ꯀꯥꯟꯅꯒꯅꯤ?" ꯍꯥꯏꯔꯛꯈꯤ꯫ ꯃꯈꯣꯏꯒꯤ ꯋꯥꯗꯨ ꯇꯥꯔꯒ ꯈꯨꯂꯥꯛꯄ ꯃꯊꯃꯣꯏꯗ ꯀꯞꯆꯈꯤ꯫ ꯑꯗꯨꯒ ꯍꯥꯏꯔꯛꯏ, "ꯏꯆꯥꯁꯥ, ꯏꯄꯥ ꯅꯈꯣꯏꯒꯤ ꯋꯥꯗꯨ ꯇꯥꯔꯒ ꯄꯦꯜꯂꯦ꯫ ꯏꯄꯥꯅ ꯅꯈꯣꯏꯗꯤ ꯑꯉꯥꯡ ꯑꯣꯏꯕꯅꯤꯅ ꯇꯨꯝꯅꯤꯡꯕ ꯆꯥꯅꯤꯡꯕ ꯃꯇꯝꯅꯤ꯫ ꯑꯗꯨꯅ ꯀꯔꯤꯒꯨꯝꯕ ꯆꯦꯛꯁꯤꯜꯍꯧꯗꯕ ꯃꯤꯀꯨꯞꯇ ꯑꯋꯥꯕ ꯑꯣꯏꯒꯗ꯭ꯔꯥ ꯈꯟꯗꯨꯅ ꯏꯄꯥꯅ ꯅꯈꯣꯏꯒꯤ ꯅꯅꯥꯛꯇ ꯂꯥꯛꯄꯅꯤ" ꯍꯥꯏꯔꯒ ꯆꯠꯈꯤ꯫ ꯅꯤꯡꯊꯧ ꯈꯨꯂꯥꯛꯄ ꯌꯥꯝꯅ ꯃꯊꯧꯅꯥ ꯂꯩꯕ, ꯃꯥꯒꯤ ꯈꯨꯟꯖꯥꯁꯤꯡꯕꯨ ꯂꯨꯅ ꯆꯥꯟꯅ ꯃꯆꯥ ꯃꯁꯨꯒꯨꯝ ꯇꯧꯕꯤꯕ ꯃꯤꯁꯛꯅꯤ꯫ ꯑꯗꯨꯅ ꯃꯥꯒꯤ ꯈꯨꯟꯗ ꯂꯩꯔꯤꯕ ꯃꯤꯄꯨꯝ ꯈꯨꯗꯤꯡꯃꯛꯅ ꯃꯥꯕꯨ ꯌꯥꯝꯅ ꯅꯨꯡꯁꯤꯔꯝꯃꯤ꯫ ꯃꯈꯣꯏ ꯈꯨꯟꯖꯥꯁꯤꯡ ꯑꯌꯨꯛ ꯅꯨꯡꯊꯤꯟ ꯊꯕꯛ ꯁꯨꯕ ꯆꯠꯅꯔꯕꯁꯨ, ꯃꯤ ꯇꯪꯈꯥꯏ ꯑꯃꯗꯤ ꯈꯨꯟꯗꯨꯗ ꯁꯪꯗꯨꯅ ꯂꯩꯔꯝꯃꯤ꯫ ꯑꯋꯥꯡ ꯆꯤꯡꯒꯤ ꯈꯨꯂꯥꯛꯄ ꯅꯤꯡꯊꯧꯅ ꯃꯥꯒꯤ ꯈꯨꯜꯒꯤ ꯃꯤꯁꯤꯡꯅ ꯈꯨꯜ ꯑꯗꯨ ꯌꯥꯝꯅ ꯆꯦꯛꯁꯤꯟꯅ ꯉꯥꯛ ꯁꯦꯟꯗꯨꯅ ꯂꯩꯕꯒꯤ ꯄꯥꯎ ꯑꯁꯤ ꯃꯀꯣꯏ ꯆꯤꯡꯒꯤ ꯑꯔꯤꯟ ꯀꯧꯕ ꯅꯤꯄꯥ ꯑꯁꯤꯅ ꯇꯥꯔꯗꯨꯅ, "ꯑꯩꯒꯤ ꯂꯥꯟꯃꯤ ꯃꯇꯤꯛ ꯆꯥꯅ ꯁꯦꯝꯗ꯭ꯔꯕꯗꯤ ꯑꯋꯥꯡ ꯆꯤꯡꯒꯤ ꯈꯨꯂꯥꯛꯄꯕꯨ ꯃꯥꯏꯊꯤꯕ ꯄꯤꯕ ꯍꯥꯏꯕꯁꯤ ꯑꯔꯥꯏꯕ ꯑꯣꯏꯔꯣꯏ꯫ ꯃꯍꯥꯛ ꯃꯇꯤꯛ ꯃꯒꯨꯟ ꯂꯩꯕ ꯃꯤꯅꯤ꯫ ꯃꯥꯒꯤ ꯈꯨꯟꯖꯥꯁꯤꯡꯕꯨ ꯂꯨꯅ ꯆꯥꯟꯅ ꯇꯧꯕ ꯅꯤꯡꯊꯧꯅꯤ꯫ ꯑꯗꯨꯒꯤꯁꯨ ꯃꯊꯛꯇ ꯃꯥꯒꯤ ꯈꯨꯜꯁꯨ ꯌꯥꯝꯅ ꯆꯥꯎꯕꯅ, ꯃꯤꯁꯤꯡ ꯌꯥꯝꯅ ꯂꯩꯕꯅ ꯑꯩꯅ ꯂꯥꯏꯅ ꯉꯝꯕ ꯍꯥꯏꯕꯁꯤ ꯑꯔꯥꯏꯕ ꯑꯣꯏꯔꯣꯏꯗꯧꯔꯤ꯫ ꯑꯗꯨꯕꯨ ꯑꯩꯅ ꯃꯆꯥꯅꯨꯄꯤꯕꯨ ꯐꯥꯗꯨꯅ ꯂꯧꯒꯦ ꯍꯥꯏꯕꯒꯤꯗꯃꯛ ꯍꯧꯖꯤꯛ ꯐꯥꯎꯕ ꯑꯄꯤꯛꯄ ꯈꯨꯜ ꯃꯆꯥ ꯀꯌꯥ ꯂꯧꯁꯤꯜꯂꯒ ꯑꯩꯒꯤ ꯂꯥꯟꯃꯤ ꯁꯦꯝꯗꯨꯅ ꯂꯩꯔꯤꯕꯅꯤ꯫ ꯍꯧꯖꯤꯛꯇꯤ ꯑꯩꯒꯤ ꯇꯦꯡꯒꯣꯜꯁꯨ ꯐꯅ ꯌꯥꯝꯂꯦ꯫ ꯑꯗꯨꯅ ꯂꯥꯟ ꯇꯧꯗꯨꯅ ꯑꯋꯥꯡ ꯆꯤꯡꯒꯤ ꯅꯤꯡꯊꯧ ꯈꯨꯂꯥꯛꯄꯕꯨ ꯃꯥꯏꯊꯤꯕ ꯄꯤꯗꯨꯅ ꯑꯩꯅ ꯍꯥꯏꯗꯣꯛꯈꯤꯕ ꯋꯥꯐꯝ ꯉꯥꯛꯇꯨꯅ ꯃꯆꯥꯅꯨꯄꯤꯕꯨ ꯑꯩꯒꯤ ꯔꯥꯅꯤ ꯑꯣꯏꯍꯟꯒꯅꯤ꯫ ꯑꯗꯨꯒ ꯏꯁꯤꯡ ꯈꯣꯡꯗ ꯑꯩꯕꯨ ꯕꯦꯕꯥꯔ ꯇꯧꯗꯅ ꯉꯥꯡꯁꯛꯈꯤꯕ ꯂꯩꯁꯥ ꯈꯔ ꯑꯗꯨꯁꯨ ꯐꯥꯗꯨꯅ ꯄꯨꯔꯛꯂꯒ ꯑꯩꯒꯤ ꯏꯅꯥꯏ ꯑꯣꯏꯍꯟꯒꯅꯤ ꯍꯥꯏꯔꯛꯈꯤ꯫ ꯃꯍꯥꯛ ꯍꯧꯖꯤꯛ ꯂꯥꯟꯒꯤꯗꯃꯛ ꯁꯦꯝ ꯁꯥꯕ ꯂꯣꯏꯈ꯭ꯔꯦ꯫ ꯑꯁꯣꯝꯗꯅ ꯆꯟꯗ꯭ꯔꯃꯨꯈꯤ ꯀꯧꯕꯤ ꯏꯕꯦꯝꯃ ꯑꯗꯨꯒꯤ ꯃꯃꯪꯗ ꯑꯔꯤꯟ ꯀꯧꯕ ꯑꯁꯤꯅ ꯂꯥꯟ ꯇꯥꯔꯛꯇꯨꯅ ꯃꯄꯥ ꯏꯕꯨꯡꯉꯣꯕꯨ ꯐꯥꯗꯨꯅ ꯍꯥꯠꯂꯤ꯫ ꯑꯗꯨꯒ ꯃꯍꯥꯛꯄꯨꯅ ꯈꯨꯟꯒꯤ ꯂꯩꯁꯥ ꯃꯌꯥꯝꯒ ꯂꯣꯏꯅꯅ ꯄꯨꯔꯝꯃꯤ꯫ ꯏꯕꯦꯝꯃ ꯃꯍꯥꯛꯀꯤ ꯃꯊꯃꯣꯏꯗꯨ ꯌꯥꯝꯅ ꯋꯥꯖꯔꯝꯃꯤ꯫ ꯄꯣꯛꯄꯗꯒꯤ ꯅꯤꯡꯉꯝꯗꯕ ꯑꯃꯒꯤ ꯄꯣꯠꯂꯨꯝ ꯄꯨꯕ ꯃꯤꯒꯨꯝ, ꯅꯤꯡꯕ ꯀꯥꯏꯔꯕꯤꯒꯨꯝ ꯂꯩꯖꯔꯛꯂꯕ ꯃꯍꯥꯛꯅ ꯃꯪꯂꯤꯕ ꯃꯪ ꯑꯗꯨ ꯅꯤꯡꯁꯤꯡꯂꯨꯔꯒ ꯀꯔꯤ ꯊꯣꯛꯂꯒꯗꯒꯦ ꯈꯟꯗꯨꯅ ꯑꯋꯥꯕ ꯄꯣꯠꯂꯨꯝ ꯄꯨꯗꯨꯅ ꯂꯩꯈꯤ꯫ ꯅꯤꯡꯉꯣꯜ ꯑꯣꯏꯕꯤ ꯃꯍꯥꯛꯅ ꯀꯔꯤꯒꯨꯝꯕ ꯅꯨꯡꯁꯤꯗ꯭ꯔꯕ ꯃꯥꯒꯤ ꯈꯨꯠꯇ ꯇꯥꯒꯗꯧꯕ ꯁꯔꯨꯛ ꯏꯁꯥ ꯏꯊꯟꯇ ꯊꯥꯡꯅ ꯊꯤꯟꯗꯨꯅ ꯁꯤꯖꯕꯅ ꯍꯦꯟꯅ ꯐꯩ ꯈꯟꯖꯗꯨꯅ ꯁꯨꯔꯤ ꯑꯃ ꯊꯥꯗꯣꯛꯇꯅ ꯂꯣꯏꯅꯗꯨꯅ ꯂꯩꯈꯤ꯫ ꯃꯅꯥꯏꯁꯤꯡ ꯑꯗꯨꯅ ꯃꯕꯦꯝꯃꯒꯤ ꯑꯋꯥꯕ ꯋꯥꯈꯜꯕꯨ ꯎꯖꯔꯒ ꯃꯊꯃꯣꯏ ꯄꯨꯕ ꯉꯝꯅꯈꯤꯗꯦ꯫ ꯑꯁꯣꯝꯗꯅ ꯋꯥꯟꯗ꯭ꯔꯦꯡ ꯃꯣꯟꯇꯦꯛ ꯆꯤꯡꯒꯤ ꯅꯤꯡꯊꯧꯅ ꯁꯥꯙꯨꯕꯨ ꯌꯦꯡꯖꯔꯒ ꯕꯥꯕꯥꯅ ꯇꯥꯛꯄꯤꯕꯒꯤ ꯃꯇꯨꯡ ꯏꯟꯅ ꯑꯩꯒꯤ ꯏꯆꯥꯅꯤꯄꯥ ꯃꯣꯔꯥꯟꯕꯕꯨ ꯃꯇꯥꯎ ꯑꯈꯥꯝꯒ ꯂꯣꯏꯅꯅ ꯑꯋꯥꯡ ꯆꯤꯡꯗ ꯊꯥꯗꯨꯅ ꯃꯥꯒꯤ ꯔꯥꯅꯤ ꯑꯣꯏꯒꯗꯕꯤ ꯆꯟꯗ꯭ꯔꯃꯨꯈꯤꯕꯨ ꯈꯣꯡꯒꯨꯜ ꯂꯤꯕ ꯆꯠꯅꯅꯕ ꯃꯇꯝ ꯑꯣꯏꯗ꯭ꯔꯤꯕ꯭ꯔꯥ ꯍꯪꯖꯔꯛꯈꯤ꯫ ꯃꯗꯨꯗ ꯁꯥꯙꯨꯅ ꯍꯥꯏꯔꯛꯈꯤ, "ꯏꯅꯤꯡꯊꯧ, ꯍꯧꯖꯤꯛ ꯆꯟꯗ꯭ꯔꯃꯨꯈꯤꯒꯤ ꯈꯣꯡꯒꯨꯜ ꯂꯤꯕꯒꯤ ꯃꯇꯝ ꯆꯞ ꯆꯥꯔꯦ꯫ ꯅꯤꯡꯊꯧꯅ ꯃꯇꯥꯎ ꯑꯈꯥꯝꯒ ꯊꯥꯕꯤꯒꯅꯤ ꯍꯥꯏꯕꯗꯨ ꯌꯥꯝꯅ ꯐꯔꯕ ꯋꯥꯐꯝꯅꯤ꯫ ꯍꯌꯦꯡ ꯑꯁꯤ ꯆꯥꯡꯍꯟ ꯆꯥꯗꯨꯅ ꯑꯋꯥꯡ ꯆꯤꯡꯗ ꯄꯥꯟꯕ ꯅꯤꯡꯊꯧꯒꯤ ꯃꯁꯥꯏꯒꯣꯟꯗ ꯅꯆꯥ ꯏꯕꯨꯡꯉꯣꯕꯨ ꯊꯥꯕꯤꯌꯨ, ꯅꯠꯇ꯭ꯔꯕꯗꯤ ꯊꯦꯡꯊꯈꯤꯕ ꯊꯣꯛꯇꯨꯅ ꯅꯤꯡꯉꯝꯗꯕ ꯂꯥꯛꯀꯅꯤ" ꯍꯥꯏꯔꯛꯈꯤ꯫ ꯁꯥꯙꯨ ꯑꯗꯨꯅ ꯅꯤꯡꯊꯧꯒꯤ ꯃꯆꯥ ꯃꯣꯔꯥꯟꯕꯕꯨ ꯀꯧꯁꯤꯜꯂꯗꯨꯅ ꯍꯥꯏꯔꯛꯈꯤ, "ꯃꯆꯥ ꯏꯕꯨꯡꯉꯣ, ꯍꯟꯗꯛ ꯆꯠꯄꯤꯒꯗꯧꯔꯤꯕ ꯊꯕꯛ ꯑꯁꯤꯗꯤ ꯈꯔ ꯆꯦꯛꯁꯤꯟꯕꯤꯌꯨ꯫ ꯈꯨꯠꯁꯨ ꯈꯨꯠꯂꯥꯏ ꯃꯇꯤꯛ ꯆꯥꯅ ꯄꯨꯕꯤꯌꯨ꯫ ꯅꯍꯥꯟꯃꯨꯛꯀꯤ ꯃꯄꯣꯛꯀꯤ ꯂꯃꯟ ꯁꯤꯡꯕꯤꯔꯝꯃꯨ꯫ ꯑꯩꯅ ꯂꯦꯝꯅ ꯕꯣꯔ ꯑꯁꯤ ꯄꯤꯖꯔꯕꯅꯤ" ꯍꯥꯏꯔꯒ ꯁꯥꯙꯨ ꯑꯗꯨ ꯂꯥꯏꯅꯤꯡꯗꯨꯅ ꯂꯩꯈꯤ꯫ ꯃꯣꯔꯥꯟꯕ ꯁꯥꯙꯨꯒꯤ ꯋꯥꯗꯨ ꯇꯥꯔꯒ ꯃꯇꯥꯎ ꯑꯈꯥꯝꯗ ꯍꯌꯦꯡꯒꯤꯗꯃꯛ ꯈꯨꯠꯁꯨ ꯈꯨꯠꯂꯥꯏ ꯅꯤꯡꯊꯤꯅ ꯁꯦꯝ ꯁꯥꯔꯁꯤ ꯉꯥꯡꯅꯗꯨꯅ ꯃꯈꯣꯏ ꯑꯅꯤ ꯁꯥꯄꯣꯠ ꯂꯥꯟꯄꯣꯠ ꯁꯦꯝ ꯁꯥꯈꯤ꯫ ꯅꯣꯡꯉꯥꯜꯂꯗꯨꯅ ꯃꯈꯣꯏ ꯑꯅꯤꯃꯛ ꯃꯥꯒꯤ ꯃꯥꯒꯤ ꯄꯥꯝꯖꯕ ꯊꯥꯡ ꯇꯥ ꯈꯨꯠꯁꯨ ꯈꯨꯠꯂꯥꯏ ꯀꯌꯥꯒ ꯂꯣꯏꯅꯅ ꯁꯒꯣꯜ ꯇꯣꯡꯗꯨꯅ ꯑꯋꯥꯡ ꯆꯤꯡꯒꯤ ꯅꯤꯡꯊꯧꯒꯤ ꯂꯝ ꯇꯝꯅ ꯁꯒꯣꯜ ꯊꯧꯔꯛꯈꯤ꯫ ꯑꯗꯨꯕꯨ ꯑꯔꯤꯟ ꯀꯧꯕ ꯅꯤꯄꯥ ꯑꯁꯤꯅ ꯑꯌꯥꯝꯕ ꯂꯥꯟꯃꯤ ꯄꯨꯔꯗꯨꯅ ꯃꯈꯣꯏꯅ ꯊꯨꯡꯂꯒꯗꯕ ꯅꯨꯃꯤꯠꯀꯤ ꯃꯃꯥꯡꯒꯤ ꯑꯍꯤꯡꯗ ꯂꯥꯟ ꯇꯥꯔꯛꯂꯝꯃꯤ꯫ ꯃꯗꯨꯗ ꯍꯥꯟꯅ ꯁꯪꯗꯨꯅ ꯂꯩꯔꯤꯕ ꯃꯤꯁꯤꯡꯅ ꯂꯥꯟ ꯂꯥꯛꯂꯦ ꯍꯥꯏꯕꯗꯒꯤ ꯈꯨꯟꯒꯤ ꯁꯦꯝ ꯁꯥꯗꯨꯅ ꯂꯩꯔꯤꯕ ꯂꯥꯟꯃꯤꯁꯤꯡꯒ ꯑꯀꯟꯕ ꯂꯝꯕꯥ ꯇꯧꯅꯗꯨꯅ ꯂꯩꯔꯝꯃꯤ꯫ ꯑꯥꯔꯌꯟ ꯍꯥꯏꯕ ꯅꯤꯄꯥ ꯑꯗꯨꯅ ꯌꯥꯝꯅ ꯎꯁꯤꯠꯇꯕꯒꯤ ꯃꯑꯣꯡꯗ ꯅꯤꯡꯊꯧ ꯑꯗꯨ ꯊꯣꯛꯂꯛꯎ, ꯃꯥꯕꯨ ꯌꯥꯏꯕꯤ ꯂꯧꯔꯒ ꯃꯆꯥꯅꯨꯄꯤꯕꯨ ꯃꯥꯒꯤ ꯔꯥꯅꯤ ꯑꯣꯏꯅꯒꯦ꯫ ꯂꯝꯕꯥ ꯇꯧꯕ ꯄꯥꯝꯗ꯭ꯔꯒꯅ ꯅꯆꯥꯅꯨꯄꯤꯕꯨ ꯃꯉꯣꯟꯗ ꯄꯤꯗꯨꯅ ꯃꯥꯒꯤ ꯃꯈꯥ ꯄꯣꯜꯂꯒꯦ ꯌꯥꯔꯕꯗꯤ ꯅꯤꯡꯊꯧꯒꯤ ꯃꯊ꯭ꯋꯥꯏ ꯀꯟꯕꯤꯒꯅꯤ ꯍꯥꯏꯔꯛꯈꯤ꯫ ꯃꯥꯒꯤ ꯎꯁꯤꯠꯇꯕ, ꯕꯦꯕꯥꯔ ꯌꯥꯎꯗꯕ ꯋꯥꯉꯥꯡꯗꯨ ꯇꯥꯔꯒ ꯅꯤꯡꯊꯧ ꯑꯗꯨ ꯃꯁꯥꯗꯨ ꯊꯛ ꯊꯛ ꯅꯤꯛꯅ ꯁꯥꯎꯕꯅ ꯂꯣꯏꯈ꯭ꯔꯦ꯫ ꯃꯍꯥꯛꯅ ꯃꯆꯥ ꯃꯅꯥꯎ ꯃꯌꯥꯝ ꯌꯦꯡꯂꯗꯨꯅ, "ꯏꯆꯥ ꯏꯅꯥꯎꯁꯥ, ꯑꯩꯈꯣꯏꯅ ꯄꯟꯊꯣꯡ ꯃꯅꯨꯡꯗ ꯂꯩꯔꯒ ꯁꯣꯛꯅꯕ ꯂꯥꯟ ꯑꯁꯤꯅꯗꯤ ꯃꯥꯅ ꯌꯥꯝꯅ ꯎꯁꯤꯠꯇ꯭ꯔꯦ꯫ ꯊꯣꯡ ꯑꯁꯤ ꯍꯥꯡꯗꯣꯛꯇꯨꯅ ꯑꯩꯈꯣꯏ ꯃꯌꯥꯝ ꯆꯪꯗꯨꯅ ꯃꯈꯣꯏꯕꯨ ꯍꯥꯠꯅꯕ ꯇꯧꯔꯁꯤ" ꯍꯥꯏꯔꯛꯈꯤ꯫ ꯃꯌꯥꯝꯗꯨꯁꯨ ꯁꯥꯎꯔꯗꯨꯅ ꯍꯦꯛꯇ ꯍꯛꯊꯦꯡꯅꯅ ꯌꯥꯅꯔꯁꯤ ꯍꯥꯏꯅꯗꯨꯅ ꯊꯣꯡ ꯍꯥꯡꯗꯣꯛꯇꯨꯅ ꯈꯨꯟꯒꯤ ꯅꯤꯄꯥꯁꯤꯡ ꯃꯈꯨꯠꯇ ꯈꯨꯠꯂꯥꯏ ꯄꯥꯏꯔꯗꯨꯅ ꯊꯣꯛꯂꯛꯇꯨꯅ ꯑꯀꯟꯕ ꯃꯑꯣꯡꯗ ꯌꯥꯅꯕ ꯍꯧꯈ꯭ꯔꯦ꯫ ꯃꯇꯝ ꯑꯁꯤꯗ ꯅꯤꯡꯊꯧ ꯑꯁꯤꯒ ꯑꯥꯔꯌꯟꯒ ꯇꯥꯒꯤ ꯂꯥꯟ ꯍꯧꯈ꯭ꯔꯦ꯫ ꯅꯤꯡꯊꯧ ꯑꯁꯤꯅ ꯑꯍꯟꯒꯤ ꯃꯇꯝ ꯑꯣꯏꯔꯛꯄꯅ, ꯑꯥꯔꯌꯟꯅ ꯅꯍꯥ ꯑꯣꯏꯕꯅ ꯅꯤꯡꯊꯧꯒꯤ ꯇꯥ ꯃꯈꯨꯠꯇꯒꯤ ꯀꯟꯊꯗꯨꯅ ꯆꯣꯡꯁꯤꯜꯂꯛꯇꯨꯅ ꯅꯤꯡꯊꯧꯒꯤ ꯃꯁꯝ ꯄꯥꯏꯗꯨꯅ ꯐꯥꯈ꯭ꯔꯦ꯫ ꯅꯤꯡꯊꯧ ꯐꯥꯈ꯭ꯔꯕꯗ ꯂꯥꯟꯃꯤ ꯄꯨꯝꯅꯃꯛ ꯃꯈꯨꯠꯇꯒꯤ ꯈꯨꯠꯂꯥꯏ ꯊꯥꯗꯣꯛꯅꯈ꯭ꯔꯦ꯫ ꯑꯥꯔꯌꯟꯅ ꯎꯁꯤꯠꯇꯅ ꯍꯥꯏꯔꯛꯈꯤ, "ꯍꯧꯖꯤꯛꯇꯤ ꯑꯩꯅ ꯅꯪꯕꯨ ꯐꯥꯔꯦꯗꯣ, ꯅꯊ꯭ꯋꯥꯏ ꯀꯟꯅꯤꯡꯂꯕꯗꯤ ꯅꯆꯥꯅꯨꯄꯤꯕꯨ ꯑꯩꯉꯣꯟꯗ ꯈꯨꯔꯨꯝꯗꯨꯅ ꯀꯠꯆꯧ꯫ ꯑꯗꯨ ꯑꯣꯏꯔꯕꯗꯤ ꯅꯊ꯭ꯋꯥꯏ ꯀꯟꯕꯤꯒꯦ꯫" ꯃꯇꯝ ꯑꯁꯤꯗ ꯃꯣꯔꯥꯟꯕ ꯑꯃꯗꯤ ꯃꯅꯥꯏ ꯑꯈꯝ ꯃꯐꯝ ꯑꯗꯨ ꯌꯧꯔꯛꯈꯤ꯫ ꯇꯧꯔꯝꯂꯤꯕ ꯃꯑꯣꯡꯗꯨ ꯎꯔꯒ, "ꯏꯇꯥꯎ, ꯑꯩꯈꯣꯏ ꯑꯅꯤ ꯀꯣꯅꯨꯡꯗ ꯆꯪꯂꯁꯤ" ꯍꯥꯏꯗꯨꯅ ꯀꯣꯅꯨꯡꯗ ꯆꯪꯂꯛꯈꯤ꯫ ꯅꯤꯡꯊꯧ ꯃꯅꯥꯏ ꯈꯔ ꯀꯧꯁꯤꯜꯂꯒ ꯍꯥꯏꯔꯛꯈꯤ, "ꯅꯈꯣꯏꯅ ꯅꯤꯡꯊꯧꯒꯤ ꯊꯋꯥꯏ ꯀꯟꯁꯤ ꯍꯥꯏꯔꯕꯗꯤ ꯅꯤꯡꯊꯧ ꯁꯣꯛꯇꯅꯕ ꯃꯆꯥ ꯏꯕꯦꯝꯃꯕꯨ ꯀꯠꯆꯔꯒꯦ꯫ ꯑꯗꯨꯅ ꯉꯥꯏꯍꯥꯛꯇꯪꯗꯤ ꯉꯥꯏꯕꯤꯌꯨ꯫ ꯂꯥꯟ ꯇꯧꯅꯕꯗꯨꯗ ꯀꯔꯤꯃꯠꯇ ꯀꯦꯕ ꯂꯥꯛꯄ ꯇꯧꯖꯍꯧꯗ꯭ꯔꯦ꯫ ꯃꯇꯝ ꯈꯔꯗꯪꯗꯤ ꯉꯥꯏꯕꯤꯔꯝꯃꯨ, ꯔꯥꯖ ꯀꯩꯅꯥ ꯄꯨꯊꯣꯛꯆꯔꯛꯂꯒꯦ" ꯍꯥꯏꯍꯟꯈꯤ꯫ ꯃꯈꯣꯏ ꯑꯅꯤꯅ ꯀꯣꯅꯨꯡꯗ ꯂꯩꯔꯤꯕ ꯔꯥꯖ ꯀꯩꯅꯥꯁꯤꯡ ꯑꯗꯨꯗ ꯍꯥꯏꯔꯛꯈꯤ, "ꯏꯕꯦꯝꯃꯁꯤꯡ, ꯔꯥꯖ ꯀꯩꯅꯥ ꯑꯅꯤꯒꯤ ꯐꯤꯖꯣꯜꯁꯤꯡ ꯊꯨꯅ ꯑꯩꯈꯣꯏꯗ ꯁꯤꯟꯅꯕꯤꯌꯨ꯫ ꯃꯣꯔꯥꯟꯕ ꯀꯧꯕ ꯏꯕꯨꯡꯉꯣ ꯑꯗꯨ ꯃꯖꯥ ꯏꯕꯦꯝꯃꯒꯤ ꯐꯤꯖꯣꯜꯁꯤꯡ ꯑꯗꯨꯅ ꯃꯥꯅ ꯁꯦꯠꯂꯤꯕ ꯐꯤꯁꯤꯡꯒꯤ ꯃꯊꯛꯇ ꯐꯖꯅ ꯁꯦꯠ ꯏꯜꯂꯤ꯫ ꯑꯗꯨꯒ ꯅꯨꯄꯤ ꯑꯣꯏꯕꯤꯒꯤ ꯁꯝ ꯑꯗꯨ ꯐꯖꯅ ꯍꯥꯞꯆꯤꯟꯗꯨꯅ ꯀꯩꯅꯥꯁꯤꯡꯅ ꯅꯨꯄꯤ ꯃꯥꯟꯅꯕ ꯐꯖꯅ ꯀꯦꯔꯗꯨꯅ ꯃꯅꯥꯏ ꯑꯈꯝꯁꯨ ꯅꯨꯄꯤꯒꯤ ꯐꯤꯖꯦꯠ ꯁꯦꯠꯇꯨꯅ ꯃꯈꯣꯏ ꯑꯅꯤꯕꯨ ꯅꯤꯡꯊꯤꯅ ꯀꯦꯕꯤꯈ꯭ꯔꯦ꯫ ꯅꯤꯡꯊꯧꯒꯤ ꯃꯆꯥ ꯏꯕꯦꯝꯃ ꯁꯥꯔꯤꯕ ꯃꯣꯔꯥꯟꯕ ꯐꯤꯖꯦꯠꯀꯤ ꯃꯅꯨꯡꯗ ꯃꯅꯥꯏ ꯃꯇꯥꯎ ꯑꯈꯥꯝꯒ ꯂꯣꯏꯅꯅ ꯊꯥꯡ ꯍꯥꯞꯂꯗꯨꯅ ꯔꯥꯖꯀꯨꯃꯥꯔꯤ ꯃꯌꯥꯝꯅ ꯀꯣꯏꯔꯗꯨꯅ ꯐꯥꯗꯨꯅ ꯊꯝꯂꯤꯕ ꯅꯤꯡꯊꯧꯒꯤ ꯃꯅꯥꯛ ꯇꯝꯅ ꯃꯌꯥꯝꯅ ꯄꯨꯗꯨꯅ ꯂꯥꯛꯈꯤ꯫ ꯃꯗꯨ ꯎꯕꯗ ꯅꯥꯄꯜ ꯀꯥꯔꯕ ꯑꯥꯔꯤꯟꯅ ꯍꯥꯏꯔꯛꯈꯤ, "ꯍꯧꯖꯤꯛꯇꯤ ꯅꯤꯡꯊꯧꯒꯤ ꯃꯆꯥꯅꯨꯄꯤꯁꯨ ꯄꯨꯔꯛꯂꯕꯅꯤꯅ ꯃꯄꯥ ꯅꯤꯡꯊꯧ ꯑꯁꯤ ꯄꯨꯟꯗꯨꯅ ꯊꯝꯕ ꯍꯥꯏꯕꯁꯤ ꯐꯖꯕ ꯈꯔ ꯋꯥꯠꯂꯦ꯫ ꯑꯗꯨꯅ ꯃꯈꯨꯠ ꯄꯨꯜꯂꯤꯕꯗꯨ ꯊꯥꯗꯣꯛꯇꯨꯅ ꯃꯆꯥꯅꯨꯄꯤꯅ ꯑꯩꯉꯣꯟꯗ ꯂꯩ ꯄꯔꯦꯡ ꯍꯨꯛꯄꯗꯨ ꯃꯥꯒꯤ ꯃꯊꯃꯣꯏ ꯅꯨꯡꯉꯥꯏꯖꯅꯕ ꯊꯥꯗꯣꯛꯎ" ꯍꯥꯏꯔꯛꯈꯤ꯫ ꯃꯅꯥꯏꯁꯤꯡꯅ ꯅꯤꯡꯊꯧꯒꯤ ꯄꯨꯜꯂꯤꯕꯗꯨ ꯊꯥꯗꯣꯛꯑꯦ꯫ ꯃꯇꯝꯗꯨꯗ ꯃꯣꯔꯥꯟꯕꯅ ꯁꯥꯔꯤꯕ ꯔꯥꯖꯀꯨꯃꯥꯔꯤꯗꯨ ꯃꯀꯣꯛꯇ ꯑꯄꯥꯕ ꯐꯤꯅ ꯀꯨꯞꯇꯨꯅ ꯇꯞꯅ ꯇꯞꯅ ꯆꯪꯁꯤꯜꯂꯛꯄ ꯎꯕꯗ ꯑꯥꯔꯤꯟꯅ ꯃꯃꯣꯟ ꯅꯨꯡꯉꯥꯏꯅ, "ꯅꯍꯥꯟ ꯃꯈꯩ ꯑꯗꯨꯝꯅ ꯒ꯭ꯌꯥꯟ ꯇꯥꯅ ꯅꯪꯅ ꯑꯩꯕꯨ ꯅꯨꯡꯁꯤꯕꯤꯔꯝꯂꯕꯗꯤ ꯀꯔꯤꯒꯤ ꯂꯥꯟ ꯑꯁꯤ ꯊꯣꯛꯀꯗꯣꯔꯤꯕꯅꯣ? ꯂꯥꯎ, ꯂꯥꯎ, ꯑꯩꯒꯤ ꯏꯅꯥꯛꯇ ꯐꯝꯃꯨ ꯂꯥꯎ" ꯍꯥꯏꯗꯨꯅ ꯌꯥꯝꯅ ꯍꯔꯥꯎꯅ ꯔꯥꯖꯀꯨꯃꯥꯔꯤꯕꯨ ꯀꯧꯁꯤꯜꯂꯤ꯫ ꯔꯥꯖꯀꯨꯃꯥꯔꯤ ꯁꯥꯔꯤꯕꯗꯨꯅ ꯃꯅꯥꯛꯇ ꯍꯦꯛ ꯌꯧꯁꯤꯜꯂꯛꯄꯒ ꯑꯥꯔꯤꯟꯅ ꯃꯀꯣꯛꯇ ꯀꯨꯞꯂꯤꯕ ꯐꯤ ꯑꯗꯨ ꯍꯦꯛ ꯍꯥꯏꯗꯣꯛꯄꯗ ꯃꯣꯔꯥꯟꯕꯅ ꯐꯤꯅꯨꯡꯗꯒꯤ ꯄꯨꯔꯛꯂꯤꯕ ꯊꯥꯡ ꯑꯗꯨꯅ ꯑꯔꯤꯟꯒꯤ ꯉꯛꯁꯝꯗ ꯊꯝꯂꯒ ꯁꯦꯠ ꯏꯜꯂꯤꯕ ꯐꯤꯗꯨ ꯍꯥꯏꯗꯣꯛꯇꯨꯅ ꯍꯥꯏꯔꯛꯈꯤ, "ꯍꯦ ꯂꯝꯍꯦꯟꯕ ꯅꯍꯥꯛ, ꯉꯁꯤꯗꯤ ꯅꯪꯒꯤ ꯅꯨꯃꯤꯠ ꯁꯨꯔꯦꯗꯣ꯫ ꯅꯪꯅ ꯇꯧꯖꯈꯤꯕꯅ ꯅꯪꯅ ꯐꯪꯖꯕꯅꯤ꯫ ꯑꯩꯉꯣꯟꯗ ꯗꯣꯁ ꯇꯧꯒꯅꯨ" ꯍꯥꯏꯗꯨꯅ ꯑꯔꯤꯟꯒꯤ ꯃꯉꯛ ꯀꯛꯇꯨꯅ ꯍꯥꯠꯈꯤ꯫ ꯃꯗꯨꯗ ꯃꯇꯥꯎ ꯑꯈꯝꯅ, "ꯏꯅꯤꯡꯊꯧ ꯑꯃꯗꯤ ꯂꯩꯔꯤꯕ ꯄꯨꯝꯅꯃꯛ ꯅꯈꯨꯠꯇ ꯈꯨꯠꯂꯥꯏ ꯄꯥꯏꯈꯠꯂꯨ꯫ ꯃꯥꯒꯤ ꯂꯩꯔꯤꯕ ꯂꯥꯟꯃꯤ ꯄꯨꯝꯅꯃꯛ ꯑꯃꯠꯇ ꯂꯦꯝꯗꯅ ꯍꯥꯠꯂꯁꯤ" ꯍꯥꯏꯗꯨꯅ ꯐꯤꯅꯨꯡꯗꯒꯤ ꯊꯥꯡ ꯁꯠꯂꯗꯨꯅ ꯑꯔꯤꯟꯒꯤ ꯂꯥꯟꯃꯤ ꯄꯨꯝꯅꯃꯛꯄꯨ ꯇꯥꯟ ꯇꯥꯟꯗꯨꯅ ꯀꯛꯇꯨꯅ ꯍꯥꯠꯂꯛꯂꯦ꯫ ꯃꯈꯣꯏꯒꯤ ꯂꯨꯆꯤꯡꯕ ꯑꯔꯤꯟ ꯁꯤꯔꯕꯗ ꯃꯥꯒꯤ ꯂꯥꯟꯃꯤ ꯄꯨꯝꯅꯃꯛ ꯀꯥꯏꯗꯨꯅ ꯆꯦꯟꯅꯔꯦ꯫ ꯃꯇꯥꯎ ꯑꯈꯝꯅ ꯂꯥꯎꯔꯛꯈꯤ, "ꯈꯨꯟꯒꯤ ꯂꯥꯟꯃꯤꯁꯥ, ꯆꯦꯜꯂꯤꯕ ꯐꯠꯇ꯭ꯔꯕ ꯂꯥꯟꯃꯤ ꯄꯨꯝꯅꯃꯛ ꯇꯥꯟꯅꯗꯨꯅ ꯍꯥꯠꯂꯨ꯫ ꯀꯤꯔꯨꯒꯅꯨ, ꯑꯩ ꯂꯩꯔꯤ ꯅꯈꯣꯏꯒꯤꯗꯃꯛ꯫" ꯑꯈꯝꯅ ꯂꯝꯖꯤꯡ ꯄꯨꯔꯦꯟ ꯑꯣꯏꯗꯨꯅ ꯆꯦꯜꯂꯤꯕ ꯑꯔꯤꯟꯒꯤ ꯂꯥꯟꯃꯤ ꯑꯌꯥꯝꯕ ꯈꯨꯜꯒꯤ ꯃꯤꯁꯤꯡ ꯑꯗꯨꯅ ꯑꯈꯝꯒꯤ ꯃꯇꯨꯡ ꯏꯟꯅꯗꯨꯅ ꯇꯥꯟ ꯇꯥꯟꯗꯨꯅ ꯍꯥꯠꯂꯛꯂꯤ꯫ ꯃꯈꯣꯏ ꯍꯧꯖꯤꯛꯇꯤ ꯃꯈꯣꯏꯒꯤ ꯂꯨꯆꯤꯡꯕ ꯑꯃ ꯌꯥꯎꯕꯗꯨꯗ ꯑꯀꯤꯕ ꯀꯔꯤꯁꯨ ꯂꯩꯈꯤꯗ꯭ꯔꯦ꯫ ꯑꯆꯦꯟꯕꯗ ꯇꯥꯟꯅꯔꯒ ꯈꯨꯠꯂꯥꯏ ꯊꯥꯗꯨꯅ ꯍꯥꯠꯄ ꯃꯤꯍꯥꯠ ꯑꯣꯏꯕꯅ ꯅꯨꯡꯉꯥꯏꯕ ꯑꯃꯒ ꯂꯣꯏꯅꯅ ꯑꯔꯤꯟꯒꯤ ꯂꯥꯟꯃꯤ ꯇꯦꯡꯒꯣꯜ ꯑꯌꯥꯝꯕ ꯍꯥꯠꯂꯦ꯫ ꯃꯥꯡꯖꯤꯟ ꯊꯥꯅ ꯆꯦꯟꯈꯤꯕ ꯈꯔꯗꯤ ꯆꯦꯟꯈ꯭ꯔꯦ꯫ ꯃꯈꯣꯏꯅ ꯑꯔꯤꯟꯒꯤ ꯃꯈꯨꯟꯗ ꯆꯦꯟꯈꯤꯗꯨꯅ ꯃꯄꯥꯗ ꯃꯆꯥꯅꯤꯄꯥ ꯁꯤꯕꯒꯤ ꯄꯥꯎ ꯇꯝꯈꯤ꯫ "ꯂꯥꯟꯃꯤ ꯄꯨꯝꯅꯃꯛ ꯑꯌꯥꯝꯕꯅ ꯁꯤꯍꯧꯔꯦ꯫ ꯑꯩꯈꯣꯏ ꯃꯥꯡꯖꯤꯟ ꯊꯥꯅ ꯆꯦꯜꯂꯛꯄ ꯈꯔ ꯑꯁꯤꯗ ꯍꯤꯡꯍꯧꯔꯦ" ꯇꯝꯖꯔꯝꯃꯤ꯫ ꯋꯥꯗꯨ ꯇꯥꯔꯒ ꯑꯔꯤꯟꯒꯤ ꯃꯄꯥꯗꯨ ꯌꯥꯝꯅ ꯁꯥꯎꯔꯝꯃꯤ꯫ ꯃꯍꯥꯛꯅ ꯍꯥꯏꯔꯛꯈꯤ, "ꯅꯈꯣꯏꯅ ꯀꯔꯤꯒꯤꯗꯃꯛ ꯅꯕꯨꯡꯉꯣꯕꯨ ꯊꯥꯗꯣꯛꯇꯨꯅ ꯆꯦꯜꯂꯛꯂꯤꯕꯅꯣ? ꯅꯕꯨꯡꯉꯣꯒꯤ ꯂꯃꯟ ꯁꯤꯡꯅꯅꯕ ꯅꯈꯣꯏ ꯃꯌꯥꯝ ꯆꯪꯗꯨꯅ ꯂꯃꯟ ꯁꯤꯡꯕ ꯌꯥꯗꯕ꯭ꯔꯥ? ꯀꯔꯤꯒꯤ ꯑꯗꯨꯛ ꯃꯤꯀꯤꯊꯤ ꯑꯣꯏꯔꯒ ꯂꯥꯟꯃꯤ ꯑꯣꯏꯔꯤꯕꯅꯣ?" ꯍꯥꯏꯗꯨꯅ ꯌꯥꯝꯅ ꯁꯥꯎꯔꯝꯃꯤ꯫ ꯍꯧꯖꯤꯛꯇꯤ ꯊꯧꯅꯥ ꯐꯕ ꯆꯤꯡ ꯈꯨꯗꯤꯡꯃꯛꯀꯤ ꯄꯥꯜꯂꯤꯕ ꯅꯤꯡꯊꯧ ꯄꯨꯝꯅꯃꯛꯀꯤ ꯅꯤꯡꯊꯧꯔꯦꯜ ꯑꯣꯏꯔꯒꯗꯕ, ꯃꯍꯥꯛꯄꯨ ꯀꯔꯤꯁꯨ ꯂꯩꯇ꯭ꯔꯕ ꯑꯋꯥꯡ ꯆꯤꯡꯗ ꯄꯥꯟꯕ ꯅꯤꯡꯊꯧꯒꯤ ꯃꯈꯨꯠꯇ ꯃꯥꯏꯊꯤꯕ ꯐꯪꯂꯕ, ꯃꯥꯒꯤ ꯑꯁꯤꯕ ꯍꯛꯆꯥꯡ ꯑꯗꯨꯁꯨ ꯃꯊꯧ ꯃꯉꯝ ꯇꯧꯅꯕꯒꯤꯗꯃꯛ ꯃꯐꯝ ꯑꯗꯨꯗ ꯀꯔꯝꯅ ꯆꯠꯇꯨꯅ ꯂꯧꯔꯨꯒꯅꯤ? ꯃꯗꯨꯗ ꯃꯅꯥꯏꯁꯤꯡ ꯑꯗꯨꯅ ꯍꯥꯏꯔꯛꯈꯤ, "ꯈꯨꯂꯥꯛꯄ, ꯅꯆꯥ ꯏꯕꯨꯡꯉꯣꯅ ꯅꯤꯡꯊꯧ ꯑꯗꯨꯕꯨꯗꯤ ꯉꯝꯗꯨꯅ ꯐꯥꯗꯨꯅ ꯊꯝꯂꯕꯅꯤ꯫ ꯑꯗꯨꯗ ꯃꯆꯥꯅꯨꯄꯤ ꯆꯟꯗ꯭ꯔꯃꯨꯈꯤ ꯀꯧꯕꯤꯗꯨ ꯏꯕꯨꯡꯉꯣꯗ ꯀꯠꯆꯔꯕꯗꯤ ꯃꯄꯥꯒꯤ ꯃꯊ꯭ꯋꯥꯏ ꯀꯟꯕꯤꯒꯅꯤ" ꯍꯥꯏꯔꯕꯗ, ꯏꯕꯨꯡꯉꯣꯗ ꯀꯠꯆꯅꯕ ꯀꯩꯅꯥ ꯃꯌꯥꯝꯅ ꯁꯦꯟꯅꯗꯨꯅ ꯄꯨꯊꯣꯔꯛꯈꯤ꯫ ꯀꯩꯅꯥ ꯑꯗꯨ ꯏꯜꯂꯤꯕ ꯐꯤ ꯑꯗꯨꯅ ꯃꯀꯣꯛ ꯃꯃꯥꯏ ꯈꯟꯊꯗꯨꯅ ꯄꯨꯁꯤꯜꯂꯛꯈꯤ꯫ ꯃꯗꯨꯗ ꯏꯕꯨꯡꯉꯣꯅ ꯌꯥꯝꯅ ꯍꯔꯥꯎꯅ, "ꯆꯪꯂꯛꯎ, ꯆꯤꯡꯅꯒꯅꯨ, ꯑꯩꯒꯤ ꯅꯥꯛꯇ ꯐꯝꯃꯨ ꯂꯥꯎ" ꯍꯥꯏꯅ ꯃꯥꯕꯨ ꯀꯧꯁꯤꯟꯕꯤ꯫ ꯃꯍꯥꯛꯅ ꯆꯪꯁꯤꯜꯂꯛꯇꯨꯅ ꯏꯕꯨꯡꯉꯣꯒꯤ ꯅꯥꯛꯇ ꯂꯦꯞꯂꯦ꯫ ꯏꯕꯨꯡꯉꯣꯅ ꯃꯥꯏꯊꯣꯡꯗ ꯈꯜꯂꯤꯕ ꯐꯤꯗꯨ ꯍꯦꯛ ꯍꯥꯏꯗꯣꯛꯂꯨꯕꯗ, ꯀꯩꯅꯥ ꯑꯗꯨꯅ ꯐꯤꯅꯨꯡꯗꯒꯤ ꯊꯥꯡ ꯁꯠꯂꯛꯇꯨꯅ ꯏꯕꯨꯡꯉꯣꯒꯤ ꯉꯛꯁꯝꯗ ꯊꯝꯂꯦ꯫ ꯑꯗꯨꯒ ꯑꯁꯨꯝꯅ ꯍꯥꯏꯔꯛꯈꯤ, "ꯅꯪꯅ ꯇꯧꯕꯅ ꯅꯪꯅ ꯐꯪꯕꯅꯤ꯫ ꯅꯍꯥꯛ ꯑꯃꯨꯛ ꯍꯟꯅ ꯃꯥꯂꯦꯝꯗ ꯂꯩꯕ ꯌꯥꯕ ꯃꯤ ꯅꯠꯇꯦ꯫ ꯑꯩꯕꯨ ꯋꯥꯔꯧꯒꯅꯨ" ꯍꯥꯏꯔꯒ ꯔꯥꯖ ꯀꯩꯅꯥ ꯑꯗꯨꯅ ꯊꯥꯡ ꯍꯥꯏꯒꯠꯂꯛꯇꯨꯅ ꯏꯕꯨꯡꯉꯣꯒꯤ ꯉꯛꯁꯝ ꯀꯛꯇꯨꯅ ꯏꯕꯨꯡꯉꯣꯗꯣ ꯉꯛꯀ ꯍꯛꯆꯥꯡꯒ ꯇꯣꯉꯥꯟ ꯇꯣꯉꯥꯟ ꯇꯥꯗꯨꯅ ꯂꯩꯍꯧꯔꯦ꯫ ꯃꯗꯨꯗ ꯔꯥꯖ ꯀꯩꯅꯥ ꯑꯗꯨꯒꯤ ꯃꯃꯥꯟꯅꯕꯤ ꯔꯥꯖꯀꯨꯃꯥꯔꯤꯒ ꯂꯣꯏꯅꯔꯛꯄꯤ ꯀꯨꯃꯥꯔꯤ ꯑꯃꯅ ꯐꯤꯅꯨꯡꯗꯒꯤ ꯊꯥꯡ ꯁꯥꯡ ꯁꯠꯂꯒ, "ꯑꯩꯈꯣꯏꯒꯤ ꯈꯨꯜꯒꯤ ꯂꯥꯟꯃꯤꯁꯤꯡ ꯀꯔꯤ ꯇꯧꯔꯤ? ꯐꯠꯇ꯭ꯔꯕ ꯑꯁꯤꯒꯤ ꯂꯥꯟꯃꯤ ꯄꯨꯝꯅꯃꯛ ꯑꯃꯠꯇ ꯈꯥꯛꯇꯅ ꯍꯥꯠꯂꯁꯤ" ꯍꯥꯏꯗꯨꯅ ꯃꯥꯅ ꯑꯎꯕ ꯈꯨꯗꯤꯡꯃꯛ ꯃꯉꯛ ꯀꯛꯇꯨꯅ ꯇꯥꯟ ꯇꯥꯟꯗꯨꯅ ꯍꯥꯠꯂꯦ꯫ ꯃꯗꯨ ꯎꯕꯗ ꯅꯅꯥꯏ ꯑꯩꯈꯣꯏ ꯃꯥꯡ ꯊꯥꯕ ꯈꯔ ꯑꯁꯤꯅ ꯏꯕꯨꯡꯉꯣꯒꯤ ꯄꯥꯕꯨꯡꯗ ꯄꯥꯎ ꯇꯝꯂꯨꯅꯕ ꯆꯦꯟꯖꯔꯛꯄꯅꯤ꯫ ꯅꯠꯇ꯭ꯔꯕꯗꯤ ꯃꯈꯣꯏꯒꯤ ꯀꯩꯅꯥꯁꯤꯡ ꯑꯗꯨꯒꯤ ꯃꯈꯨꯠꯇ ꯊꯋꯥꯏ ꯂꯣꯏꯅ ꯃꯥꯡꯂꯝꯂꯒꯅꯤ꯫ ꯈꯨꯂꯥꯛꯄ ꯅꯤꯡꯊꯧ, ꯃꯈꯣꯏꯒꯤ ꯈꯨꯟꯒꯤ ꯅꯤꯄꯥ ꯂꯥꯟꯃꯤꯁꯤꯡꯗꯤ ꯑꯩꯈꯣꯏꯅ ꯉꯝꯃꯤ, ꯑꯗꯨꯒ ꯔꯥꯖ ꯀꯩꯅꯥꯁꯤꯡ ꯑꯗꯨꯗꯤ ꯑꯉꯛꯄꯅꯤ꯫ ꯃꯈꯣꯏꯒ ꯄꯥꯅꯕ ꯉꯝꯕ ꯑꯩꯈꯣꯏꯒꯤ ꯏꯔꯛꯇ ꯂꯥꯟꯃꯤ ꯑꯃꯠꯇ ꯌꯥꯎꯗꯦ꯫ ꯏꯕꯨꯡꯉꯣꯅ ꯄꯥꯝꯖꯔꯝꯕꯤ ꯆꯟꯗ꯭ꯔꯃꯨꯈꯤ ꯀꯧꯕꯤ ꯀꯩꯅꯥ ꯑꯗꯨꯅ ꯍꯩꯈ꯭ꯔꯤꯕ ꯊꯥꯡꯒꯤ ꯊꯥꯡꯂꯣꯟꯗꯤ ꯑꯉꯛꯄꯅꯤ꯫ ꯅꯤꯡꯊꯧ ꯃꯆꯥꯕꯨ ꯃꯉꯛ ꯀꯛꯂꯕ ꯃꯇꯨꯡꯗ, ꯏꯕꯨꯡꯉꯣꯒꯤ ꯅꯥꯛꯇ ꯂꯩꯔꯤꯕ ꯂꯥꯟꯃꯤ ꯄꯨꯝꯅꯃꯛ ꯃꯥꯒꯤ ꯊꯥꯡꯒꯤ ꯊꯥꯡꯍꯥꯏ ꯑꯃꯨꯛ ꯑꯃꯨꯛꯇ ꯃꯀꯣꯛ ꯀꯛꯄꯅ ꯀꯛꯄ, ꯃꯈꯨꯠ ꯀꯛꯄꯅ ꯀꯛꯄ, ꯃꯈꯣꯡ ꯀꯛꯄꯅ ꯀꯛꯄ, ꯃꯁꯥ ꯄꯨꯝꯅꯃꯛ ꯊꯥꯡꯒꯤ ꯃꯉꯥꯜꯗ ꯎꯏ꯫ ꯃꯁꯥ ꯄꯨꯝꯅꯃꯛ ꯊꯥꯡꯇꯅ ꯄꯨꯝꯌꯣꯝ ꯌꯣꯝꯕꯒꯨꯝ ꯎꯏ꯫ ꯅꯅꯥꯏ ꯑꯩꯈꯣꯏ ꯀꯤꯕꯅ ꯂꯣꯏꯈ꯭ꯔꯦ꯫ ꯆꯟꯗ꯭ꯔꯃꯨꯈꯤ ꯀꯧꯕꯤ ꯑꯗꯨꯒꯤ ꯃꯇꯥꯅꯤ ꯍꯥꯏꯕꯗꯨꯅ ꯑꯃꯨꯛ ꯍꯦꯟꯅ ꯍꯩꯈ꯭ꯔꯦ꯫ ꯃꯥꯁꯨ ꯐꯤꯅꯨꯡꯗꯒꯤ ꯊꯥꯡ ꯁꯠꯇꯣꯛꯇꯨꯅ ꯆꯦꯜꯂꯤꯕ ꯂꯥꯟꯃꯤꯁꯤꯡꯕꯨ ꯇꯥꯟ ꯇꯥꯟꯗꯨꯅ ꯍꯥꯠꯂꯤ꯫ ꯅꯨꯄꯤꯁꯤꯡ ꯑꯗꯨꯒꯤ ꯃꯃꯥꯡꯗ ꯑꯩꯈꯣꯏꯒꯤ ꯂꯥꯟꯃꯤꯒꯤ ꯊꯥꯡ ꯇꯥ ꯀꯔꯤꯁꯨ ꯀꯥꯟꯅꯕ ꯐꯪꯈꯤꯗ꯭ꯔꯦ꯫ ꯑꯗꯨꯅ ꯍꯦ ꯈꯨꯂꯥꯛꯄ ꯅꯤꯡꯊꯧ, ꯅꯪꯅ ꯑꯃꯨꯛ ꯍꯟꯅ ꯑꯩꯈꯣꯏꯕꯨ ꯃꯐꯝ ꯑꯗꯨꯗ ꯆꯠꯇꯨꯅ ꯂꯥꯟ ꯇꯧꯔꯨꯁꯤ ꯇꯥꯛꯄꯤꯔꯒꯅꯨ꯫ ꯅꯅꯥꯏ ꯑꯩꯈꯣꯏ ꯃꯈꯣꯏꯒꯤ ꯅꯤꯄꯥꯁꯤꯡ ꯑꯗꯨꯗꯤ ꯀꯤꯗꯦ꯫ ꯂꯩꯔꯤꯕ ꯃꯈꯣꯏꯒꯤ ꯔꯥꯖ ꯀꯩꯅꯥ ꯅꯨꯄꯤꯁꯤꯡ ꯑꯗꯨ ꯑꯃꯨꯛ ꯍꯟꯅ ꯊꯦꯡꯅꯍꯟꯕꯤꯔꯒꯅꯨ꯫ ꯃꯈꯣꯏꯕꯨ ꯊꯦꯡꯅꯕ ꯇꯥꯔꯕꯗꯤ ꯅꯅꯥꯏ ꯑꯩꯈꯣꯏ ꯑꯃꯨꯛ ꯍꯟꯅ ꯍꯜꯂꯛꯂꯔꯣꯏ" ꯍꯥꯏꯖꯗꯨꯅ ꯈꯨꯔꯨꯝꯖꯈꯤ꯫ ꯂꯥꯟꯃꯤꯁꯤꯡꯒꯤ ꯑꯉꯛꯄ ꯑꯀꯤꯕ ꯄꯥꯎꯗꯨ ꯇꯥꯕꯗꯒꯤ ꯑꯔꯤꯟꯒꯤ ꯃꯄꯥ ꯑꯗꯨ ꯋꯥ ꯉꯥꯡꯗꯅ ꯇꯨꯃꯤꯟꯅ ꯂꯩꯈꯤ꯫ ꯑꯁꯣꯝꯗꯅ ꯃꯣꯔꯥꯟꯕ ꯑꯃꯗꯤ ꯃꯇꯥꯎ ꯑꯈꯥꯝꯅ ꯔꯥꯖ ꯀꯩꯅꯥ ꯁꯥꯔꯗꯨꯅ ꯑꯔꯤꯟ ꯑꯃꯁꯨꯡ ꯃꯥꯒꯤ ꯂꯥꯟꯃꯤꯁꯤꯡ ꯍꯥꯠꯂꯕ ꯃꯇꯨꯡꯗ ꯅꯤꯡꯊꯧ ꯑꯗꯨꯒ ꯂꯣꯏꯅꯅ ꯀꯣꯅꯨꯡꯗ ꯆꯪꯂꯛꯂꯦ꯫ ꯍꯧꯖꯤꯛꯇꯤ ꯔꯥꯖꯀꯨꯃꯥꯔꯤ ꯁꯥꯔꯝꯕ ꯑꯅꯤꯗꯨ ꯀꯩꯅꯥꯁꯤꯡꯒꯤ ꯅꯥꯛꯇ ꯆꯪꯈꯤꯗꯨꯅ ꯃꯥꯐꯤꯁꯤꯡ ꯑꯗꯨ ꯍꯣꯡꯗꯣꯛꯇꯨꯅ ꯅꯤꯄꯥꯒꯤ ꯐꯤꯖꯦꯠ ꯁꯦꯠꯇꯨꯅ ꯅꯤꯡꯊꯧꯒꯤ ꯅꯥꯛꯇ ꯆꯪꯂꯛꯇꯨꯅ ꯈꯨꯔꯨꯝꯖꯔꯦ꯫ ꯅꯤꯡꯊꯧ ꯑꯗꯨꯅ ꯉꯛꯅ, "ꯏꯕꯨꯡꯉꯣ, ꯅꯈꯣꯏ ꯑꯅꯤꯕꯨ ꯍꯧꯖꯤꯛꯇ ꯅꯨꯄꯤꯒꯤ ꯐꯤꯖꯦꯠ ꯁꯦꯠꯂꯝꯕꯤꯁꯤꯡ ꯑꯗꯨꯔꯥ?" ꯃꯗꯨꯗ ꯃꯣꯔꯥꯝꯕꯅ ꯈꯨꯔꯨꯝꯖꯔꯛꯈꯤ, "ꯏꯅꯤꯡꯊꯧ ꯏꯕꯨꯡꯉꯣ, ꯅꯅꯥꯏ ꯑꯩꯈꯣꯏ ꯑꯅꯤ ꯏꯅꯤꯡꯊꯧꯒꯤ ꯈꯨꯟ ꯑꯁꯤꯗ ꯀꯣꯏꯖꯔꯛꯄꯅꯤ꯫ ꯑꯗꯨꯕꯨ ꯑꯩꯈꯣꯏꯅ ꯌꯧꯔꯛꯄ ꯃꯇꯝꯗ ꯏꯅꯤꯡꯊꯧꯗꯤ ꯌꯦꯛꯅꯕꯁꯤꯡꯅ ꯐꯥꯗꯨꯅ ꯂꯩꯈ꯭ꯔꯦ ꯍꯥꯏꯅ ꯈꯨꯟꯒꯤ ꯃꯤꯑꯣꯏꯁꯤꯡꯅ ꯊꯋꯥꯏ ꯋꯥꯅ ꯉꯥꯡꯅꯕꯗꯨ ꯅꯅꯥꯏ ꯑꯩꯈꯣꯏ ꯑꯅꯤꯅ ꯇꯥꯖꯕꯗꯒꯤ ꯀꯣꯅꯨꯡ ꯁꯪꯂꯤꯕ ꯂꯥꯟꯃꯤ ꯈꯔꯗ ꯑꯩꯈꯣꯏꯒꯤ ꯑꯁꯦꯡꯕ ꯁꯛꯇꯝ ꯇꯥꯛꯆꯔꯒ ꯂꯩꯔꯤꯉꯩꯗ ꯃꯥꯅ ꯔꯥꯖꯀꯨꯃꯥꯔꯤꯕꯨ ꯃꯐꯝꯗ ꯁꯤꯟꯅꯧ ꯍꯥꯏꯔꯛꯏ ꯍꯥꯏꯕꯗꯨꯗ ꯅꯅꯥꯏ ꯑꯩꯈꯣꯏ ꯑꯅꯤꯅ ꯈꯨꯂꯥꯛꯄ ꯏꯄꯥꯕꯨ ꯀꯟꯗꯕ ꯌꯥꯗꯦ ꯈꯟꯖꯗꯨꯅ ꯔꯥꯖꯀꯨꯃꯥꯔꯤ ꯑꯃꯗꯤ ꯃꯥꯒꯤ ꯃꯇꯥꯔꯣꯏ ꯑꯃꯒ ꯑꯩꯈꯣꯏ ꯑꯅꯤꯅ ꯁꯥꯖꯈꯤꯕꯅꯤ꯫ ꯅꯠꯇ꯭ꯔꯕꯗꯤ ꯑꯩꯈꯣꯏꯅ ꯂꯥꯟ ꯑꯣꯏꯅ ꯇꯧꯅꯔꯨꯕ ꯇꯥꯔꯕꯗꯤ ꯈꯨꯂꯥꯛꯄ ꯏꯄꯥꯕꯨ ꯍꯥꯠꯈꯤꯕ ꯊꯣꯛꯂꯕꯗꯤ ꯃꯥꯡꯖꯕ ꯑꯣꯏꯒꯅꯤ ꯈꯟꯖꯗꯨꯅ ꯑꯩꯈꯣꯏꯅ ꯔꯥꯖꯀꯨꯃꯥꯔꯤꯁꯤꯡ ꯁꯥꯖꯈꯤꯕꯅꯤ" ꯍꯥꯏꯖꯔꯛꯈꯤ꯫ ꯋꯥꯗꯨ ꯇꯥꯔꯒ ꯈꯨꯂꯥꯛꯄꯅ ꯍꯥꯏꯔꯛꯈꯤ, "ꯏꯕꯨꯡꯉꯣ ꯑꯅꯤꯗꯤ ꯀꯔꯤ ꯈꯨꯟꯗꯒꯤꯅꯣ? ꯃꯤꯡꯅ ꯀꯔꯤ ꯀꯔꯤ ꯀꯧꯕꯤꯕꯒꯦ?" ꯈꯨꯂꯥꯛꯄꯒꯤ ꯋꯥꯗꯨ ꯇꯥꯔꯒ ꯃꯇꯥꯎ ꯑꯈꯝꯅ ꯍꯥꯏꯔꯛꯈꯤ, "ꯏꯄꯥ ꯈꯨꯂꯥꯛꯄ, ꯑꯩꯈꯣꯏ ꯑꯅꯤ ꯃꯣꯟꯗꯦꯛ ꯐꯝꯕꯥꯜ ꯆꯤꯡꯗꯒꯤꯅꯤ꯫ ꯑꯩꯒ ꯂꯣꯏꯅꯖꯔꯤꯕ ꯏꯅꯤꯡꯊꯧꯕꯨ ꯀꯟꯕꯤꯈꯤꯕ ꯏꯇꯥꯎ ꯑꯁꯤ ꯃꯣꯟꯇꯦꯛ ꯐꯝꯕꯥꯜ ꯆꯤꯡꯒꯤ ꯈꯨꯂꯥꯛꯄꯒꯤ ꯃꯆꯥ ꯏꯕꯨꯡꯉꯣꯅꯤ꯫ ꯃꯃꯤꯡꯅ ꯃꯣꯔꯥꯟꯕ ꯍꯥꯏꯅ ꯀꯧꯏ꯫ ꯑꯩꯗꯤ ꯃꯥꯒꯤ ꯃꯅꯥꯏꯅꯤ꯫ ꯏꯃꯤꯡꯅ ꯑꯈꯥꯝ ꯀꯧꯏ꯫ ꯑꯩꯈꯣꯏ ꯑꯅꯤ ꯆꯤꯡꯒꯤ ꯈꯨꯟꯁꯤꯡꯁꯤ ꯊꯨꯡꯅ ꯀꯣꯏꯔꯨꯁꯤ ꯍꯥꯏꯗꯨꯅ ꯂꯥꯛꯆꯕꯅꯤ꯫" ꯃꯥꯒꯤ ꯋꯥꯗꯨ ꯇꯥꯔꯒ ꯈꯨꯂꯥꯛꯄ ꯃꯊꯃꯣꯏ ꯌꯥꯝꯅ ꯅꯨꯡꯁꯤꯅ ꯍꯥꯏꯔꯛꯈꯤ, "ꯏꯆꯥ ꯑꯅꯤꯅ ꯉꯁꯤ ꯃꯇꯝ ꯆꯥꯅ ꯂꯥꯛꯄꯤꯗꯨꯅ ꯏꯄꯥꯒꯤ ꯊꯋꯥꯏ ꯑꯃꯗꯤ ꯏꯆꯥꯅꯨꯄꯤꯒꯤ ꯄꯨꯟꯁꯤ ꯀꯟꯕꯤꯔꯦ꯫ ꯏꯄꯥ ꯄꯦꯜꯂꯦ꯫ ꯑꯩꯅ ꯀꯔꯤ ꯄꯤꯔꯒ ꯅꯈꯣꯏ ꯑꯅꯤꯅ ꯄꯦꯟꯕꯤꯒꯗꯒꯦ? ꯑꯋꯥꯡ ꯆꯤꯡꯒꯤ ꯅꯤꯡꯊꯧ ꯈꯨꯂꯥꯛꯄ ꯑꯩꯅ ꯂꯩꯖꯕ ꯍꯥꯏꯕꯕꯨ ꯑꯋꯥꯡ ꯆꯤꯡꯃꯥꯏꯗ ꯁꯥꯠꯆꯕꯤ ꯁꯤꯡꯉꯦ ꯂꯩꯔꯥꯡ ꯑꯅꯤꯗꯪ ꯅꯈꯣꯏ ꯑꯅꯤꯒꯤ ꯅꯐꯝꯗ ꯀꯠꯆꯒꯦ꯫ ꯂꯩꯔꯥꯡꯁꯤꯡ ꯑꯁꯤꯕꯨ ꯏꯕꯨꯡ ꯑꯅꯤꯅ ꯄꯨꯟꯁꯤ ꯆꯨꯞꯄ ꯅꯈꯣꯏ ꯑꯅꯤꯒꯤ ꯅꯥꯞꯄꯗ ꯊꯦꯠꯇꯨꯅ ꯊꯝꯕꯤꯌꯨ꯫" ꯈꯨꯂꯥꯛꯄꯅ ꯃꯆꯥ ꯏꯕꯦꯝꯃ ꯆꯟꯗ꯭ꯔꯃꯨꯈꯤ ꯀꯧꯕꯤꯕꯨ ꯌꯦꯡꯂꯒ ꯍꯥꯏꯔꯛꯈꯤ, "ꯏꯄꯥꯒꯤ ꯃꯣꯝ, ꯅꯍꯥꯛ ꯅꯪꯒꯤ ꯅꯨꯡꯁꯤꯖꯔꯕꯤ ꯅꯇꯥ ꯏꯕꯦꯝꯃ ꯆꯤꯡꯊ꯭ꯔꯥꯎꯅꯨꯒ ꯂꯣꯏꯅꯅ ꯏꯄꯥꯒꯤ ꯅꯥꯛꯇ ꯂꯥꯎ꯫" ꯃꯄꯥꯒꯤ ꯋꯥꯗꯨ ꯇꯥꯔꯒ ꯆꯟꯗ꯭ꯔꯃꯨꯈꯤ ꯀꯧꯕꯤ ꯏꯕꯦꯝꯃꯗꯨ ꯉꯁꯥꯏ ꯃꯈꯩ ꯑꯔꯤꯟꯅ ꯃꯄꯥꯕꯨꯡꯕꯨ ꯐꯥꯗꯨꯅ ꯊꯝꯈꯤꯕ ꯑꯃꯗꯤ ꯃꯥꯕꯨ ꯑꯔꯤꯟꯒꯤ ꯃꯐꯝꯗ ꯀꯠꯂꯨ ꯍꯥꯏꯕ ꯃꯇꯝ ꯑꯗꯨꯗ ꯃꯅꯥꯏ ꯅꯨꯄꯤꯁꯤꯡꯅ ꯃꯥꯕꯨ ꯂꯣꯠꯇꯨꯅ ꯊꯝꯈꯤꯕꯅꯤ꯫ ꯑꯗꯨꯅ ꯃꯈꯣꯏ ꯃꯌꯥꯝꯅ ꯃꯍꯥꯛ ꯁꯥꯗꯨꯅ ꯃꯇꯥ ꯑꯃꯅ ꯂꯩꯍꯟꯈꯤꯕꯅꯤ꯫ ꯀꯔꯤꯒꯨꯝꯕ ꯑꯔꯤꯟꯅ ꯐꯥꯕ ꯇꯥꯔꯕꯁꯨ ꯃꯄꯨꯛꯅꯤꯡꯅ ꯄꯥꯝꯖꯗꯕ ꯃꯍꯥꯛꯄꯨ ꯑꯔꯤꯟꯒꯤ ꯃꯐꯝꯗ ꯇꯥꯈꯤꯕ ꯊꯣꯛꯂꯕꯗꯤ ꯑꯩꯈꯣꯏꯒꯤ ꯏꯕꯦꯝ ꯑꯁꯤ ꯑꯩꯈꯣꯏꯅ ꯑꯃꯨꯛ ꯎꯖꯕ ꯐꯪꯂꯔꯣꯏ꯫ ꯃꯍꯥꯛ ꯁꯣꯏꯗꯅ ꯁꯤꯔꯒꯅꯤ꯫ ꯑꯗꯨꯅ ꯃꯥꯒꯤ ꯊꯋꯥꯏꯗꯤ ꯀꯟꯗꯕ ꯌꯥꯗꯦ ꯈꯟꯗꯨꯅ ꯃꯅꯥꯏ ꯃꯇꯥ ꯆꯤꯡꯊ꯭ꯔꯥꯎꯅꯨꯅ ꯁꯤꯕ ꯀꯤꯗꯅ ꯃꯇꯥꯔꯣꯏꯒꯤ ꯐꯤꯅ ꯃꯀꯣꯛ ꯈꯨꯝꯗꯨꯅ ꯐꯤꯔꯩꯗ ꯁꯨꯔꯤ ꯌꯦꯞꯇꯨꯅ ꯃꯕꯦꯝꯃꯕꯨ ꯀꯟꯖꯅꯤꯡꯕꯗꯒꯤ ꯁꯤꯕ ꯆꯪꯕ ꯈꯟꯗꯨꯅ ꯂꯩꯈꯤꯕꯅꯤ꯫ ꯑꯗꯨꯅ ꯃꯣꯔꯥꯟꯕ ꯑꯃꯗꯤ ꯑꯈꯥꯝ ꯂꯥꯛꯄ ꯃꯇꯝꯗ ꯊꯦꯡꯅꯈꯤꯗꯦ꯫ ꯍꯧꯖꯤꯛꯇꯤ ꯑꯔꯤꯟ ꯍꯥꯠꯈ꯭ꯔꯦ ꯈꯪꯂꯗꯨꯅ ꯂꯣꯠꯄꯗꯒꯤ ꯊꯣꯛꯂꯛꯇꯨꯅ ꯃꯇꯥꯔꯣꯏꯁꯤꯡꯒ ꯂꯣꯏꯅꯅ ꯂꯩꯃꯤꯟꯅꯕ ꯃꯇꯝꯅꯤ꯫ ꯃꯄꯥꯅ ꯀꯧꯔꯛꯄꯗꯨ ꯇꯥꯔꯗꯨꯅ ꯄꯟꯊꯧ ꯂꯥꯛꯆꯔꯦ ꯍꯥꯏꯗꯨꯅ ꯃꯇꯥꯔꯣꯏ ꯆꯤꯡꯊ꯭ꯔꯥꯎꯅꯨꯒ ꯂꯣꯏꯅꯅ ꯃꯄꯥꯒꯤ ꯅꯥꯛꯇ ꯂꯥꯛꯈꯤ꯫ ꯃꯈꯣꯏ ꯑꯅꯤꯅ ꯀꯔꯤ ꯇꯥꯛꯄꯤꯒꯗꯕꯅꯣ ꯍꯥꯏꯅ ꯍꯪꯖꯔꯛꯈꯤ꯫ ꯃꯄꯥ ꯏꯕꯨꯡꯉꯣꯅ ꯍꯥꯏꯔꯛꯈꯤ, "ꯏꯄꯥꯒꯤ ꯏꯃꯣꯝ, ꯉꯁꯤꯗꯤ ꯏꯄꯥꯅ ꯅꯐꯝꯗ ꯀꯔꯤꯒꯨꯝꯕ ꯑꯃꯇꯪ ꯍꯥꯏꯒꯦ, ꯃꯨꯟꯅ ꯇꯥꯎ꯫ ꯅꯈꯣꯏ ꯑꯅꯤꯃꯛ ꯏꯄꯥꯕꯨ ꯅꯅꯤꯡ ꯊꯨꯡꯅꯗ꯭ꯔꯕꯁꯨ ꯋꯥꯔꯧꯕ ꯇꯧꯔꯒꯅꯨ꯫ ꯉꯁꯤ ꯌꯦꯛꯅꯕꯅ ꯉꯝꯗꯨꯅ ꯑꯩꯕꯨ ꯍꯥꯠꯄ ꯇꯥꯔꯕꯗ, ꯑꯩꯒꯤ ꯅꯥꯛꯇ ꯐꯝꯂꯤꯕ ꯏꯕꯨꯡꯉꯣ ꯑꯅꯤꯁꯤꯅ ꯌꯦꯛꯅꯕ ꯍꯥꯠꯇꯨꯅ ꯀꯟꯕꯤꯔꯦ꯫ ꯑꯩꯅ ꯃꯈꯣꯏ ꯑꯅꯤꯒꯤ ꯃꯐꯝꯗ ꯄꯤꯕꯗ ꯄꯦꯟꯒꯗꯕ ꯄꯣꯠ ꯂꯩꯇꯕꯅ, ꯏꯆꯥ ꯑꯅꯤꯕꯨ ꯏꯕꯨꯡꯉꯣ ꯑꯅꯤꯁꯤꯒꯤ ꯃꯐꯝꯗ ꯅꯪꯕꯨꯅ ꯏꯕꯨꯡꯉꯣ ꯃꯣꯟꯇꯦꯛ ꯐꯝꯕꯥꯟ ꯆꯤꯡꯒꯤ ꯈꯨꯂꯥꯛꯄ ꯅꯤꯡꯊꯧꯒꯤ ꯃꯆꯥ ꯏꯕꯨꯡꯉꯣ ꯃꯣꯔꯥꯟꯕꯗ ꯏꯄꯥꯅ ꯗꯥꯟ ꯇꯧꯔꯒꯦ ꯈꯟꯈ꯭ꯔꯦ꯫ ꯑꯗꯨꯒ ꯏꯄꯥꯒꯤ ꯑꯋꯥꯡ ꯆꯤꯡꯃꯥꯏꯗ ꯁꯥꯠꯆꯕꯤ, ꯃꯄꯨ ꯅꯤꯡꯖꯕꯤ ꯏꯆꯥ ꯆꯤꯡꯊ꯭ꯔꯥꯎꯅꯨꯕꯨꯅ ꯏꯕꯨꯡꯉꯣ ꯑꯁꯤꯒꯤ ꯆꯥꯟꯅꯖꯔꯕ ꯃꯔꯨꯞ ꯑꯣꯏꯔꯤꯕ ꯑꯈꯥꯝ ꯍꯥꯏꯅ ꯀꯧꯕ ꯊꯧꯅꯥ ꯐꯔꯕ ꯄꯥꯈꯪ ꯑꯁꯤꯗ ꯏꯄꯥꯅ ꯗꯥꯟ ꯇꯧꯔꯒꯦ ꯈꯟꯈ꯭ꯔꯦ꯫ ꯅꯈꯣꯏ ꯑꯅꯤꯅ ꯅꯄꯨꯛꯅꯤꯡꯅ ꯌꯥꯅꯤꯡꯗ꯭ꯔꯕꯗꯤ ꯑꯩꯒꯤ ꯈꯨꯟꯒꯤ ꯂꯩꯁꯥ ꯄꯨꯝꯅꯃꯛ ꯀꯧꯈꯠꯇꯨꯅ ꯃꯈꯣꯏ ꯑꯅꯤꯒ ꯃꯔꯤ ꯇꯠꯅꯗꯅꯕ ꯃꯊ꯭ꯋꯥꯏꯅ ꯄꯥꯝꯖꯕ ꯂꯩꯁꯥ ꯈꯜꯍꯟꯒꯦ ꯈꯟꯈ꯭ꯔꯦ꯫ ꯏꯆꯥ ꯑꯅꯤꯒꯤ ꯄꯨꯛꯅꯤꯡꯒꯤ ꯋꯥꯕꯨ ꯑꯩꯅ ꯇꯥꯅꯤꯡꯏ" ꯍꯥꯏꯔꯛꯈꯤ꯫ ꯆꯟꯗ꯭ꯔꯃꯨꯈꯤ ꯀꯧꯕꯤ ꯏꯕꯦꯝꯃꯗꯣ ꯉꯁꯥꯏ ꯃꯈꯩ ꯍꯟꯅ ꯌꯦꯡꯂꯨꯗꯕꯅꯤ꯫ ꯂꯩꯗꯨꯅ ꯌꯦꯡꯊꯣꯛꯂꯛꯄꯗ ꯃꯕꯨꯡꯉꯣꯕꯨ ꯎꯖꯔꯛꯈꯤ꯫ ꯃꯥꯕꯨ ꯎꯕꯗ ꯃꯤꯐꯝ ꯍꯣꯡꯗꯅ ꯌꯦꯡꯖꯔꯒ ꯃꯃꯤꯠꯇ ꯄꯤꯔꯥꯡꯅ ꯄꯨꯝꯆꯣꯠ ꯆꯣꯠꯅ "ꯏꯕꯨꯡꯉꯣ" ꯍꯥꯏꯔꯒ ꯆꯪꯁꯤꯜꯂꯛꯇꯨꯅ ꯃꯕꯨꯡꯉꯣꯗ ꯀꯣꯟꯖꯈꯤ꯫ ꯃꯕꯦꯝꯃꯅ ꯃꯕꯨꯡꯉꯣꯗ ꯀꯣꯟꯕ ꯎꯔꯒ ꯆꯤꯡꯊ꯭ꯔꯥꯎꯅꯨ ꯀꯧꯕꯤ ꯏꯕꯦꯝꯃꯗꯨꯁꯨ ꯑꯈꯥꯝꯒꯤ ꯃꯅꯥꯛꯇ ꯆꯪꯁꯤꯜꯂꯛꯇꯨꯅ ꯂꯦꯞꯆꯈꯤ꯫ ꯃꯈꯣꯏꯒꯤ ꯃꯇꯧꯁꯤꯡ ꯑꯗꯨ ꯎꯔꯒ ꯈꯨꯟꯒꯤ ꯅꯤꯄꯥ ꯅꯨꯄꯤ ꯄꯨꯝꯅꯃꯛꯅ ꯍꯥꯟꯅ ꯈꯪꯅꯔꯛꯄ ꯃꯤꯒꯨꯝ ꯅꯨꯡꯁꯤꯅꯅ ꯂꯩꯃꯤꯟꯅꯔꯤꯕꯗꯨ ꯎꯖꯔꯒ ꯃꯃꯤꯠꯇꯒꯤ ꯃꯄꯤ ꯇꯥꯅ ꯃꯈꯣꯏꯕꯨ ꯕꯣꯔ ꯄꯤꯕꯤꯈꯤ꯫ ꯑꯈꯥꯝ ꯀꯧꯕ ꯃꯣꯔꯥꯟꯕꯒꯤ ꯃꯅꯥꯏ ꯅꯤꯄꯥ ꯑꯁꯤꯅ ꯃꯅꯥꯛꯇ ꯂꯦꯞꯂꯤꯕ ꯆꯤꯡꯊ꯭ꯔꯥꯎꯅꯨ ꯀꯧꯕꯤ ꯏꯕꯦꯝꯃꯕꯨ ꯌꯦꯡꯖꯔꯒ ꯌꯥꯝꯅ ꯅꯨꯡꯁꯤꯅ ꯇꯤꯜꯂꯤꯕ ꯈꯨꯂꯥꯛꯄ ꯅꯤꯡꯊꯧ ꯑꯃꯗꯤ ꯈꯨꯟꯖꯥꯁꯤꯡꯒꯤ ꯃꯃꯥꯡꯗ ꯑꯁꯨꯝꯅ ꯍꯥꯏꯔꯛꯈꯤ, "ꯑꯩꯅ ꯉꯁꯤ ꯇꯤꯟꯕꯤꯔꯤꯕ ꯏꯄꯥ ꯈꯨꯂꯥꯛꯄ ꯅꯤꯡꯊꯧ ꯑꯃꯗꯤ ꯈꯨꯟꯖꯥꯁꯤꯡꯒꯤ ꯃꯃꯥꯡꯗ ꯏꯕꯦꯝꯃ ꯑꯁꯤꯒꯤ ꯃꯐꯝꯗ ꯋꯥꯍꯩ ꯈꯔꯗꯪ ꯍꯪꯖꯒꯦ꯫ ꯃꯁꯤꯗ ꯏꯄꯥ ꯈꯨꯂꯥꯛꯄ ꯅꯤꯡꯊꯧ ꯑꯃꯗꯤ ꯇꯤꯟꯕꯤꯔꯤꯕ ꯅꯨꯡꯁꯤꯖꯔꯕ ꯄ꯭ꯔꯖꯥ, ꯏꯄꯥ ꯏꯆꯥ ꯃꯔꯨꯞ ꯃꯄꯥꯡ ꯑꯃꯗꯤ ꯏꯃꯥ ꯏꯕꯦꯟ ꯄꯨꯝꯅꯃꯛꯅ ꯑꯩꯕꯨ ꯋꯥꯔꯧꯕꯤꯕ ꯇꯧꯕꯤꯒꯅꯨ꯫ ꯑꯩꯗꯤ ꯂꯥꯛꯃꯤꯟꯅꯔꯤꯕ ꯈꯨꯂꯥꯛꯄ ꯅꯤꯡꯊꯧꯒꯤ ꯃꯆꯥ ꯏꯕꯨꯡꯉꯣ ꯑꯁꯤꯒꯤ ꯃꯅꯥꯏꯅꯤ꯫ ꯏꯕꯨꯡꯉꯣ ꯑꯁꯤꯒꯤꯗꯃꯛ ꯑꯩꯒꯤ ꯊꯋꯥꯏ ꯍꯛꯆꯥꯡ ꯑꯁꯤ ꯃꯇꯝ ꯄꯨꯝꯅꯃꯛꯀꯤ ꯑꯣꯏꯅ ꯀꯠꯊꯣꯛꯆꯈ꯭ꯔꯕꯅꯤ꯫ ꯑꯩꯒꯤ ꯄꯨꯟꯁꯤꯅ ꯂꯩꯔꯤꯕ ꯃꯈꯩ ꯃꯥꯒꯤ ꯃꯅꯥꯏ ꯑꯣꯏꯖꯒꯅꯤ꯫ ꯏꯕꯨꯡꯉꯣ ꯑꯁꯤꯅꯗꯤ ꯑꯩꯕꯨ ꯃꯥꯒꯤ ꯃꯔꯨꯞ ꯑꯣꯏꯅ ꯃꯇꯝ ꯄꯨꯝꯕꯗ ꯈꯟꯕꯤꯔꯤꯕꯅꯤ꯫ ꯑꯗꯨꯕꯨ ꯑꯩꯅꯗꯤ ꯃꯥꯒꯤ ꯃꯅꯥꯏꯅꯤ ꯈꯟꯖꯗꯨꯅ ꯃꯇꯝ ꯄꯨꯝꯅꯃꯛꯇ ꯃꯥꯒꯤ ꯁꯦꯕꯥ ꯇꯧꯖꯔꯤꯕꯅꯤ꯫ ꯑꯩꯅ ꯄꯣꯛꯂꯛꯇꯨꯅ ꯆꯥꯎꯔꯛꯄꯗꯒꯤ ꯉꯁꯤ ꯐꯥꯎꯕꯗ ꯃꯥꯒꯤ ꯃꯅꯥꯏ ꯑꯣꯏꯅ ꯅꯨꯡꯁꯤꯅ ꯑꯩꯕꯨ ꯊꯝꯕꯤꯔꯤꯕꯅꯤ꯫ ꯑꯩꯒꯤ ꯊꯋꯥꯏ ꯑꯁꯤꯅ ꯃꯥꯕꯨ ꯃꯤꯀꯨꯞ ꯑꯃ ꯐꯥꯅ ꯃꯅꯥꯛꯇꯒꯤ ꯍꯦꯟꯗꯣꯛꯅꯤꯡꯗꯦ꯫ ꯏꯕꯨꯡꯉꯣ ꯃꯥꯅ ꯆꯥꯔꯦ ꯆꯥꯃꯤꯟꯅꯩ, ꯇꯨꯝꯂꯦ ꯇꯨꯝꯃꯤꯟꯅꯩ꯫ ꯑꯩꯒꯤ ꯊꯃꯣꯏꯅ ꯃꯥꯕꯨ ꯎꯖꯗꯕꯗ ꯂꯩꯖꯕ ꯉꯝꯖꯗꯦ꯫ ꯃꯔꯝ ꯑꯁꯤꯗꯒꯤ ꯑꯩꯒꯤ ꯏꯄꯥ ꯂꯨꯞꯂꯥꯛꯄꯅ, "ꯏꯆꯥꯗꯤ ꯅꯄꯥ ꯑꯩꯒꯤ ꯊꯃꯣꯏꯁꯤꯒ ꯑꯣꯟꯊꯣꯛꯅ ꯃꯥꯟꯅꯈ꯭ꯔꯦꯗ꯫" ꯏꯄꯥꯁꯨ ꯈꯨꯂꯥꯛꯄ ꯅꯤꯡꯊꯧ ꯑꯁꯤꯕꯨ ꯑꯣꯟꯊꯣꯛꯅ ꯅꯨꯡꯁꯤꯖꯗꯨꯅ ꯃꯥꯒꯤ ꯃꯅꯥꯛꯇꯒꯤ ꯍꯦꯟꯗꯣꯛꯄ ꯉꯝꯖꯗ꯭ꯔꯤꯕꯅꯤ꯫ ꯏꯆꯥꯁꯨ ꯃꯖꯥ ꯏꯕꯨꯡꯉꯣꯒꯤ ꯆꯥꯟꯅꯖꯕ ꯃꯔꯨꯞ ꯑꯣꯏꯖꯕ, ꯃꯥꯒꯤ ꯃꯅꯥꯏ ꯑꯣꯏꯗꯨꯅ ꯃꯥꯕꯨ ꯅꯤꯡꯖꯕ ꯑꯁꯤ ꯏꯄꯥꯅ ꯎꯖꯔꯒ ꯏꯄꯥꯒꯤ ꯄꯨꯛꯅꯤꯡ ꯑꯁꯤ ꯄꯦꯜꯂꯦ꯫ ꯃꯇꯝ ꯄꯨꯝꯅꯃꯛꯇ ꯃꯄꯨ ꯑꯗꯨꯒꯤꯗꯃꯛ ꯊꯋꯥꯏ ꯊꯥꯔꯕꯁꯨ ꯃꯥꯒꯤꯗꯃꯛꯇ ꯆꯤꯡꯅꯔꯣꯏꯗꯕꯅꯤ ꯇꯥꯛꯄꯤꯈꯤ꯫ ꯃꯔꯝ ꯑꯁꯤ ꯂꯩꯕꯅ ꯏꯄꯥ ꯈꯨꯂꯥꯛꯄ ꯅꯤꯡꯊꯧꯅ ꯑꯩꯒꯤꯗꯃꯛꯇꯅꯤ ꯍꯥꯏꯗꯨꯅ ꯄꯦꯟꯕꯤꯕꯗꯒꯤ ꯏꯕꯦꯝꯃ ꯅꯍꯥꯛꯄꯨ ꯏꯐꯝꯗ ꯄꯤꯕꯤꯔꯤꯕꯁꯤ ꯂꯥꯟꯅꯖꯕꯗꯤ ꯅꯠꯆꯗꯦ꯫ ꯑꯩꯅ ꯏꯆꯟ ꯑꯃ ꯑꯣꯏꯅ ꯅꯐꯝꯗ ꯋꯥꯍꯩ ꯈꯔꯗꯪ ꯍꯪꯖꯒꯦ꯫ ꯃꯁꯤꯗ ꯏꯕꯦꯝꯃꯅ ꯍꯪꯒꯣꯏꯕ ꯆꯤꯡꯅꯕ ꯀꯤꯕ ꯌꯥꯎꯗꯅ ꯄꯥꯎꯈꯨꯝ ꯄꯤꯕꯤꯌꯨ ꯍꯥꯏꯔꯛꯈꯤ꯫ ꯃꯗꯨꯗ ꯆꯤꯡꯊ꯭ꯔꯥꯎꯅꯨ ꯀꯧꯕꯤ ꯏꯕꯦꯝꯃꯗꯨꯅ ꯃꯈꯨꯠ ꯂꯣꯟꯅꯔꯗꯨꯅ ꯍꯥꯏꯖꯔꯛꯈꯤ, "ꯄꯨꯛꯆꯦꯜ ꯆꯥꯎꯔꯕ ꯏꯕꯨꯡꯉꯣꯅ ꯄꯦꯟꯕꯤꯒꯗꯕ ꯋꯥꯍꯪꯗꯨ ꯅꯅꯥꯏ ꯑꯩꯉꯣꯟꯗ ꯇꯥꯛꯄꯤꯌꯨ꯫ ꯄꯥꯎꯈꯨꯝ ꯃꯇꯤꯛ ꯆꯥꯗ꯭ꯔꯕꯁꯨ ꯑꯋꯥꯡ ꯆꯤꯡꯗ ꯁꯥꯠꯆꯕꯤ ꯆꯤꯡꯊ꯭ꯔꯥꯎꯅꯨ ꯀꯧꯕꯤ ꯑꯩꯍꯥꯛꯅ ꯏꯄꯨꯛꯅꯤꯡ ꯑꯅꯤ ꯂꯣꯡꯗꯅ ꯏꯕꯨꯡꯉꯣꯒꯤ ꯅꯐꯝꯗ ꯄꯥꯎꯗꯝꯖꯒꯦ꯫" ꯆꯤꯡꯊ꯭ꯔꯥꯎꯅꯨ ꯀꯧꯕꯤ ꯏꯕꯦꯝꯃꯒꯤ ꯅꯨꯡꯁꯤꯔꯕ ꯋꯥꯐꯝꯗꯨ ꯇꯥꯔꯒ ꯃꯣꯟꯇꯦꯛ ꯐꯝꯕꯥꯟ ꯆꯤꯡꯒꯤ ꯈꯨꯂꯥꯛꯄꯒꯤ ꯃꯆꯥ ꯑꯈꯝꯅ ꯑꯁꯨꯝꯅ ꯍꯥꯏꯔꯛꯈꯤ, "ꯏꯕꯦꯝꯃ, ꯉꯁꯤ ꯑꯩꯒꯤ ꯅꯨꯡꯁꯤꯖꯔꯕ ꯏꯕꯨꯡꯉꯣꯒꯤ ꯃꯇꯨꯡ ꯏꯟꯖꯗꯨꯅ ꯏꯄꯥ ꯈꯨꯂꯥꯛꯄ ꯑꯃꯗꯤ ꯈꯨꯟꯖꯥꯁꯤꯡꯒꯤ ꯃꯇꯦꯡ ꯈꯔꯗꯪ ꯄꯥꯡꯖꯕꯗ ꯏꯄꯥꯅ ꯄꯦꯟꯕꯤꯔꯗꯨꯅ ꯑꯩꯒꯤꯗꯃꯛꯇ ꯏꯄꯥꯅ ꯏꯕꯦꯝꯃꯕꯨ ꯃꯅꯥ ꯑꯣꯏꯅ ꯄꯤꯕꯤꯔꯤꯕ ꯑꯁꯤꯗ ꯅꯕꯨꯡ ꯑꯣꯏꯕ ꯑꯩꯕꯨ ꯏꯕꯦꯝꯃꯒꯤ ꯊꯃꯣꯏꯗ ꯀꯔꯤ ꯋꯥꯈꯜ ꯐꯥꯎꯕꯤꯔꯤꯕꯒꯦ? ꯑꯋꯥꯡ ꯆꯤꯡꯒꯤ ꯆꯤꯡꯃꯥꯏꯗ ꯁꯥꯠꯆꯕꯤ ꯂꯩꯔꯥꯡꯑꯣ, ꯂꯩꯔꯥꯡꯅ ꯁꯥꯠꯂꯤꯉꯩ ꯃꯇꯝꯗ ꯄꯥꯝꯖꯕ ꯈꯣꯏꯃꯨ ꯀꯅꯥ ꯂꯥꯛꯇꯨꯅ ꯂꯩꯔꯥꯡ ꯂꯩꯀꯥꯗ ꯉꯪꯗꯨꯅ ꯈꯣꯏꯗꯥ ꯋꯥꯍꯩ ꯆꯟꯈꯤꯕ ꯌꯥꯎꯔꯕꯁꯨ ꯅꯕꯨꯡ ꯑꯣꯏꯕ ꯏꯐꯝꯗ ꯁꯦꯡꯅ ꯇꯥꯛꯄꯤꯌꯨ꯫ ꯑꯗꯨꯒ ꯅꯕꯨꯡ ꯑꯣꯏꯕ ꯑꯩꯍꯥꯛꯇꯤ ꯃꯤꯅꯝ ꯁꯣꯔꯤ ꯋꯥꯐꯝꯁꯨ ꯄꯥꯝꯖꯗꯦ꯫ ꯅꯤꯉꯣꯜ ꯑꯣꯏꯕꯤ ꯏꯆꯟꯒꯤ ꯅꯅꯤꯡ ꯊꯨꯡꯗꯕ ꯑꯌꯦꯠ ꯑꯀꯥꯏ ꯄꯤꯕꯁꯨ ꯄꯥꯝꯖꯗꯦ꯫ ꯊꯃꯣꯏ ꯑꯅꯤꯒꯤ ꯃꯔꯤꯕꯨ ꯊꯗꯠꯇꯨꯅ ꯑꯃꯨꯛ ꯍꯟꯅ ꯀꯥꯎꯔꯔꯣꯏꯗꯕ ꯅꯤꯡꯉꯝꯗꯕ ꯃꯩꯁꯥ ꯄꯨꯍꯟꯕꯁꯨ ꯅꯕꯨꯡ ꯑꯣꯏꯕ ꯑꯩꯅ ꯈꯣꯏꯗꯥꯖꯗꯦ꯫ ꯊꯃꯣꯏꯒꯤ ꯃꯁꯛ ꯈꯪꯅ ꯌꯨꯝꯂꯦꯞ ꯆꯥꯔꯕꯨ ꯇꯝꯖꯅꯤꯡꯏ꯫ ꯑꯗꯨꯒꯤꯁꯨ ꯃꯊꯛꯇ ꯅꯕꯨꯡ ꯑꯣꯏꯕ ꯑꯩꯍꯥꯛꯇꯤ ꯅꯨꯡꯁꯤꯔꯕ ꯃꯔꯨꯞ ꯑꯁꯤꯒꯤꯗꯃꯛ ꯄꯨꯟꯁꯤ ꯑꯁꯤ ꯀꯠꯊꯣꯛꯆꯗꯨꯅ ꯃꯥꯒꯤ ꯃꯇꯦꯡ ꯄꯥꯡꯗꯨꯅ ꯂꯦꯟꯖꯔꯒꯦ ꯈꯟꯖꯈ꯭ꯔꯦ꯫ ꯃꯗꯨꯗ ꯏꯕꯦꯝꯃꯅ ꯑꯩꯅ ꯃꯆꯥ ꯏꯕꯨꯡꯉꯣꯗ ꯊꯝꯖꯔꯤꯕ ꯑꯁꯤꯒꯨꯝ ꯔꯥꯖꯀꯨꯃꯥꯔꯤ ꯑꯁꯤꯒꯤ ꯃꯐꯝꯗ ꯈꯟꯕꯤꯒꯅꯤ꯫ ꯃꯥꯒꯤ ꯃꯅꯥꯏ ꯑꯣꯏꯕꯗ ꯆꯤꯡꯅꯕ ꯂꯩꯕꯤꯔꯣꯏ ꯍꯥꯏꯕꯤꯔꯕꯗꯤ ꯅꯕꯨꯡ ꯑꯣꯏꯕ ꯑꯩꯍꯥꯛꯅ ꯍꯔꯥꯎꯅ ꯂꯧꯁꯤꯟꯖꯒꯅꯤ꯫ ꯑꯈꯥꯝ ꯀꯧꯕ ꯃꯣꯔꯥꯟꯕꯒꯤ ꯃꯔꯨꯞ ꯑꯁꯤꯅ ꯃꯄꯨ ꯅꯤꯡꯖꯕ ꯅꯨꯡꯁꯤꯕ ꯋꯥꯍꯩꯁꯤꯡ ꯑꯁꯤ ꯆꯤꯡꯊ꯭ꯔꯥꯎꯅꯨ ꯀꯧꯕꯤ ꯏꯕꯦꯝꯃ ꯑꯗꯨꯅ ꯇꯥꯖꯔꯒ ꯃꯊꯃꯣꯏꯗꯨ ꯄꯦꯟꯖꯔꯗꯨꯅ ꯍꯥꯏꯖꯔꯛꯈꯤ꯫ ꯑꯋꯥꯡ ꯆꯤꯡꯃꯥꯏꯗ ꯁꯥꯠꯆꯕꯤ ꯆꯤꯡꯊ꯭ꯔꯥꯎꯅꯨ ꯀꯧꯕꯤ ꯂꯩꯔꯥꯡꯒ ꯄꯥꯡꯈꯛ ꯑꯣꯏꯔꯕꯤ ꯅꯨꯖꯥ ꯑꯩꯅ ꯄꯨꯛꯆꯦꯜ ꯆꯥꯎꯔꯕ, ꯃꯄꯨ ꯃꯁꯛ ꯈꯪꯕ, ꯑꯁꯤꯡꯕ ꯏꯕꯨꯡꯉꯣꯕꯨ ꯊꯦꯡꯅꯖꯕ ꯑꯁꯤꯗꯤ ꯀꯌꯥꯒꯤ ꯃꯇꯤꯛ ꯂꯥꯏꯕꯛ ꯐꯔꯕꯤ ꯅꯨꯄꯤ ꯑꯃ ꯑꯣꯏꯖꯔꯦ꯫ ꯑꯩꯅ ꯄꯣꯛꯄꯗꯒꯤ ꯉꯁꯤ ꯐꯥꯎꯕꯗ ꯃꯖꯥ ꯏꯕꯦꯝꯃꯒꯤ ꯁꯦꯕꯥꯗ ꯑꯩ ꯄꯨꯟꯁꯤ ꯑꯁꯤ ꯂꯦꯟꯗꯨꯅ ꯆꯥꯎꯖꯔꯛꯂꯕꯅꯤ꯫ ꯅꯣꯡꯃꯇ ꯏꯅꯤꯡ ꯇꯧꯕ ꯐꯪꯖꯔꯛꯇ꯭ꯔꯕꯅꯤ꯫ ꯑꯩꯒꯤ ꯅꯨꯡꯁꯤꯖꯔꯕꯤ ꯏꯕꯦꯝꯃ ꯃꯍꯥꯛꯅ ꯅꯨꯡꯉꯥꯏꯅ ꯂꯩꯔꯦ, ꯑꯩꯁꯨ ꯅꯨꯡꯉꯥꯏꯅ ꯂꯩꯃꯤꯟꯅꯖꯩ꯫ ꯋꯥꯔꯦ, ꯑꯩꯁꯨ ꯑꯋꯥꯕꯗ ꯌꯥꯎꯖꯗꯨꯅ ꯂꯦꯟꯃꯤꯟꯅꯖꯔꯛꯂꯕꯅꯤ꯫ ꯑꯩꯒꯤꯅꯤ ꯍꯥꯏꯕ ꯇꯣꯉꯥꯟꯕ ꯑꯃ ꯊꯝꯖꯔꯛꯇ꯭ꯔꯤ꯫ ꯑꯗꯨꯅ ꯈꯣꯏꯃꯨ ꯀꯅꯥꯅꯁꯨ ꯆꯤꯔꯣꯟꯒꯤ ꯄꯥꯎ ꯇꯝꯖꯔꯛꯇ꯭ꯔꯤ꯫ ꯑꯩꯒꯤ ꯏꯄꯥ ꯈꯨꯂꯥꯛꯄ ꯅꯤꯡꯊꯧꯅ ꯅꯨꯡꯁꯤꯕꯤꯗꯨꯅ ꯃꯥꯒꯤ ꯊꯋꯥꯏ ꯀꯟꯕ ꯇꯝꯕ ꯅꯤꯄꯥ ꯑꯁꯤꯗ ꯏꯄꯥꯅ ꯗꯥꯟ ꯇꯧꯔꯕꯅꯤ ꯍꯥꯏꯕꯤꯔꯤꯕ ꯑꯁꯤꯅ ꯑꯍꯥꯟꯕ ꯑꯃꯁꯨꯡ ꯑꯔꯣꯏꯕꯅꯤ꯫ ꯏꯕꯨꯡꯉꯣꯅ ꯃꯇꯤꯛ ꯆꯥꯗꯕꯤꯅꯤ ꯈꯟꯕꯤꯗꯨꯅ ꯅꯤꯉꯣꯟꯕꯨ ꯂꯧꯁꯤꯟꯕꯤꯗ꯭ꯔꯕꯁꯨ, ꯅꯅꯥꯏ ꯅꯨꯄꯤꯒꯤꯗꯤ ꯏꯕꯨꯡꯉꯣꯕꯨ ꯏꯄꯥ ꯅꯤꯡꯊꯧꯅ ꯗꯥꯟ ꯇꯧꯕꯤꯈ꯭ꯔꯕ ꯑꯩꯒꯤ ꯏꯄꯨꯔꯣꯏꯕꯅꯤ ꯈꯟꯖꯗꯨꯅ ꯄꯨꯟꯁꯤ ꯑꯁꯤꯃ ꯑꯋꯥꯡꯁꯤꯒꯤ ꯆꯤꯡꯃꯥꯏꯗ ꯁꯥꯠꯇꯨꯅ ꯑꯗꯨꯝ ꯂꯩꯖꯍꯧꯕ ꯇꯥꯕꯅꯤ꯫ ꯆꯤꯡꯊ꯭ꯔꯥꯎꯅꯨꯒꯤ ꯋꯥꯔꯧꯅ ꯉꯥꯡꯂꯛꯄ ꯋꯥꯍꯩꯗꯨ ꯇꯥꯖꯔꯒ ꯑꯈꯥꯝ ꯀꯧꯕ ꯅꯤꯄꯥ ꯑꯁꯤꯅ ꯄꯦꯜꯂꯗꯨꯅ ꯄꯥꯝꯕꯣꯝ ꯇꯤꯡꯊꯣꯛꯂꯗꯨꯅ ꯃꯁꯥꯅꯧꯕꯨ ꯆꯪꯁꯤꯜꯂꯛꯎ ꯍꯥꯏꯕꯒꯤ ꯏꯪꯒꯤꯠ ꯇꯧꯔꯗꯨꯅ ꯃꯁꯥꯅꯧꯕꯨ ꯀꯣꯟꯁꯤꯟꯕꯤꯈꯤ꯫ ꯇꯤꯜꯂꯤꯕ ꯄꯨꯝꯅꯃꯛꯅ ꯄꯦꯟꯅꯔꯗꯨꯅ ꯍꯔꯥꯎꯅ ꯈꯨꯕꯥꯛ ꯈꯨꯅꯈꯤ꯫ ꯅꯤꯡꯊꯧ ꯑꯗꯨꯅ ꯄ꯭ꯔꯖꯥꯁꯤꯡ ꯌꯦꯡꯂꯗꯨꯅ, "ꯏꯆꯥ ꯏꯅꯥꯎꯁꯥ, ꯅꯈꯣꯏ ꯄꯨꯝꯅꯃꯛ ꯈꯨꯜꯒꯤ ꯃꯤꯄꯨꯝ ꯈꯨꯗꯤꯡꯃꯛ ꯀꯣꯟꯅꯅꯕ ꯑꯣꯛ ꯍꯥꯠꯇꯨꯅ ꯉꯁꯤꯗꯤ ꯑꯣꯛꯁꯥ ꯆꯥꯃꯤꯟꯅꯔꯒ ꯑꯩꯈꯣꯏ ꯍꯌꯦꯡꯗꯤ ꯃꯈꯣꯏ ꯃꯔꯤ ꯃꯈꯨꯟꯗ ꯆꯠꯆꯔꯁꯅꯨ꯫ ꯑꯗꯨꯒ ꯅꯈꯣꯏ ꯅꯤꯄꯥ ꯈꯔꯅ ꯁꯤꯔꯤꯕ ꯑꯔꯤꯟꯒꯤ ꯃꯁꯥ ꯑꯃꯗꯤ ꯃꯥꯒꯤ ꯂꯥꯟꯃꯤꯁꯤꯡ ꯑꯁꯤ ꯈꯔ ꯂꯥꯞꯅ ꯂꯣꯏꯁꯤꯜꯂꯨꯁꯣ꯫ ꯑꯗꯨꯒ ꯂꯝꯍꯦꯟꯕ ꯑꯔꯤꯟꯒꯤ ꯃꯀꯣꯛ ꯑꯗꯨꯗꯤ ꯄꯥꯟꯊꯣꯡꯗ ꯎꯗ ꯌꯥꯟꯗꯨꯅ ꯊꯝꯃꯨ꯫ ꯃꯇꯨꯡꯗ ꯑꯃꯨꯛ ꯑꯇꯣꯞꯄꯁꯤꯡꯅ ꯂꯥꯟ ꯇꯧꯅꯤꯡꯗꯅꯕ" ꯍꯥꯏꯔꯛꯈꯤ꯫ ꯅꯨꯃꯤꯠ ꯑꯗꯨ ꯅꯤꯡꯊꯧꯒꯤ ꯃꯆꯥ ꯏꯕꯦꯝꯃ ꯆꯟꯗ꯭ꯔꯃꯨꯈꯤꯅ ꯃꯇꯥꯔꯣꯏꯁꯤꯡ ꯄꯨꯝꯅꯃꯛꯄꯨ ꯌꯦꯡꯖꯔꯒ ꯍꯥꯏꯖꯔꯛꯈꯤ, "ꯏꯇꯥꯁꯥ, ꯅꯈꯣꯏ ꯄꯨꯝꯅꯃꯛꯅ ꯑꯩꯒꯤ ꯏꯄꯥ ꯈꯨꯂꯥꯛꯄ ꯑꯁꯤꯕꯨ ꯈꯔ ꯌꯦꯡꯁꯤꯟꯕꯤꯌꯨ꯫ ꯃꯍꯥꯛꯇꯤ ꯌꯥꯝꯅ ꯂꯥꯏꯕꯛ ꯊꯤꯔꯕꯅꯤ꯫ ꯃꯍꯥꯛꯀꯤꯅꯤ ꯍꯥꯏꯕꯕꯨ ꯑꯩ ꯏꯊꯟꯇꯅꯤ꯫ ꯑꯩꯍꯥꯛ ꯂꯩꯇ꯭ꯔꯕꯗꯤ ꯅꯈꯣꯏ ꯃꯌꯥꯝꯅ ꯏꯄꯥꯒꯤ ꯅꯥꯛꯇ ꯂꯩꯕꯤꯗꯨꯅ ꯑꯩꯒꯤ ꯏꯍꯨꯠ ꯁꯤꯟꯕꯤꯗꯨꯅ ꯃꯄꯨꯛꯅꯤꯡ ꯅꯨꯡꯉꯥꯏꯇꯕ ꯇꯧꯍꯟꯕꯤꯔꯛꯀꯅꯨ꯫ ꯑꯩꯈꯣꯏ ꯏꯇꯥꯁꯤꯡ ꯊ꯭ꯔꯥꯎꯅꯨꯒ ꯂꯣꯏꯅꯅ ꯃꯔꯛ ꯃꯔꯛꯇ ꯂꯥꯛꯆꯗꯨꯅ ꯏꯇꯥꯁꯤꯡꯒ ꯂꯣꯏꯅꯅ ꯆꯥꯃꯤꯟ ꯊꯛꯃꯤꯟꯅꯕ ꯇꯧꯒꯅꯤ" ꯍꯥꯏꯔꯛꯈꯤ꯫ ꯏꯕꯦꯝꯃꯒꯤ ꯅꯨꯡꯁꯤꯔꯕ ꯋꯥꯗꯨ ꯇꯥꯔꯒ ꯃꯇꯥꯁꯤꯡ ꯄꯨꯝꯅꯃꯛ ꯃꯃꯤꯠꯇꯒꯤ ꯃꯄꯤ ꯇꯥꯅ ꯀꯞꯅꯈꯤ꯫ ꯅꯨꯃꯤꯠ ꯑꯗꯨ ꯃꯤꯌꯥꯝ ꯄꯨꯝꯅꯃꯛ ꯍꯔꯥꯎꯕꯅ ꯄꯨꯟꯅ ꯁꯥꯟꯅꯩ ꯌꯨꯅꯩꯗꯨꯅ ꯍꯔꯥꯎꯅ ꯂꯩꯃꯤꯟꯅꯈꯤ꯫ ꯃꯤꯌꯥꯝ ꯄꯨꯝꯅꯃꯛꯇꯨꯅ ꯅꯨꯡꯁꯤꯅ ꯃꯣꯔꯥꯟꯕ ꯑꯃꯁꯨꯡ ꯑꯈꯥꯝꯕꯨ ꯁꯥ ꯃꯇꯣꯡ ꯑꯃꯃꯝ ꯏꯟꯕꯤꯕꯗ ꯃꯈꯣꯏ ꯑꯅꯤꯗꯨ ꯆꯥꯕ ꯉꯝꯗꯗꯨꯅ ꯌꯥꯝꯅ ꯋꯥꯅ ꯈꯥꯡꯈꯤ꯫ ꯆꯥꯕ ꯊꯛꯄ ꯂꯣꯏꯔꯕꯗ ꯈꯨꯟꯒꯤ ꯂꯩꯁꯥ ꯄꯥꯈꯪ ꯄꯨꯝꯅꯃꯛꯅ ꯖꯒꯣꯏ ꯏꯁꯩ ꯇꯧꯗꯨꯅ ꯅꯨꯡꯉꯥꯏꯅ ꯑꯍꯤꯡꯗꯨꯃ ꯂꯦꯟꯃꯤꯟꯅꯈꯤ꯫ ꯅꯣꯡꯉꯥꯜꯂꯕꯗ ꯆꯥꯛ ꯉꯟꯅ ꯊꯣꯡꯂꯗꯨꯅ ꯃꯣꯔꯥꯟꯕ, ꯑꯈꯥꯝ, ꯆꯟꯗ꯭ꯔꯃꯨꯈꯤ, ꯆꯤꯡꯊ꯭ꯔꯥꯎꯅꯨ ꯃꯈꯣꯏ ꯃꯔꯤꯗꯨ ꯆꯥꯛ ꯈꯔ ꯈꯔ ꯆꯥꯅꯔꯗꯨꯅ ꯃꯌꯨꯝ ꯋꯥꯡꯗ꯭ꯔꯦꯟ ꯃꯣꯟꯇꯦꯛ ꯐꯝꯕꯥꯟ ꯆꯤꯡꯗ ꯆꯠꯅꯕꯒꯤꯗꯃꯛ ꯊꯧꯔꯥꯡ ꯇꯧꯔꯛꯂꯕꯗ ꯈꯨꯟꯒꯤ ꯄ꯭ꯔꯖꯥꯁꯤꯡ, ꯂꯩꯁꯥ ꯄꯥꯈꯪꯁꯤꯡ ꯄꯨꯝꯅꯃꯛ ꯍꯔꯥꯎꯕꯒ ꯂꯣꯏꯅꯅ ꯃꯃꯤꯠꯁꯤꯡꯗ ꯄꯤꯔꯥꯡ ꯁꯤꯟꯊꯅꯔꯛꯈꯤ꯫ ꯃꯈꯣꯏ ꯃꯌꯥꯝꯅ ꯑꯁꯨꯝꯅꯁꯨ ꯍꯥꯏꯔꯛꯈꯤ, "ꯃꯖꯥ ꯏꯕꯨꯡꯉꯣ, ꯑꯩꯈꯣꯏꯒꯤ ꯑꯋꯥꯕ ꯇꯥꯔꯛꯄ ꯃꯇꯝꯗ ꯑꯩꯈꯣꯏꯅ ꯃꯤ ꯊꯥꯖꯔꯛꯀꯅꯤ꯫ ꯃꯖꯥ ꯏꯕꯨꯡꯉꯣꯅ ꯃꯔꯨꯞ ꯑꯈꯥꯝꯒ ꯂꯣꯏꯅꯅ ꯂꯦꯡꯕꯤꯔꯛꯇꯨꯅ ꯑꯩꯈꯣꯏꯒꯤ ꯏꯇꯦꯡ ꯄꯥꯡꯕꯤꯌꯨ꯫" ꯃꯄꯥ ꯅꯤꯡꯊꯧ ꯑꯗꯨꯅ ꯃꯃꯤꯠꯇꯒꯤ ꯄꯤꯔꯥꯡ ꯁꯤꯟꯊꯔꯗꯨꯅ ꯍꯥꯏꯔꯛꯈꯤ, "ꯏꯆꯥꯁꯥ, ꯅꯈꯣꯏ ꯃꯔꯤꯃꯛ ꯏꯄꯥꯅ ꯍꯥꯏꯔꯤꯕꯁꯤ ꯇꯥꯎ꯫ ꯃꯔꯛ ꯃꯔꯛꯇ ꯅꯈꯣꯏ ꯃꯔꯤꯃꯛ ꯏꯄꯥꯒꯤ ꯅꯥꯛꯇ ꯍꯦꯛ ꯍꯦꯛ ꯂꯥꯛꯎꯀꯣ꯫ ꯏꯄꯥꯗꯤ ꯑꯍꯟꯁꯨ ꯑꯣꯏꯔꯛꯂꯕꯅꯤ꯫ ꯏꯄꯥꯅ ꯍꯥꯏꯔꯤꯕꯁꯤ ꯅꯈꯣꯏ ꯃꯔꯤꯕꯨ ꯈꯪꯂꯕ꯭ꯔꯥ?" ꯃꯈꯣꯏ ꯃꯔꯤꯃꯛ ꯆꯪꯁꯤꯜꯂꯛꯇꯨꯅ ꯃꯄꯥ ꯅꯤꯡꯊꯧꯕꯨ ꯈꯨꯔꯨꯝꯖꯔꯗꯨꯅ ꯃꯥꯒꯤ ꯃꯥꯒꯤ ꯁꯒꯣꯜꯗ ꯇꯣꯡꯗꯨꯅ ꯆꯤꯡ ꯂꯝꯕꯤ ꯐꯥꯎꯗꯨꯅ ꯃꯈꯨꯟ ꯌꯧꯅꯕ ꯆꯠꯈꯤ꯫ ꯋꯥꯡꯗ꯭ꯔꯦꯟ ꯃꯣꯟꯇꯦꯛ ꯐꯝꯕꯥꯟ ꯆꯤꯡ ꯌꯧꯔꯕꯗ ꯈꯨꯂꯥꯛꯄꯒꯤ ꯃꯤꯁꯤꯡꯅ ꯔꯥꯖ ꯀꯩꯅꯥ ꯆꯟꯗ꯭ꯔꯃꯨꯈꯤ ꯑꯃꯗꯤ ꯆꯤꯡꯊ꯭ꯔꯥꯎꯅꯨꯕꯨ ꯑꯣꯛꯄꯤꯔꯗꯨꯅ ꯍꯔꯥꯎ ꯇꯌꯥꯝꯅ ꯄꯨꯁꯤꯟꯗꯨꯅ ꯁꯥꯙꯨ ꯑꯗꯨꯅ ꯃꯧ ꯂꯥꯛꯄꯒꯤ ꯇꯧꯐꯝ ꯊꯣꯛꯄ ꯄꯨꯝꯅꯃꯛ ꯇꯧꯖꯔꯗꯨꯅ ꯔꯥꯖ ꯀꯩꯅꯥꯕꯨ ꯄꯨꯁꯤꯟꯈꯤ꯫ ꯑꯗꯨꯒ ꯑꯈꯥꯝ ꯑꯃꯁꯨꯡ ꯁꯤꯡꯊ꯭ꯔꯥꯎꯅꯨ ꯑꯅꯤꯕꯨꯁꯨ ꯂꯨꯞꯂꯥꯛꯄꯒꯤ ꯃꯌꯨꯝꯗ ꯄꯨꯈꯤꯗꯨꯅ ꯃꯃꯧ ꯂꯥꯛꯄꯒꯤ ꯇꯧꯐꯝ ꯊꯣꯛꯄ ꯄꯨꯝꯅꯃꯛ ꯇꯧꯖꯔꯗꯨꯅ ꯂꯨꯞꯂꯥꯛꯄ, ꯂꯨꯞꯂꯥꯛꯄꯤ ꯑꯅꯤꯅ ꯍꯔꯥꯎꯖꯅ ꯃꯃꯧꯕꯨ ꯑꯣꯛꯆꯔꯗꯨꯅ ꯃꯌꯥꯝ ꯄꯨꯝꯅꯃꯛ ꯍꯔꯥꯎ ꯅꯨꯡꯉꯥꯏꯃꯤꯟꯅꯈꯤ꯫ ꯅꯣꯡꯉꯥꯜꯂꯕꯗ ꯆꯥꯕ ꯊꯛꯄ ꯂꯣꯏꯔꯕ ꯃꯇꯨꯡꯗ ꯑꯈꯥꯝ ꯑꯃꯗꯤ ꯆꯤꯡꯊ꯭ꯔꯥꯎꯅꯨ ꯃꯈꯣꯏ ꯑꯅꯤ ꯃꯅꯦꯝ ꯃꯀꯨꯒ ꯂꯣꯏꯅꯅ ꯅꯤꯡꯊꯧ ꯈꯨꯜꯂꯥꯛꯄꯒꯤ ꯀꯣꯅꯨꯡꯗ ꯂꯥꯛꯆꯈꯤ꯫ ꯃꯅꯦꯝ ꯃꯀꯨ ꯑꯅꯤꯗꯨꯅ ꯍꯔꯥꯎꯅ ꯃꯃꯧ ꯄꯨꯔꯗꯨꯅ ꯈꯨꯜꯂꯥꯛꯄ ꯈꯨꯔꯨꯝꯕ ꯂꯥꯛꯄ ꯑꯗꯨꯗ ꯅꯤꯡꯊꯧꯒꯤ ꯅꯥꯛꯇ ꯂꯩꯔꯤꯕ ꯁꯥꯙꯨ ꯑꯗꯨꯅ ꯑꯈꯥꯝꯒꯤ ꯅꯨꯄꯤ ꯑꯣꯏꯔꯤꯕꯤ ꯆꯤꯡꯊ꯭ꯔꯥꯎꯅꯨꯕꯨ ꯍꯦꯛ ꯎꯕꯗ ꯃꯈꯣꯡꯗꯒꯤ ꯂꯋꯥꯏ ꯌꯧꯅ ꯇꯨ ꯆꯨꯡꯈꯤ꯫ ꯃꯥꯅ ꯈꯜꯂꯤ, "ꯅꯨꯄꯤ ꯃꯆꯥ ꯑꯁꯤꯗꯤ ꯃꯒꯨꯟ ꯂꯩꯈ꯭ꯔꯦꯗ꯫ ꯃꯥꯒꯨꯝꯕ ꯃꯇꯤꯛ ꯃꯒꯨꯟ ꯂꯩꯕꯤ ꯅꯨꯄꯤ ꯑꯃꯠꯇ ꯑꯩꯒꯤ ꯄꯨꯟꯁꯤꯗ ꯎꯈꯤꯗ꯭ꯔꯤ꯫ ꯑꯗꯨꯅ ꯑꯩꯅ ꯃꯥꯒꯤ ꯃꯒꯨꯟꯒꯤ ꯆꯥꯡ ꯌꯦꯡꯕ ꯇꯥꯔꯦ꯫" ꯑꯁꯨꯝꯅ ꯈꯟꯗꯨꯅ ꯁꯥꯙꯨ ꯑꯗꯨꯅ ꯃꯈꯣꯏ ꯄꯨꯝꯅꯃꯛꯄꯨ ꯃꯅꯥꯛꯇ ꯀꯧꯁꯤꯜꯂꯗꯨꯅ ꯐꯝꯃꯤꯟꯅꯔꯦ꯫ ꯑꯗꯨꯒ ꯆꯤꯡꯊ꯭ꯔꯥꯎꯅꯨ ꯀꯧꯕꯤ ꯏꯕꯦꯝꯃꯕꯨ ꯌꯦꯡꯖꯔꯒ ꯍꯥꯏꯖꯔꯛꯈꯤ, "ꯏꯕꯦꯝꯃ, ꯅꯍꯥꯛ ꯑꯁꯤ ꯑꯩꯅ ꯌꯦꯡꯖꯕꯗ ꯅꯪꯒꯤ ꯊꯃꯣꯏꯗꯨ ꯑꯁꯦꯡꯕ ꯑꯆꯨꯝꯕꯒ ꯄꯨꯟꯅ ꯆꯠꯃꯤꯟꯅꯗꯨꯅ ꯂꯩꯕ ꯃꯥꯜꯂꯤ꯫ ꯑꯗꯨꯅ ꯏꯄꯥꯅ ꯏꯆꯥꯒꯤ ꯅꯐꯝꯗ ꯀꯔꯤꯒꯨꯝꯕ ꯋꯥꯍꯪ ꯈꯔꯗꯪ ꯍꯪꯒꯦ꯫ ꯅꯪꯅ ꯏꯄꯥꯒꯤ ꯃꯜꯂꯕ ꯒ꯭ꯌꯥꯟ ꯑꯁꯤꯕꯨ ꯀꯣꯛꯍꯟꯕꯤꯗꯨꯅ ꯏꯄꯥꯒꯤ ꯐꯪꯕ ꯉꯝꯗ꯭ꯔꯕ ꯚꯛꯇꯤꯒꯤ ꯒ꯭ꯌꯥꯟ ꯑꯁꯤ ꯇꯥꯛꯄꯤꯌꯨ꯫" ꯁꯥꯙꯨ ꯑꯗꯨꯒꯤ ꯋꯥꯍꯩꯗꯨ ꯇꯥꯖꯔꯒ ꯆꯤꯡꯊ꯭ꯔꯥꯎꯅꯨ ꯀꯧꯕꯤ ꯏꯕꯦꯝꯃ ꯑꯗꯨꯅ ꯃꯈꯨꯠ ꯑꯅꯤ ꯂꯣꯟꯅꯖꯔꯒ ꯁꯥꯙꯨꯒꯤ ꯈꯨꯌꯥꯗ ꯈꯨꯔꯨꯝꯖꯔꯛꯈꯤ꯫ "ꯅꯅꯥꯏ ꯑꯩꯗꯤ ꯑꯋꯥꯡ ꯆꯤꯡꯒꯤ ꯆꯤꯡꯃꯥꯏꯗ ꯄꯣꯛꯆꯔꯛꯄꯤꯅꯤ꯫ ꯅꯅꯥꯏꯅ ꯀꯔꯤ ꯈꯪꯖꯒꯅꯤ? ꯑꯗꯨꯝ ꯑꯣꯏꯅꯃꯛ ꯁꯥꯙꯨ ꯑꯣꯏꯕꯤꯔꯤꯕ ꯕꯕꯥꯅ ꯅꯅꯥꯏꯗꯒꯤ ꯈꯪꯕꯤꯅꯤꯡꯉꯤꯕ ꯋꯥꯐꯝꯗꯨ ꯇꯥꯛꯄꯤꯌꯨ꯫ ꯅꯅꯥꯏꯅ ꯈꯪꯖꯕ ꯑꯣꯏꯔꯕꯗꯤ ꯈꯪꯖꯕ ꯈꯨꯗꯤꯡꯃꯛ ꯅꯅꯥꯏꯅ ꯄꯨꯛꯅꯤꯡ ꯁꯦꯞꯇꯅ ꯅꯐꯝꯗ ꯇꯝꯖꯒꯦ" ꯍꯥꯏꯖꯔꯛꯈꯤ꯫ ꯃꯥꯒꯤ ꯅꯨꯡꯁꯤꯖꯔꯕ ꯒ꯭ꯌꯥꯟ ꯑꯣꯏꯔꯕ ꯋꯥꯐꯝꯗꯨ ꯇꯥꯖꯔꯒ ꯁꯥꯙꯨꯅ ꯋꯥꯍꯪ ꯍꯪꯕ ꯍꯧꯔꯛꯈꯤ꯫ "ꯏꯕꯦꯝꯃ, ꯅꯨꯄꯤ ꯑꯣꯏꯕꯤꯁꯤꯡꯒꯤ ꯑꯊꯣꯏꯕ ꯏꯁꯣꯔ ꯍꯥꯏꯕꯁꯤ ꯀꯔꯝꯕꯅꯣ? ꯑꯗꯨꯒ ꯃꯃꯥ ꯃꯄꯥ ꯑꯣꯏꯕꯁꯤꯡꯒꯤ ꯑꯁꯦꯡꯕ ꯂꯟ ꯍꯥꯏꯕꯁꯤ ꯀꯔꯝꯕꯅꯣ?" ꯍꯪꯂꯛꯈꯤ꯫ ꯃꯗꯨꯗ ꯆꯤꯡꯊ꯭ꯔꯥꯎꯅꯨ ꯀꯧꯕꯤ ꯏꯕꯦꯝꯃ ꯑꯗꯨꯅ ꯍꯥꯏꯖꯔꯛꯈꯤ, "ꯕꯕꯥ, ꯅꯅꯥꯏꯅ ꯂꯥꯟꯕ ꯆꯨꯝꯕ ꯈꯟꯗꯅ ꯅꯅꯥꯏꯅ ꯈꯪꯖꯕ ꯄꯨꯛꯅꯤꯡꯒꯤ ꯄꯥꯎꯈꯨꯝ ꯈꯔꯗꯪ ꯄꯤꯖꯔꯤ꯫ ꯂꯥꯜꯂꯕꯁꯨ ꯕꯕꯥꯅ ꯉꯥꯛꯄꯤꯌꯨ꯫" ꯅꯨꯄꯤ ꯑꯣꯏꯕꯤꯁꯤꯡꯒꯤ ꯑꯊꯣꯏꯕ ꯙꯔꯃ ꯑꯃꯁꯨꯡ ꯏꯁꯣꯔꯗꯤ ꯃꯄꯨꯔꯣꯏꯕꯅꯤ, ꯑꯗꯨꯒ ꯃꯃꯥ ꯃꯄꯥꯁꯤꯡꯒꯤ ꯑꯁꯦꯡꯕ ꯂꯟꯗꯤ ꯃꯆꯥꯅꯤ꯫" ꯃꯥꯒꯤ ꯄꯥꯎꯈꯨꯝ ꯇꯥꯔꯒ ꯑꯃꯨꯛ ꯍꯪꯂꯛꯈꯤ, "ꯙꯔꯃꯒꯤ ꯈ꯭ꯋꯥꯏꯗꯒꯤ ꯑꯊꯣꯏꯕ ꯂꯝꯕꯤ ꯀꯔꯤꯅ ꯑꯣꯏꯕꯒꯦ? ꯃꯤꯡꯆꯠ ꯐꯪꯅꯕ ꯃꯔꯝꯅ ꯀꯔꯤꯅ ꯑꯣꯏꯕꯒꯦ? ꯑꯗꯨꯒ ꯁꯔꯒ ꯐꯪꯅꯕ ꯂꯝꯕꯤꯅ ꯀꯔꯤꯅ ꯑꯣꯏꯕꯒꯦ? ꯑꯃꯅ ꯅꯨꯡꯉꯥꯏꯕ ꯐꯪꯅꯕ ꯑꯊꯣꯏꯕ ꯃꯔꯝꯅ ꯀꯔꯤꯅ ꯑꯣꯏꯕꯒꯦ?" ꯆꯤꯡꯊ꯭ꯔꯥꯎꯅꯨꯅ ꯈꯨꯝꯖꯔꯛꯈꯤ, "ꯙꯔꯃꯒꯤ ꯑꯊꯣꯏꯕ ꯂꯝꯕꯤꯗꯤ ꯖꯩꯒ ꯗꯥꯟꯅꯆꯤꯡꯕꯅ ꯑꯣꯏꯒꯅꯤ꯫ ꯃꯤꯡꯆꯠꯀꯤ ꯑꯊꯣꯏꯕ ꯃꯆꯥꯛꯅ ꯗꯥꯟꯇꯅ ꯑꯣꯏꯒꯅꯤ꯫ ꯁꯔꯒ ꯐꯪꯅꯕ ꯑꯊꯣꯏꯕ ꯃꯔꯝꯅ ꯁꯩꯇꯅ ꯑꯣꯏꯕꯅꯤ꯫ ꯑꯗꯨꯒ ꯅꯨꯡꯉꯥꯏꯕ ꯐꯪꯅꯕ ꯂꯝꯕꯤꯅ ꯂꯝꯆꯠ ꯐꯖꯕꯅ ꯑꯣꯏꯒꯅꯤ꯫" ꯁꯥꯙꯨꯅ ꯑꯃꯨꯛ ꯍꯪꯂꯛꯈꯤ, "ꯇꯥꯏꯕꯪ ꯃꯤꯑꯣꯏꯕ ꯍꯥꯏꯕꯁꯤꯒꯤ ꯃꯄꯥꯟ ꯊꯣꯡꯒꯤ ꯑꯇꯃꯥꯅ ꯀꯔꯤꯅꯣ? ꯃꯥꯒꯤ ꯂꯥꯏꯅ ꯇꯝꯂꯛꯄ ꯃꯔꯨꯞꯅ ꯀꯅꯥꯅꯣ? ꯃꯥꯒꯤ ꯍꯤꯡꯅꯕ ꯂꯝꯕꯤꯅ ꯀꯔꯤꯅ ꯑꯣꯏꯕꯒꯦ? ꯑꯗꯨꯒ ꯃꯤꯑꯣꯏꯕꯅ ꯇꯣꯡꯕꯗꯒꯤ ꯇꯣꯡꯕ ꯍꯥꯏꯕꯁꯤ ꯀꯔꯤꯅ ꯃꯇꯣꯡꯂꯕꯒꯦ?" "ꯇꯥꯕꯤꯔꯣ ꯕꯕꯥ, ꯇꯥꯏꯕꯪ ꯃꯤꯑꯣꯏꯕꯒꯤ ꯃꯄꯥꯟ ꯊꯣꯡꯒꯤ ꯑꯇꯃꯥꯗꯤ ꯃꯆꯥꯅ ꯑꯣꯏꯕꯅꯤ꯫ ꯃꯥꯒꯤ ꯂꯥꯏꯅ ꯄꯤꯕ ꯇꯝꯂꯛꯄ ꯃꯔꯨꯞꯅ ꯃꯥꯒꯤ ꯅꯨꯄꯤꯅ ꯑꯣꯏꯕꯅꯤ꯫ ꯃꯥꯒꯤ ꯍꯤꯡꯅꯕꯒꯤ ꯂꯝꯕꯤꯅ ꯅꯣꯡꯅ ꯑꯣꯏꯒꯅꯤ꯫ ꯑꯗꯨꯒ ꯃꯤꯑꯣꯏꯕꯅ ꯈ꯭ꯋꯥꯏꯗꯒꯤ ꯇꯣꯡꯕꯗꯒꯤ ꯇꯣꯡꯕꯗꯤ ꯅꯥꯗꯕꯅ ꯑꯣꯏꯒꯅꯤ" ꯈꯨꯝꯂꯛꯈꯤ꯫ ꯁꯥꯙꯨꯅ ꯑꯃꯨꯛ ꯍꯪꯂꯛꯈꯤ, "ꯀꯔꯝꯕ ꯖꯤꯕꯅ ꯇꯨꯝꯅ ꯇꯨꯝꯅ ꯃꯃꯤꯠ ꯄꯥꯡꯕꯒꯦ? ꯀꯔꯝꯕ ꯖꯤꯕꯅ ꯄꯣꯛꯂꯒ ꯂꯦꯡꯗꯅ ꯇꯥꯗꯨꯅ ꯂꯩꯕꯒꯦ?" "ꯇꯥꯕꯤꯌꯨ ꯕꯕꯥ, ꯉꯥꯅ ꯇꯨꯝꯅ ꯇꯨꯝꯅ ꯃꯃꯤꯠ ꯄꯥꯡꯉꯤ, ꯑꯗꯨꯒ ꯌꯦꯔꯨꯝ ꯀꯧꯕꯤ ꯑꯗꯨꯅ ꯄꯣꯛꯂꯕ ꯐꯥꯎꯕꯗ ꯂꯦꯡꯕ ꯑꯣꯠꯄ ꯇꯧꯗꯅ ꯂꯦꯡꯗꯅ ꯇꯥꯗꯨꯅ ꯂꯩ꯫" ꯁꯥꯙꯨ ꯑꯗꯨꯅ ꯃꯈꯥ ꯇꯥꯅ ꯑꯃꯨꯛ ꯍꯪꯂꯛꯈꯤ, "ꯃꯤꯔꯩꯕꯥꯛ ꯆꯠꯄꯒꯤ ꯃꯔꯨꯞꯅ ꯀꯅꯥꯅ ꯑꯣꯏꯒꯅꯤ? ꯌꯨꯝꯕꯥꯟꯕꯒꯤ ꯃꯔꯨꯞꯅ ꯀꯅꯥꯅ ꯑꯣꯏꯒꯅꯤ? ꯂꯥꯏꯅꯥ ꯂꯩꯕꯁꯤꯡꯒꯤ ꯃꯔꯨꯞꯅ ꯀꯅꯥꯅ ꯑꯣꯏꯒꯅꯤ?" ꯆꯤꯡꯊ꯭ꯔꯥꯎꯅꯨꯅ ꯍꯥꯏꯖꯔꯛꯈꯤ, "ꯃꯤꯔꯩꯕꯥꯛ ꯆꯠꯄꯒꯤ ꯃꯔꯨꯞꯅ ꯈꯣꯡꯕꯨꯅ ꯑꯣꯏꯒꯅꯤ꯫ ꯌꯨꯝꯕꯥꯟꯕꯒꯤ ꯃꯔꯨꯞꯅ ꯂꯣꯏꯅꯕꯤ ꯅꯨꯄꯤꯅ ꯑꯣꯏꯒꯅꯤ꯫ ꯑꯗꯨꯒ ꯂꯥꯏꯅꯥ ꯂꯩꯕꯁꯤꯡꯒꯤ ꯃꯔꯨꯞꯅ ꯍꯤꯗꯥꯛꯅ ꯑꯣꯏꯒꯅꯤ꯫" ꯁꯥꯙꯨ ꯑꯁꯤꯅ ꯆꯤꯡꯊ꯭ꯔꯥꯎꯅꯨꯒꯤ ꯃꯐꯝꯗ ꯋꯥꯍꯪ ꯀꯌꯥꯃꯔꯨꯝ ꯍꯪꯂꯛꯂꯕꯗ ꯃꯍꯥꯛꯅ ꯌꯥꯝꯅ ꯂꯥꯏꯅ ꯄꯥꯎꯈꯨꯝ ꯄꯤꯈꯤ꯫ ꯃꯗꯨꯗ ꯁꯥꯙꯨ ꯂꯥꯏꯅꯤꯡꯕꯗꯨ ꯃꯁꯥꯗꯨ ꯑꯁꯨꯝ ꯑꯁꯨꯝ ꯁꯣꯟꯊꯔꯛꯇꯨꯅ ꯃꯍꯥꯛ ꯂꯩꯃꯥꯏꯊꯛꯇ ꯇꯨꯊꯔꯛꯈꯤ꯫ ꯃꯉꯣꯟꯗꯒꯤ ꯃꯉꯥꯜꯒꯤ ꯃꯁꯛ ꯑꯣꯏꯕ ꯃꯆꯨ ꯑꯃ ꯑꯀꯥꯁ ꯇꯝꯅ ꯄꯥꯏꯈꯠꯂꯛꯈꯤ꯫ ꯃꯗꯨ ꯂꯩꯔꯤꯕ ꯃꯌꯥꯝ ꯄꯨꯝꯅꯃꯛꯅ ꯉꯛꯅ ꯌꯦꯡꯅꯗꯨꯅ ꯂꯩꯈꯤ꯫ ꯁꯥꯙꯨ ꯂꯥꯏꯅꯤꯡꯕꯗꯨ ꯍꯧꯖꯤꯛꯇꯤ ꯆꯤꯡꯊ꯭ꯔꯥꯎꯅꯨꯒꯤ ꯄꯥꯎꯈꯨꯝꯗ ꯃꯨꯛꯇꯤ ꯐꯪꯖꯔꯗꯨꯅ ꯇꯥꯏꯕꯪꯒꯤ ꯁꯪꯁꯥꯔ ꯊꯥꯗꯣꯛꯇꯨꯅ ꯂꯩꯔꯝꯂꯦꯟꯗ ꯇꯤꯟꯖꯈꯤ꯫ ꯈꯨꯂꯥꯛꯄ, ꯂꯨꯞꯂꯥꯛꯄ ꯑꯃꯗꯤ ꯈꯨꯟꯒꯤ ꯃꯤꯑꯣꯏꯁꯤꯡꯅ ꯁꯥꯙꯨꯒꯤ ꯍꯛꯆꯥꯡꯕꯨ ꯁꯦꯕꯥ ꯇꯧꯖꯈꯤ꯫ ꯂꯩꯔꯤꯕ ꯃꯤꯄꯨꯝ ꯈꯨꯗꯤꯡꯃꯛꯅ ꯆꯤꯡꯊ꯭ꯔꯥꯎꯅꯨꯕꯨ ꯌꯥꯝꯅ ꯀꯤꯅꯈꯤ꯫ ꯑꯗꯨꯝ ꯑꯣꯏꯅꯃꯛ, ꯙꯔꯃ ꯃꯁꯛ ꯈꯪꯂꯕꯤ ꯃꯍꯥꯛꯅ ꯃꯄꯨꯔꯣꯏꯕꯒ ꯂꯣꯏꯅꯅ ꯈꯨꯂꯥꯛꯄ ꯅꯤꯡꯊꯧꯒꯤ ꯃꯆꯥ ꯃꯣꯔꯥꯟꯕ ꯑꯃꯁꯨꯡ ꯃꯕꯦꯝꯃ ꯆꯟꯗ꯭ꯔꯃꯨꯈꯤꯕꯨ ꯈꯨꯔꯨꯝꯖꯔꯝꯂꯒ, ꯃꯄꯨꯔꯣꯏꯕ ꯑꯈꯥꯝꯒ ꯂꯣꯏꯅꯅ ꯃꯌꯨꯝ ꯃꯣꯡꯕ ꯃꯔꯥꯌꯥꯏꯗ ꯌꯧꯈ꯭ꯔꯕꯗ, ꯃꯄꯨ ꯑꯣꯏꯕ ꯑꯈꯥꯝꯅ ꯃꯥꯕꯨ ꯃꯤꯐꯝ ꯍꯣꯡꯕ ꯂꯩꯇꯅ ꯃꯨꯟꯅ ꯌꯦꯡꯗꯨꯅ ꯂꯩꯔꯤꯕꯗꯨ ꯎꯖꯔꯒ, ꯏꯕꯦꯝꯃꯅ ꯃꯕꯨꯡꯉꯣꯕꯨ ꯌꯦꯡꯖꯔꯒ ꯍꯥꯏꯖꯔꯛꯈꯤ, "ꯏꯕꯨꯡꯉꯣ, ꯀꯔꯤ ꯇꯧꯕꯤꯔꯕꯒꯦ ꯑꯁꯨꯛ ꯃꯨꯟꯅ ꯅꯅꯥꯏ ꯅꯨꯄꯤꯕꯨ ꯌꯦꯡꯕꯤꯔꯤꯕꯗꯨꯕꯨ? ꯅꯅꯥꯏꯅ ꯀꯔꯤ ꯑꯁꯣꯏꯕ ꯂꯩꯈ꯭ꯔꯕꯒꯦ? ꯑꯁꯣꯏꯕ ꯌꯥꯎꯈ꯭ꯔꯕꯁꯨ ꯅꯅꯥꯏ ꯅꯨꯄꯤꯅꯤ ꯈꯟꯕꯤꯗꯨꯅ ꯇꯥꯛꯄꯤꯌꯨ꯫ ꯅꯅꯥꯏꯅ ꯑꯁꯣꯏꯕꯗꯨ ꯆꯨꯝꯊꯣꯛꯆꯅꯅꯕ ꯍꯣꯠꯅꯖꯒꯦ" ꯍꯥꯏꯅ ꯌꯥꯝꯅ ꯀꯤꯅ ꯃꯕꯨꯡꯉꯣꯗ ꯍꯪꯒꯠꯆꯔꯛꯈꯤ꯫ ꯃꯥꯒꯤ ꯅꯨꯡꯁꯤꯔꯕ ꯚꯛꯇꯤ ꯑꯣꯏꯕ ꯋꯥꯐꯝꯗꯨ ꯇꯥꯔꯒ ꯑꯈꯥꯝꯅ ꯃꯇꯧ ꯌꯦꯡꯒꯦ ꯈꯜꯂꯗꯨꯅ ꯃꯈꯥ ꯇꯥꯅ ꯋꯥ ꯍꯥꯏꯗꯅ ꯃꯨꯟꯅ ꯌꯦꯡꯗꯨꯅ ꯂꯩꯈꯤ꯫ ꯃꯗꯨ ꯎꯖꯔꯒ ꯆꯤꯡꯊ꯭ꯔꯥꯎꯅꯨ ꯀꯧꯕꯤ ꯏꯕꯦꯝꯃꯗꯨꯅ ꯅꯨꯡꯁꯥ ꯊꯤꯅ, "ꯑꯩꯅ ꯉꯁꯤ ꯁꯥꯙꯨ ꯕꯕꯥꯒꯤ ꯃꯐꯝꯗ ꯈꯨꯝꯈ꯭ꯔꯤꯕ ꯄꯥꯎꯈꯨꯝꯁꯤꯡ ꯑꯗꯨꯒꯤ ꯃꯔꯛꯇ ꯀꯔꯝꯕ ꯑꯁꯣꯏꯕ ꯌꯥꯎꯈꯤꯗꯨꯅ ꯏꯕꯨꯡꯉꯣꯅ ꯑꯩꯕꯨ ꯋꯥꯔꯧꯕꯤꯔꯤꯕꯅꯣ?" ꯈꯟꯖꯗꯨꯅ ꯃꯊ꯭ꯋꯥꯏ ꯌꯥꯝꯅ ꯋꯥꯖꯈꯤ꯫ ꯃꯥꯒꯤ ꯃꯇꯧ ꯑꯗꯨ ꯎꯔꯒ ꯑꯈꯥꯝ ꯀꯧꯕ ꯃꯄꯨꯔꯣꯏꯕ ꯑꯁꯤꯅ ꯑꯁꯨꯝꯅ ꯈꯜꯂꯛꯈꯤ, "ꯑꯩꯒꯤ ꯆꯤꯡꯊ꯭ꯔꯥꯎꯅꯨ ꯀꯧꯕꯤ ꯅꯍꯥꯛꯄꯨ ꯑꯩꯒꯤ ꯑꯣꯏꯅ ꯇꯥꯏꯕꯪ ꯃꯄꯨꯅ ꯁꯦꯝꯕꯤꯔꯛꯄ ꯑꯁꯤꯗꯤ ꯃꯄꯨ ꯃꯍꯥꯛꯄꯨ ꯅꯅꯥꯏꯅ ꯍꯟꯅ ꯍꯟꯅ ꯈꯨꯔꯨꯝꯖꯔꯤ꯫" ꯋꯥꯗꯤ ꯉꯥꯡꯗꯅ ꯃꯥꯒꯤ ꯃꯇꯧ ꯑꯗꯨ ꯃꯨꯟꯅ ꯌꯦꯡꯗꯨꯅ ꯂꯩꯈꯤ꯫ ꯃꯄꯨꯔꯣꯏꯕꯅ ꯋꯥ ꯉꯥꯡꯗꯅ ꯇꯨꯃꯤꯟꯅ ꯂꯩꯕ ꯑꯗꯨꯅ ꯃꯥꯒꯤ ꯊꯃꯣꯏꯗꯨ ꯋꯥꯕ ꯑꯁꯨꯝ ꯑꯁꯨꯝ ꯍꯦꯟꯒꯠꯂꯛꯂꯦ꯫ ꯑꯗꯨꯅ ꯃꯄꯨꯔꯣꯏꯕꯕꯨ ꯌꯦꯡꯖꯔꯒ ꯍꯥꯏꯖꯔꯛꯈꯤ, "ꯏꯕꯨꯡꯉꯣ, ꯇꯥꯏꯕꯪꯒꯤ ꯅꯨꯄꯤ ꯍꯥꯏꯕꯤ ꯈꯨꯗꯤꯡꯃꯛ ꯃꯄꯨꯔꯣꯏꯕꯅ ꯄꯦꯟꯕꯤꯕ ꯉꯝꯗ꯭ꯔꯕꯤ ꯃꯍꯥꯛ ꯑꯗꯨꯗꯤ ꯑꯃꯨꯛ ꯍꯟꯅ ꯏꯁꯣꯔ ꯐꯪꯂꯔꯣꯏ꯫ ꯃꯈꯣꯏꯒꯤ ꯑꯊꯣꯏꯕ ꯏꯁꯣꯔꯗꯤ ꯃꯄꯨꯔꯣꯏꯕꯅꯤ ꯍꯥꯏꯔꯤꯕꯅꯤ꯫ ꯑꯗꯨꯅ ꯅꯅꯥꯏ ꯑꯩꯁꯨ ꯏꯕꯨꯡꯉꯣꯅ ꯄꯦꯟꯕꯤꯕ ꯉꯝꯗ꯭ꯔꯕꯤ ꯑꯣꯏꯗꯨꯅ ꯄꯣꯛꯆꯕꯒꯤ ꯃꯍꯩ ꯌꯥꯟꯗ꯭ꯔꯕꯤ ꯍꯥꯏꯕꯗꯨ ꯑꯣꯏꯒꯗꯧꯔꯤꯕ꯭ꯔꯥ ꯍꯥꯏꯅ ꯍꯤꯡ ꯍꯤꯡꯅ ꯀꯞꯆꯔꯛꯈꯤ꯫ ꯃꯥꯒꯤ ꯃꯇꯧ ꯑꯗꯨ ꯎꯖꯔꯒ ꯑꯃꯗꯤ ꯇꯥꯖꯔꯒ ꯑꯈꯥꯝꯅ ꯍꯥꯏꯔꯛꯈꯤ, "ꯏꯕꯦꯝꯃ, ꯑꯩꯅ ꯇꯥꯏꯕꯪꯄꯥꯟ ꯑꯁꯤꯒꯤ ꯃꯔꯝꯗ ꯈꯔꯗꯪ ꯈꯪꯅꯤꯡꯏ꯫ ꯑꯗꯨꯅ ꯅꯪꯅ ꯈꯪꯕ ꯋꯥꯍꯩ ꯈꯔꯗꯪ ꯑꯩꯒꯤ ꯄꯨꯛꯅꯤꯡ ꯂꯧꯁꯤꯡ ꯑꯣꯏꯅꯕ ꯇꯥꯛꯄꯤꯌꯨꯕ" ꯍꯥꯏꯔꯛꯈꯤ꯫ ꯑꯈꯥꯝꯒꯤ ꯋꯥꯗꯨ ꯇꯥꯔꯒ, "ꯏꯕꯨꯡꯉꯣꯅ ꯑꯗꯨꯝꯅ ꯇꯥꯛꯄꯤꯔꯤꯕ ꯀꯔꯤꯒꯤꯅꯣ? ꯅꯅꯥꯏ ꯑꯩꯕꯨ ꯗꯣꯁ ꯄꯥꯞ ꯑꯣꯏꯖꯅꯕ ꯇꯥꯛꯄꯤꯒꯅꯨ꯫ ꯏꯕꯨꯡꯉꯣꯅ ꯆꯥꯟꯕꯤꯔꯕꯗꯤ ꯅꯅꯥꯏꯗ ꯊꯧꯗꯥꯕꯤꯒꯗꯕꯅꯤ꯫ ꯋꯥꯍꯩ ꯑꯗꯨ ꯅꯅꯥꯏꯅ ꯇꯥꯖꯕꯗ ꯈꯥꯡꯕ ꯉꯝꯖꯗꯦ" ꯍꯥꯏꯔꯛꯈꯤ꯫ ꯑꯈꯥꯝꯅ ꯑꯃꯨꯛ ꯍꯥꯏꯔꯛꯏ, "ꯏꯕꯦꯝꯃ, ꯅꯪꯅꯗꯤ ꯅꯄꯨꯔꯣꯏꯕꯅꯤ ꯈꯟꯕꯤꯗꯨꯅ ꯍꯥꯏꯕꯤꯔꯤ, ꯑꯗꯨꯕꯨ ꯄꯪꯂꯕ ꯑꯩꯅ ꯈꯟꯕꯗꯗꯤ ꯅꯍꯥꯛ ꯑꯁꯤ ꯑꯩꯒꯤ ꯂꯣꯏꯅꯕꯤ ꯑꯣꯏꯖꯔꯕꯁꯨ ꯑꯩꯒꯤꯗꯤ ꯒꯨꯔꯨꯅꯤ ꯈꯟꯖꯔꯕꯅꯤ꯫ ꯑꯗꯨꯅ ꯅꯪꯒꯤ ꯅꯐꯝꯗ ꯑꯩꯅ ꯇꯥꯅꯤꯡꯂꯤꯕ, ꯈꯪꯅꯤꯡꯂꯤꯕ ꯑꯁꯤ ꯍꯦꯛ ꯍꯥꯏꯗꯣꯛꯄ ꯉꯝꯗꯗꯨꯅ ꯇꯧꯕꯅꯤ꯫" ꯃꯗꯨ ꯇꯥꯔꯒ ꯆꯤꯡꯊ꯭ꯔꯥꯎꯅꯨ ꯀꯧꯕꯤ ꯏꯕꯦꯝꯃꯗꯨꯅ ꯃꯃꯤꯠꯇꯒꯤ ꯃꯄꯤ ꯇꯥꯔꯗꯨꯅ ꯍꯥꯏꯖꯔꯛꯈꯤ, "ꯏꯕꯨꯡꯉꯣꯅ ꯇꯥꯛꯄꯤꯔꯤꯕ ꯄꯨꯝꯅꯃꯛ ꯅꯅꯥꯏꯅ ꯈꯪꯖꯕ ꯑꯣꯏꯔꯕꯗꯤ ꯂꯥꯟꯕ ꯆꯨꯝꯕ ꯊꯤꯗꯅ ꯄꯥꯎꯗꯝꯖꯒꯅꯤ꯫ ꯑꯗꯨꯒ ꯏꯕꯨꯡꯉꯣꯅ ꯑꯃꯨꯛ ꯍꯟꯅ ꯊꯧꯗꯥꯕ ꯅꯠꯇꯅ ꯅꯅꯥꯏꯕꯨ ꯗꯣꯁ ꯑꯣꯏꯖꯅꯕ ꯍꯥꯏꯖꯕꯒꯤ ꯃꯑꯣꯡ ꯑꯗꯨꯗꯤ ꯅꯅꯥꯏꯕꯨ ꯅꯨꯡꯁꯤꯕꯤꯗꯕ ꯃꯥꯜꯂꯤ꯫ ꯃꯇꯨꯡꯗ ꯑꯃꯨꯛ ꯍꯟꯅ ꯅꯅꯥꯏꯕꯨ ꯄꯥꯞꯀꯤ ꯂꯝꯕꯤꯗ ꯊꯥꯕꯤꯔꯒꯅꯨ" ꯍꯥꯏꯔꯒ ꯋꯥꯔꯤ ꯍꯧꯔꯛꯂꯦ꯫ ꯃꯤꯑꯣꯏꯕꯅ ꯇꯥꯏꯕꯪꯗ ꯌꯦꯡꯕꯗ ꯎꯕ ꯐꯪꯗꯕ, ꯋꯥꯈꯜꯅ ꯂꯥꯝꯕꯁꯨ ꯉꯝꯗꯕ ꯃꯇꯤꯛ ꯃꯌꯥꯏ ꯂꯩꯕ ꯃꯁꯛ ꯑꯗꯨꯕꯨ ꯂꯥꯏ ꯀꯧꯏ꯫ ꯃꯤꯑꯣꯏꯕꯒꯤ ꯃꯔꯛꯇ ꯂꯥꯏ ꯂꯩꯇꯦ ꯍꯥꯏꯕ ꯃꯤ ꯀꯥꯡꯂꯨꯞ ꯈꯔꯁꯨ ꯂꯩꯔꯤꯕꯅꯤ꯫ ꯃꯈꯣꯏ ꯑꯗꯨꯁꯨ ꯁꯤꯅꯤꯡꯕ꯭ꯔꯥ ꯍꯥꯏꯔꯕꯁꯨ ꯁꯤꯅꯤꯡꯗꯦ, ꯑꯗꯨꯒ ꯁꯤꯗꯕ ꯃꯄꯣꯛ ꯑꯃ ꯑꯣꯜꯍꯟꯕ ꯉꯝꯕ꯭ꯔꯥ ꯍꯥꯏꯕꯁꯨ ꯑꯣꯜꯍꯟꯕ ꯉꯝꯗꯦ꯫ ꯋꯥꯍꯩ ꯑꯅꯤꯁꯤꯒꯤ ꯃꯔꯛꯇ ꯆꯞꯇꯨꯅ ꯋꯥꯅ ꯈꯥꯡꯂꯤ꯫ ꯑꯃꯝꯕꯗ ꯂꯩꯕ ꯃꯍꯥꯛꯄꯨ ꯀꯅꯥꯅꯁꯨ ꯎꯕ ꯐꯪꯗꯕꯒꯨꯝ, ꯑꯩ ꯍꯥꯏꯕ ꯑꯁꯤꯁꯨ ꯏꯁꯥꯅ ꯏꯁꯥꯕꯨ ꯃꯄꯨꯡ ꯐꯥꯅ ꯎꯕ ꯈꯪꯕ ꯉꯝꯗꯕ ꯑꯃꯝꯕꯗ ꯂꯩꯕ ꯃꯁꯛ ꯑꯃꯅꯤ꯫ ꯑꯩꯅ ꯏꯁꯥꯕꯨ ꯏꯁꯛ ꯃꯨꯟꯅ ꯈꯪꯒꯦ ꯍꯥꯏꯔꯕꯗꯤ ꯃꯥꯡꯗ ꯂꯦꯞꯂꯤꯕ ꯅꯪ ꯍꯥꯏꯕ ꯁꯛꯇꯝ ꯑꯗꯨ ꯌꯦꯡꯂꯒ ꯈꯪꯒꯅꯤ꯫ ꯑꯗꯨꯒ ꯃꯥꯡꯗ ꯂꯦꯞꯂꯤꯕ ꯁꯛꯇꯝ ꯑꯗꯨꯗ "ꯅꯪꯗꯤ ꯁꯤꯈ꯭ꯔꯦꯗ" ꯍꯦꯛ ꯍꯥꯏꯔꯨꯕꯗ, ꯃꯥꯅ "ꯀꯗꯥꯏꯗꯒꯤꯅꯣ? ꯑꯩꯗꯤ ꯇꯣꯜꯂꯕ, ꯄꯪꯂꯕ ꯃꯤꯁꯛꯅꯤ" ꯍꯥꯏꯕ ꯄꯥꯎꯈꯨꯝ ꯑꯃꯃꯨꯛ ꯄꯤꯔꯛꯂꯤ꯫ ꯑꯗꯨꯅ ꯑꯩꯅ ꯅꯪ ꯍꯥꯏꯕ ꯑꯁꯤꯇꯕꯨ ꯁꯦꯡꯅ ꯎꯕꯒꯨꯝ, ꯅꯪ ꯍꯥꯏꯕ ꯑꯁꯤꯅꯁꯨ ꯑꯩꯇꯕꯨ ꯁꯦꯡꯅ ꯎꯔꯤ꯫ ꯑꯗꯨꯒ ꯑꯩꯕꯨꯁꯨ ꯃꯥꯅ ꯅꯪ ꯍꯥꯏꯔꯤꯕꯅꯤ꯫ ꯑꯗꯨꯅ ꯑꯩꯁꯨ ꯅꯪꯅꯤ, ꯅꯪꯁꯨ ꯑꯩꯅꯤ ꯍꯥꯏꯕ ꯋꯥꯐꯝꯁꯤ ꯑꯔꯦꯞꯄꯅꯤ꯫ ꯑꯗꯨꯒ ꯃꯁꯛ ꯃꯑꯣꯡ ꯎꯗ꯭ꯔꯤꯕ, ꯃꯋꯥ ꯃꯈꯣꯟ ꯇꯥꯗ꯭ꯔꯤꯕ ꯃꯥ ꯍꯥꯏꯕ ꯑꯃꯁꯨ ꯂꯩꯔꯤ꯫ ꯑꯗꯨꯅ ꯃꯤꯁꯛ ꯃꯈꯜ ꯑꯍꯨꯝ ꯑꯁꯤꯒꯤ ꯁꯥꯒꯣꯟꯅꯕ ꯍꯛ ꯑꯃꯃꯝ ꯂꯩ꯫ ꯍꯛꯁꯤꯡꯁꯤꯅ ꯑꯩꯍꯥꯛ, ꯅꯍꯥꯛ, ꯃꯍꯥꯛ ꯀꯧꯕ ꯃꯤꯡꯊꯣꯜ ꯄꯤꯕꯅꯤ꯫ ꯑꯗꯨꯒ ꯃꯈꯣꯏꯁꯤꯕꯨ ꯁꯦꯝꯕꯤꯕ ꯂꯥꯏ ꯍꯥꯏꯕ ꯑꯁꯤꯅ ꯃꯍꯥꯛ ꯂꯩ ꯍꯥꯏꯕꯁꯤ ꯈꯪꯍꯟꯒꯦ ꯍꯥꯏꯗꯨꯅ ꯂꯩꯕꯥꯛꯇ ꯍꯧꯕ ꯄꯥꯝꯕꯤ ꯊꯛꯇ ꯇꯣꯡꯗꯨꯅ ꯃꯥꯒꯤ ꯁꯛꯇꯝ ꯎꯠꯂꯤ, ꯃꯅꯝ ꯌꯦꯜꯂꯤ꯫ ꯄꯥꯝꯕꯤ ꯃꯍꯥꯛꯅ ꯃꯍꯥꯛꯄꯨ ꯂꯩ ꯍꯥꯏꯕ ꯇꯥꯛꯄꯗꯒꯤ ꯂꯩ ꯍꯥꯏꯅ ꯀꯧꯅꯕꯅꯤ꯫ ꯂꯥꯏ ꯅꯤꯡꯕꯁꯤꯡꯅ ꯃꯍꯥꯛꯄꯨ ꯂꯩ ꯍꯥꯏꯕ ꯀꯥꯎꯖꯗꯦ ꯍꯥꯏꯕꯒꯤꯗꯃꯛꯇ ꯂꯥꯏꯗ ꯂꯩ ꯀꯠꯂꯤꯕꯅꯤ꯫ ꯑꯗꯨꯒ ꯑꯩꯍꯥꯛ, ꯅꯍꯥꯛ, ꯃꯍꯥꯛ ꯑꯍꯨꯝꯒꯤ ꯃꯅꯨꯡꯗ ꯏꯁꯥꯅ ꯏꯁꯥꯕꯨ ꯃꯨꯟꯅ ꯈꯪꯖꯗꯕ ꯑꯩ ꯍꯥꯏꯕꯁꯤ ꯑꯃꯝꯕꯗ ꯂꯩꯕ ꯃꯄꯨ ꯃꯥꯒ ꯍꯦꯛ ꯇꯥꯏꯅꯕꯅꯤ꯫ ꯍꯧꯖꯤꯛꯇꯤ ꯑꯩ ꯅꯪ ꯍꯥꯏꯕ ꯑꯅꯤꯁꯤ ꯄꯨꯊꯣꯛꯇꯨꯅ ꯇꯥꯏꯕꯪ ꯁꯦꯝꯅꯕ ꯃꯄꯨꯅ ꯊꯧꯔꯥꯡꯂꯦ꯫ ꯃꯥꯒ ꯍꯦꯛ ꯇꯥꯏꯅꯕ ꯑꯄꯪꯕ ꯑꯩꯕꯨ ꯅꯤꯡꯊꯧ ꯍꯥꯞꯇꯨꯅ ꯄꯥꯜꯍꯜꯂꯤ ꯍꯥꯏꯕꯗꯒꯤ ꯇꯥꯏꯕꯪꯄꯥꯜ ꯀꯧꯅꯔꯤꯕꯅꯤ꯫ ꯑꯗꯨꯒ ꯑꯩꯕꯨꯅ ꯃꯄꯨ ꯃꯥꯒ ꯂꯣꯏꯅꯗꯨꯅ ꯂꯩ ꯍꯥꯏꯕꯗꯒꯤ ꯃꯄꯨꯔꯣꯏꯕ ꯀꯧꯔꯤꯕꯅꯤ꯫ ꯃꯄꯨ ꯃꯥꯒꯤ ꯃꯈꯥ ꯇꯥꯔꯛꯄ ꯑꯩꯒ ꯇꯥꯟꯅ ꯊꯥꯅꯗꯅ ꯇꯥꯏꯕꯪ ꯁꯦꯝꯃꯤꯟꯅꯒꯗꯕꯤ ꯃꯍꯥꯛꯄꯨꯅ ꯇꯥꯂꯣꯏ ꯍꯥꯏꯅ ꯀꯧꯏ꯫ ꯃꯁꯥꯅꯧꯒꯤ ꯁꯪꯁꯥꯔꯒꯤ ꯑꯣꯏꯕ ꯍꯧꯔꯛꯐꯝ ꯇꯥꯛꯄ ꯋꯥꯔꯤ ꯈꯔ ꯑꯁꯤ ꯇꯥꯖꯕꯗ ꯃꯕꯨꯡꯉꯣꯗꯨ ꯃꯥꯕꯨ ꯃꯨꯟꯅ ꯌꯦꯡꯖꯔꯗꯨꯅ, "ꯑꯩꯒꯤ ꯅꯨꯄꯤ ꯑꯁꯤꯗꯤ ꯑꯣꯟꯊꯣꯛꯅ ꯒ꯭ꯌꯥꯟ ꯂꯩꯈ꯭ꯔꯦꯗ꯫ ꯑꯩꯅ ꯃꯥꯕꯨ ꯐꯪꯖꯕ ꯑꯁꯤꯗꯤ ꯃꯄꯣꯛ ꯀꯌꯥꯗ ꯑꯩꯅ ꯅꯨꯄꯤꯗ ꯗꯥꯟ ꯇꯧꯖꯔꯛꯇꯨꯅ ꯍꯟꯗꯛꯀꯤ ꯃꯄꯣꯛ ꯑꯁꯤꯗ ꯑꯩꯅ ꯅꯪꯕꯨ ꯐꯪꯖꯔꯤꯕꯅꯤ꯫ ꯅꯍꯥꯛꯇꯤ ꯑꯩꯒꯤ ꯅꯨꯄꯤ ꯑꯣꯏꯖꯔꯕꯁꯨ ꯑꯩꯒꯤꯗꯤ ꯙꯔꯃꯒꯤ ꯒꯨꯔꯨꯅꯤ꯫ ꯅꯪꯒꯤ ꯅꯐꯝꯗ ꯑꯩꯅ ꯀꯔꯤ ꯑꯃꯨꯛ ꯍꯥꯏꯅꯤꯡꯉꯥꯏ ꯂꯩꯇꯦ꯫ ꯀꯔꯤꯒꯨꯝꯕ ꯉꯥꯡꯂꯨꯕ ꯊꯣꯛꯂꯕꯁꯨ ꯑꯩꯁꯦ ꯙꯔꯃ ꯃꯁꯛ ꯈꯪꯗꯕ, ꯇꯥꯏꯕꯪꯒꯤ ꯂꯣꯟꯆꯠ ꯌꯥꯎꯗꯕ ꯃꯤꯒꯨꯝ ꯃꯥꯅ ꯈꯟꯈꯤꯒꯗꯧꯔꯤꯕꯅꯤ ꯈꯟꯗꯨꯅ ꯃꯨꯟꯅ ꯌꯦꯡꯖꯔꯗꯨꯅ ꯆꯤꯡꯊ꯭ꯔꯥꯎꯅꯨꯒꯤ ꯐꯖꯔꯕ ꯙꯔꯃ ꯑꯣꯏꯕ ꯋꯥꯍꯩꯁꯤꯡꯗꯨꯕꯨ ꯇꯥꯖꯗꯨꯅ ꯂꯩꯖꯈꯤ꯫ ꯃꯇꯥꯡ ꯑꯁ꯭ꯋꯥꯏꯗ ꯋꯥꯔꯤꯁꯤ ꯂꯣꯏꯁꯤꯟꯖꯔꯦ꯫ ꯑꯅꯧꯕ ꯋꯥꯔꯤ ꯑꯃꯗ ꯃꯌꯥꯝꯒ ꯄꯨꯟꯅ ꯑꯃꯨꯛ ꯊꯦꯡꯅꯃꯤꯟꯅꯔꯁꯤ꯫